أعوذ بالله من الشيطان الرجيم. بسم الله الرحمن الرحيم. ꯁꯨꯔꯦ ꯅꯤꯁꯥ, ꯑꯥꯌꯥꯠ 33ꯒꯤ ꯃꯈꯥ꯫ الرجال قوامون على النساء بما فضل الله بعضهم على بعض وبما أنفقوا من أموالهم. الرجال, ꯅꯨꯄꯥꯁꯤꯡꯁꯤꯅ, قوامون, ꯍꯦꯟꯅ ꯆꯥꯎꯏ, ꯍꯥꯏꯕꯗꯤ ꯅꯨꯄꯥꯁꯤꯡꯁꯤ ꯖꯤꯝꯃꯦꯗꯥꯔꯅꯤ, ꯗꯥꯏꯇ ꯂꯩꯕꯅꯤ, على النساء, ꯅꯨꯄꯤꯁꯤꯡꯒꯤ ꯃꯊꯛꯇ꯫ ꯅꯨꯄꯥꯁꯤꯡꯁꯤꯅ ꯍꯦꯟꯅ ꯗꯔꯖꯥ ꯆꯥꯎꯋꯦꯕ ꯅꯨꯄꯤꯁꯤꯡꯗꯒꯤ꯫ ꯅꯨꯄꯥꯅ ꯍꯦꯟꯅ ꯃꯇꯤꯛ ꯃꯒꯨꯟ ꯆꯥꯎꯏ ꯅꯨꯄꯤꯗꯒꯤ, ꯅꯨꯄꯥꯅ ꯍꯦꯟꯅ ꯊꯥꯛ ꯋꯥꯡꯉꯤ ꯅꯨꯄꯤꯗꯒꯤ꯫ ꯃꯔꯝ, ꯑꯍꯥꯟꯕ ꯃꯔꯝ ꯄꯤꯔꯤ꯫ ꯑꯍꯥꯟꯕ ꯃꯔꯝꯗꯤ بما, ꯃꯔꯝ ꯑꯁꯤꯒꯤꯅꯤ, فضل الله, ꯑꯜꯂꯥꯍꯅ ꯑꯋꯥꯡꯕ ꯊꯥꯛꯀꯤ ꯃꯇꯤꯛ ꯃꯒꯨꯟꯗꯨ ꯄꯤꯅꯈ꯭ꯔꯕꯅꯤ, بعضهم, ꯅꯨꯄꯥꯁꯤꯡꯗ, على بعض, ꯅꯨꯄꯥꯁꯤꯡꯕꯨ, على بعض, ꯅꯨꯄꯤꯁꯤꯡꯒꯤ ꯃꯊꯛꯇ꯫ ꯃꯁꯤ ꯑꯜꯂꯥꯍꯅ ꯄꯤꯕꯅꯤ, ꯑꯩꯈꯣꯏꯅ ꯅꯠꯇꯦꯕ꯫ ꯅꯨꯄꯥꯅ ꯅꯨꯄꯤꯗꯒꯤ ꯊꯥꯛ ꯍꯦꯜꯂꯤꯁꯦ ꯃꯤꯑꯣꯏꯕꯅ ꯁꯦꯝꯕ ꯀꯥꯅꯨꯟ ꯅꯠꯇꯦꯕ, ꯑꯜꯂꯥꯍꯅ ꯁꯦꯝꯕ ꯀꯥꯅꯨꯟꯅꯤ꯫ ꯁꯤꯅꯤ ꯑꯍꯥꯟꯕ ꯃꯔꯝꯁꯦ꯫ ꯑꯜꯂꯥꯍꯅ ꯅꯨꯄꯥ ꯍꯥꯏꯕ ꯖꯥꯠꯁꯤꯗ ꯈꯨꯗꯥꯋꯟꯗ ꯀꯨꯗꯨꯁꯅ ꯁꯦꯝꯗꯣꯔꯛꯄꯗꯒꯤ ꯍꯧꯅ ꯑꯀꯟꯕ, ꯑꯊꯧꯕ, ꯄꯣꯠꯂꯨꯝ ꯄꯣꯠꯆꯥꯎ, ꯅꯨꯄꯤꯅ ꯉꯝꯃꯣꯏꯗꯕ, ꯅꯨꯄꯤꯅ ꯄꯨꯕ ꯊꯥꯡꯕ ꯉꯝꯃꯣꯏꯗꯕ ꯊꯕꯛ, ꯀꯔꯕꯥꯔ, ꯒ꯭ꯌꯥꯟ ꯂꯧꯁꯤꯡ ꯂꯣꯏꯅꯃꯛꯁꯦ ꯑꯜꯂꯥꯍꯅ ꯅꯨꯄꯥꯗꯅ ꯍꯦꯟꯅ ꯋꯥꯡꯅ ꯃꯁꯥꯅ ꯁꯦꯝꯗꯣꯔꯛꯄꯗꯒꯤ ꯍꯧꯅ ꯌꯥꯎꯔꯛꯑꯕ ꯄꯣꯠꯅꯦꯕ ꯃꯁꯤ꯫ ꯃꯔꯝ ꯑꯗꯨꯅ ꯅꯨꯄꯥꯁꯤꯡꯅ ꯍꯦꯟꯅ ꯀꯜꯍꯜꯂꯤꯕꯅꯦꯕ꯫ ꯅꯨꯄꯤꯅ ꯐꯅ ꯀꯜꯂꯁꯨ ꯂꯥꯡꯒꯣꯜ ꯌꯣꯠꯆꯩ ꯄꯥꯏꯕ ꯉꯝꯄꯣꯟꯇꯦ꯫ ꯑꯗꯨꯗꯒꯤ ꯅꯨꯄꯥꯒꯨꯝꯅ ꯃꯈꯣꯏꯅ ꯃꯅꯤꯡ ꯃꯈꯥ ꯇꯧꯅ ꯑꯖꯥꯗꯤ ꯑꯣꯏꯅ ꯊꯣꯛꯑꯒ ꯁꯨꯔ ꯇꯥꯜꯂꯒ ꯅꯤꯄꯥꯕꯨ ꯀꯩꯁꯨ ꯊꯥꯛꯄ ꯅꯠꯇꯦ꯫ ꯊꯥꯛꯅꯤꯡꯉꯥꯏꯒꯤꯗꯃꯛꯇ ꯑꯜꯂꯥꯍꯅ ꯅꯤꯄꯥꯁꯤꯡꯗꯣ ꯍꯨꯀꯨꯝ ꯇꯧꯈ꯭ꯔꯦ, "ꯅꯈꯣꯏꯅ ꯅꯈꯣꯏꯒꯤ ꯅꯨꯄꯤꯁꯤꯡꯕꯨ ꯊꯥꯛꯎ, ꯅꯈꯣꯏꯒꯤ ꯅꯨꯄꯤꯁꯤꯡꯕꯨꯅ ꯌꯨꯝꯗ ꯊꯝꯃꯨ" ꯍꯥꯏꯅ꯫ ꯑꯗꯨ ꯁꯨꯃꯥꯏꯅ ꯁꯨꯕ ꯃꯄꯥꯟ ꯊꯣꯛꯄ ꯆꯠꯄ ꯂꯥꯏꯟ ꯈꯨꯗꯤꯡꯃꯛꯇ ꯅꯨꯄꯥꯁꯤꯡꯕꯨ ꯑꯜꯂꯥꯍꯅ ꯐꯖꯤꯂꯠ ꯑꯃ ꯇꯣꯉꯥꯟꯅ ꯍꯦꯟꯒꯠꯅ ꯄꯤꯈꯤꯕꯅꯤ꯫ ꯃꯁꯤ ꯑꯜꯂꯥꯍꯒꯤ ꯃꯥꯏꯀꯩꯗꯒꯤ ꯄꯤꯕꯅꯤ, ꯅꯤꯄꯥꯅ ꯅꯨꯄꯤꯗꯒꯤ ꯊꯥꯛ ꯍꯦꯜꯂꯤꯁꯤꯒꯤ ꯃꯔꯝꯁꯦ꯫ ꯑꯅꯤꯁꯨꯕ, ꯑꯍꯥꯟꯕ ꯃꯔꯝ ꯑꯗꯨ ꯄꯤꯈ꯭ꯔꯦ, بما فضل الله, ꯑꯜꯂꯥꯍꯅ ꯐꯖꯤꯂꯠ ꯄꯤꯈ꯭ꯔꯕꯅꯤ, ꯃꯇꯤꯛ ꯃꯒꯨꯟ, بعضهم, ꯅꯈꯣꯏꯒꯤ ꯅꯨꯄꯥꯁꯤꯡꯕꯨ, على بعض, ꯅꯨꯄꯤꯁꯤꯡꯒꯤ ꯃꯊꯛꯇ꯫ ꯑꯅꯤꯁꯨꯕꯅꯕꯨ ꯀꯔꯤꯒꯤꯅꯣ? ꯑꯍꯥꯟꯕ ꯑꯜꯂꯥꯍꯅ ꯄꯤꯔꯤꯕ ꯐꯖꯤꯂꯠꯁꯦ, ꯁꯤꯗ ꯀꯩꯅꯣ ꯍꯥꯏ ꯃꯇꯝꯗ, ꯑꯜꯂꯥꯍꯒꯤ ꯐꯖꯤꯂꯠꯁꯤꯗ ꯍꯦꯜꯍꯜꯂꯤꯁꯤ ꯀꯩꯅꯣ ꯍꯥꯏ ꯃꯇꯝꯗ, ꯅꯤꯄꯥꯒꯤꯗꯤ ꯂꯧꯁꯤꯡ ꯒ꯭ꯌꯥꯟ ꯑꯀꯜ ꯃꯄꯨꯡ ꯐꯥꯅ ꯂꯩ, ꯑꯃꯁꯨꯡ ꯈꯟꯊꯕ ꯉꯝꯃꯤ, ꯑꯃꯁꯨꯡ ꯃꯍꯥꯛꯅ ꯈꯟꯊꯔꯤꯕ ꯊꯕꯛꯇꯨꯗ ꯐꯩ ꯐꯠꯇꯦ ꯈꯟꯊꯔꯒ, ꯌꯥꯝꯅ ꯂꯨꯅ ꯈꯟꯊꯔꯒ ꯊꯕꯛ ꯇꯧꯕ ꯉꯝꯃꯤ꯫ ꯅꯨꯄꯥꯁꯤꯡꯗꯤ ꯈꯟꯊꯕ ꯉꯝꯃꯤ, ꯋꯥꯈꯜ ꯆꯪꯅ, ꯑꯗꯨꯒ ꯃꯈꯣꯏꯉꯣꯟꯗ ꯑꯜꯂꯥꯍꯅ ꯂꯧꯁꯤꯡ ꯒ꯭ꯌꯥꯟ ꯃꯄꯨꯡ ꯐꯥꯅ ꯄꯤꯌꯦꯕ꯫ ꯃꯔꯝꯗꯨꯅ ꯅꯤꯄꯥꯒꯤꯗꯤ ꯒꯋꯥ ꯁꯥꯈꯤ ꯂꯩꯕꯗ ꯐꯥꯎꯕ ꯑꯃꯈꯛꯅ ꯌꯥꯍꯜꯂꯤꯅꯦꯕ꯫ ꯅꯤꯄꯥꯒꯤꯗꯤ ꯒꯋꯥ ꯁꯥꯈꯤ ꯂꯩꯕ ꯃꯇꯝꯗ ꯅꯤꯄꯥ ꯑꯃꯅ ꯌꯥꯏ, ꯅꯤꯄꯥ ꯑꯃꯒ ꯅꯨꯄꯤ ꯑꯅꯤꯒ ꯃꯥꯟꯅꯍꯜꯂꯦꯕ ꯒꯋꯥ ꯁꯥꯈꯤꯗ꯫ ꯅꯨꯄꯤ ꯑꯅꯤꯒ ꯅꯤꯄꯥ ꯑꯃꯒ ꯃꯥꯟꯅꯍꯜꯂꯦꯕ ꯑꯀꯜꯁꯦ, ꯂꯧꯁꯤꯡꯁꯦ, ꯒ꯭ꯌꯥꯟꯁꯦ꯫ ꯀꯔꯤꯒꯤ? ꯅꯨꯄꯤꯗꯤ ꯒ꯭ꯌꯥꯟ ꯁꯣꯜꯂꯤ, ꯃꯔꯝꯗꯨꯅ ꯃꯈꯣꯏꯅ ꯀꯥꯎꯊꯣꯛꯈ꯭ꯔꯁꯨ, ꯅꯤꯡꯁꯤꯡꯍꯧꯗ꯭ꯔꯁꯨ, ꯑꯇꯣꯞꯄ ꯅꯨꯄꯤ ꯑꯃꯅ ꯅꯤꯡꯁꯤꯡꯉꯛꯅꯤꯡꯉꯥꯏꯒꯤꯅ ꯅꯨꯄꯤꯗꯤ ꯑꯅꯤ ꯑꯣꯏꯍꯜꯂꯦꯕ ꯃꯈꯣꯏꯁꯦ꯫ ꯂꯝꯗ ꯃꯤꯔꯥꯁꯇ ꯑꯜꯂꯥꯍꯒꯤ ꯃꯥꯟ ꯁꯣꯇꯣ ꯐꯔꯥꯏꯖ ꯌꯦꯟꯕꯗ ꯅꯤꯉꯣꯟꯅ ꯍꯟꯊꯍꯜꯂꯤꯗꯅ꯫ ꯍꯟꯊꯍꯜꯂꯤ꯫ ꯄꯤꯕꯥꯅ 50 ꯐꯪꯕꯗ ꯅꯤꯉꯣꯟꯅ 25ꯇꯅꯤ ꯐꯪꯉꯤꯁꯤ꯫ ꯁꯨꯃꯥꯏꯅ ꯑꯜꯂꯥꯍꯒꯤ ꯃꯄꯣꯛꯇꯒꯤ, ꯑꯜꯂꯥꯍꯒꯤ ꯍꯨꯀꯨꯝꯗꯒꯤ, ꯑꯗꯨꯝ ꯑꯖꯜꯗꯒꯤ, ꯑꯜꯂꯥꯍꯅ ꯁꯦꯝꯃꯛꯄꯗꯒꯤ ꯍꯧꯅ ꯅꯤꯄꯥꯁꯤꯡꯒꯤ ꯃꯇꯤꯛ ꯃꯒꯨꯟ ꯍꯦꯟꯅ ꯋꯥꯡꯍꯜꯂꯦ꯫ ꯑꯅꯤꯁꯨꯕ, ꯅꯤꯄꯥꯅ ꯃꯇꯤꯛ ꯃꯒꯨꯟ ꯋꯥꯡꯕꯒꯤ ꯃꯔꯝꯅ ꯀꯔꯤꯅꯣ? ꯋꯥꯕꯤꯃꯥ, ꯑꯅꯤꯁꯨꯕ ꯃꯔꯝꯗꯤ ꯃꯔꯝ ꯑꯁꯤꯗꯒꯤꯅꯤ, ꯑꯟꯐꯀꯨ, ꯈꯔꯁ ꯇꯧꯋꯦ꯫ ꯅꯤꯄꯥꯁꯤꯡ ꯑꯁꯤꯅ ꯈꯔꯁ ꯇꯧꯏ, ꯃꯤꯟ ꯑꯝꯋꯥꯂꯤꯍꯤꯝ, ꯃꯈꯣꯏꯒꯤ ꯃꯥꯟꯁꯤꯡ ꯑꯗꯨꯗꯒꯤ ꯏꯃꯨꯡ ꯃꯅꯨꯡꯗ, ꯃꯆꯥꯗ, ꯅꯨꯄꯤ ꯑꯉꯥꯡꯗ ꯈꯔꯁ ꯇꯧꯋꯦꯕ꯫ ꯁꯤꯒꯤ ꯃꯔꯝꯗꯒꯤꯅꯦꯕ ꯅꯨꯄꯥꯅ ꯍꯦꯟꯅ ꯆꯥꯎꯍꯜꯂꯤꯁꯦ꯫ ꯆꯥꯛ ꯏꯁꯤꯡ ꯊꯣꯡꯕ, ꯑꯉꯥꯡ ꯂꯧꯕ, ꯏꯃꯨꯡ ꯃꯅꯨꯡꯒꯤ ꯁꯤꯠꯄ ꯅꯥꯟꯕ, ꯏꯃꯨꯡꯒꯤ ꯑꯣꯏꯕ ꯌꯨꯝꯗ ꯂꯩꯅ ꯂꯩꯅ ꯄꯔꯗꯥ ꯄꯔꯗꯤ ꯀꯥꯏꯗꯅ, ꯄꯥꯡꯒꯜ ꯊꯧꯅꯥ ꯄꯨꯊꯣꯛꯇꯅ, ꯏꯆꯝ ꯆꯝꯅ ꯇꯧꯕ ꯌꯥꯕ ꯏꯃꯨꯡ ꯃꯅꯨꯡꯒꯤ ꯑꯀꯨꯞꯄ ꯑꯄꯤꯛꯄ ꯃꯆꯥ ꯃꯁꯨꯁꯤꯡꯁꯤꯕꯨꯅ ꯅꯨꯄꯤꯅ ꯇꯧꯏ꯫ ꯑꯗꯨꯒ ꯃꯄꯥꯟꯒꯤ ꯗꯔꯀꯥꯔ ꯑꯣꯏꯕ ꯊꯥꯛꯅꯅꯕ, ꯄꯤꯖꯅꯅꯕ, ꯄꯤꯊꯛꯅꯅꯕ, ꯁꯨꯕ ꯇꯥꯟꯕ ꯃꯌꯥꯝꯁꯤꯅ ꯃꯄꯥꯟ ꯊꯣꯛꯑꯒ ꯅꯨꯄꯥꯁꯤꯡꯅ ꯇꯧꯋꯦꯕ꯫ ꯃꯈꯣꯏꯅ ꯁꯨꯔꯨꯔꯒ ꯇꯥꯜꯂꯨꯔꯒ ꯄꯨꯁꯤꯜꯂꯛꯄ ꯃꯌꯥꯝꯗꯨꯅ ꯃꯥꯒꯤ ꯃꯇꯨꯕꯨ ꯄꯤꯖꯩ, ꯃꯆꯥꯕꯨ ꯄꯤꯖꯩ, ꯈꯔꯁ ꯇꯧꯋꯦꯕ ꯃꯍꯥꯛꯅ꯫ ꯃꯍꯥꯛꯅ ꯈꯔꯁ ꯇꯧꯔꯒ ꯃꯍꯥꯛꯅ ꯆꯂꯥꯏꯕꯅꯤꯅ ꯃꯍꯥꯛꯅ ꯃꯊꯛ ꯊꯪꯅ ꯂꯩꯐꯝ ꯊꯣꯛꯏꯁꯤꯅꯤ ꯑꯜꯂꯥꯍꯅ ꯍꯥꯏꯔꯤꯁꯤ꯫ ꯑꯅꯤꯁꯨꯕ ꯃꯔꯝꯁꯤ, ꯅꯤꯄꯥꯅ ꯅꯨꯄꯤꯗꯒꯤ ꯍꯦꯟꯅ ꯃꯇꯤꯛ ꯃꯒꯨꯟ ꯆꯥꯎꯕꯒꯤ ꯑꯅꯤꯁꯨꯕ ꯃꯔꯝ, ꯋꯥꯕꯤꯃꯥ, ꯃꯔꯝꯗꯤ ꯑꯁꯤꯅꯤ, ꯑꯟꯐꯀꯨ, ꯃꯈꯣꯏꯅ ꯈꯔꯁ ꯇꯧꯏ, ꯁꯨꯔꯨꯔꯒ ꯇꯥꯜꯂꯨꯔꯒ, ꯃꯤꯟ ꯑꯝꯋꯥꯂꯤꯍꯤꯝ, ꯃꯈꯣꯏꯅ ꯇꯥꯜꯂꯨꯔꯤꯕ ꯃꯥꯟꯁꯤꯡ ꯑꯗꯨꯗꯒꯤ ꯑꯃꯨꯛꯀ ꯏꯃꯨꯡ ꯃꯅꯨꯡꯗ ꯈꯔꯁ ꯇꯧꯋꯦꯕ꯫ ꯑꯗꯨꯒ ꯃꯈꯣꯏꯅ ꯆꯂꯥꯏꯌꯦꯕ꯫ ꯆꯂꯥꯏꯕꯁꯤꯕꯨ ꯀꯥꯝ ꯆꯂꯥꯅꯦ ꯋꯥꯂꯥ ꯑꯁꯤꯗꯕꯨ ꯁꯔꯗꯥꯔ ꯑꯣꯏꯗ꯭ꯔꯗꯣ? ꯍꯣꯏ, ꯁꯔꯗꯥꯔ ꯑꯣꯏ꯫ ꯁꯔꯗꯥꯔ ꯑꯣꯏꯒꯗꯕꯅꯤ, ꯀꯥꯝ ꯆꯂꯥꯅꯦ ꯋꯥꯂꯥ ꯍꯥꯏꯁꯦ꯫ ꯑꯗꯨꯒꯤ ꯆꯥꯎꯍꯜꯂꯤꯕꯅꯦ ꯑꯜꯂꯥꯍꯅ꯫ ꯁꯤꯅꯤ ꯍꯥꯏꯔꯤꯁꯦ꯫ ꯑꯗꯨꯒ ꯐꯁꯁꯥꯂꯤꯍꯥꯇꯨ, ꯑꯐꯕ ꯅꯨꯄꯤ, ꯑꯐꯕ ꯏꯕꯥꯗꯠ ꯇꯧꯕꯤ ꯅꯨꯄꯤ, ꯏꯕꯥꯗꯠ ꯇꯧꯕꯤ ꯅꯨꯄꯤ, ꯀꯥꯅꯤꯇꯥꯇꯨꯟ, ꯑꯜꯂꯥꯍꯒꯤ ꯍꯥꯏꯕ ꯏꯟꯕꯤ ꯅꯨꯄꯤ, ꯀꯣ, ꯍꯥꯏꯕ ꯏꯟꯕꯤ ꯅꯨꯄꯤ, ꯍꯥꯐꯤꯖꯥꯇꯨꯟ, ꯁꯦꯟꯅꯔꯤꯕꯤ, ꯆꯦꯛꯁꯤꯜꯂꯤꯕꯤ ꯅꯨꯄꯤ꯫ ꯁꯦꯟꯅꯔꯤꯕ, ꯆꯦꯛꯁꯤꯜꯂꯤꯁꯤ ꯀꯔꯤ ꯄꯣꯠꯄꯨꯅꯣ ꯃꯥꯅ ꯁꯦꯟꯅꯔꯤꯕ, ꯆꯦꯛꯁꯤꯜꯂꯤꯁꯤ? ꯂꯤꯜ ꯒꯥꯏꯕꯤ, ꯃꯋꯥ ꯂꯩꯇꯕ ꯃꯇꯝꯗ, ꯃꯋꯥꯅ ꯌꯨꯝꯗꯒꯤ ꯊꯣꯛꯈꯤꯕ ꯃꯇꯝꯗ, ꯃꯋꯥꯅ ꯊꯝꯃꯤꯕ ꯏꯃꯨꯡ ꯃꯅꯨꯡꯒꯤ ꯌꯨꯝꯒꯤ ꯃꯥꯟ ꯗꯧꯂꯠ, ꯄ꯭ꯔꯣꯄꯔꯇꯤ ꯃꯌꯥꯝꯗꯣ, ꯁꯥꯃꯥꯟ ꯁꯤꯖꯤꯟꯅꯅꯕ ꯃꯌꯥꯝꯗꯨꯕꯨ ꯁꯦꯟꯅꯔꯤꯕ, ꯆꯦꯛꯁꯤꯜꯂꯤꯕ꯫ ꯃꯋꯥ ꯂꯩꯇꯕ ꯃꯇꯝꯗ ꯃꯁꯥꯒꯤ ꯏꯖꯠꯄꯨ ꯁꯦꯟꯅꯔꯤꯕ꯫ ꯅꯤꯄꯥ ꯑꯉꯥꯡ ꯂꯩꯇꯕ ꯃꯇꯝꯗ ꯃꯁꯥꯒꯤ ꯏꯖꯠꯄꯨ ꯆꯦꯛꯁꯤꯟꯅ ꯇꯧꯔꯤꯕ꯫ ꯀꯅꯥꯒꯨꯝꯕ ꯂꯝ ꯍꯦꯟꯕ ꯅꯨꯄꯤꯁꯤꯡꯗꯗꯤ ꯌꯥꯎꯏꯗꯅ, ꯀꯔꯤ ꯀꯔꯤꯒꯨꯝꯕ ꯃꯇꯝꯗ, ꯃꯋꯥ ꯂꯩꯇ꯭ꯔꯕ ꯃꯇꯝꯗ ꯎꯅꯍꯧꯅꯅꯕ, ꯂꯥꯡꯍꯧꯅꯅꯕ, ꯁꯣꯔꯣꯛ ꯂꯝꯖꯥꯎ ꯊꯣꯛꯍꯧꯅꯅꯕ, ꯏꯊꯛ ꯏꯔꯥꯡ ꯀꯥꯍꯧꯅꯅꯕ ꯍꯣꯠꯅꯩꯗꯅ, ꯑꯗꯨꯒꯨꯝꯕ ꯅꯨꯄꯤ ꯑꯣꯏꯗ꯭ꯔꯤꯕ꯫ ꯃꯋꯥ ꯂꯩꯇꯕ ꯃꯇꯝꯗ ꯃꯁꯥꯒꯤ ꯏꯖꯠꯄꯨ ꯀꯜꯂꯤꯕ, ꯑꯗꯨꯒ ꯃꯋꯥꯒꯤ ꯃꯥꯟ ꯗꯧꯂꯠꯇꯨ ꯃꯋꯥ ꯂꯩꯇꯕꯗ ꯂꯣꯠꯅ ꯁꯤꯖꯤꯟꯅꯅꯤꯡꯉꯥꯏ ꯍꯣꯠꯅꯗ꯭ꯔꯤꯕ꯫ ꯂꯣꯠꯅ ꯁꯤꯖꯤꯟꯅꯅꯤꯡꯉꯥꯏꯒꯤ ꯍꯣꯠꯅꯗ꯭ꯔꯤꯕ꯫ ꯀꯅꯥꯒꯨꯝꯕ ꯅꯨꯄꯤꯗꯤ ꯃꯋꯥ ꯂꯩꯇꯕꯗ ꯂꯣꯠꯅ ꯄꯩꯁꯥ ꯂꯧꯊꯣꯛꯏ ꯅꯠꯇ꯭ꯔꯥ? ꯐꯧ ꯂꯣꯠꯅ ꯇꯥꯏꯊꯣꯛꯏ ꯅꯠꯇ꯭ꯔꯅꯦ? ꯀꯔꯕꯥꯔ ꯇꯧꯊꯣꯛꯏ, ꯃꯤꯉꯣꯟꯗ ꯄꯤꯊꯣꯛꯏ, ꯑꯗꯨꯃꯥꯏꯅ ꯇꯧꯕꯗꯣ ꯇꯧꯗ꯭ꯔꯤꯕ꯫ ꯑꯗꯨꯕꯨ ꯀꯔꯤ ꯀꯧꯏ? ꯍꯥꯐꯤꯖꯥꯠ ꯀꯧꯏ꯫ ꯍꯥꯐꯤꯖꯥꯠ ꯅꯨꯄꯤ꯫ ꯃꯋꯥꯒꯤ ꯃꯥꯟ ꯃꯋꯥ ꯂꯩꯇꯕ ꯃꯇꯝꯗ ꯁꯦꯟꯅꯔꯤꯕ꯫ ꯍꯥꯐꯤꯖꯥꯠ ꯁꯦꯟꯅꯔꯤꯕ ꯅꯨꯄꯤ, ꯂꯤꯜ ꯒꯥꯏꯕꯤ ꯃꯋꯥꯅ ꯂꯩꯇ꯭ꯔꯕ ꯃꯇꯝꯗ ꯃꯋꯥꯒꯤ ꯃꯥꯟ ꯗꯧꯂꯠꯄꯨ ꯁꯦꯟꯅꯔꯤꯕ ꯑꯃꯁꯨꯡ ꯃꯁꯥꯒꯤ ꯏꯖꯠꯄꯨ ꯅꯨꯄꯥ ꯑꯉꯥꯡ ꯂꯩꯇꯕ ꯃꯇꯝꯗ ꯁꯦꯟꯅꯔꯤꯕ꯫ ꯕꯤꯃꯥ ꯍꯥꯐꯤꯖꯜꯂꯥꯍꯨ, ꯃꯗꯨ ꯀꯔꯤꯒꯤꯅꯣ ꯃꯈꯣꯏꯅ ꯁꯦꯟꯅꯔꯤꯗꯣ, ꯁꯦꯟꯅꯕ ꯉꯝꯃꯤꯗꯨ ꯀꯔꯤꯒꯤꯅꯣ? ꯕꯤꯃꯥ, ꯃꯔꯝꯗꯤ ꯍꯥꯐꯤꯖꯜꯂꯥꯍꯨ, ꯑꯜꯂꯥꯍꯅ ꯄꯥꯡꯒꯜ ꯁꯛꯇꯤ ꯄꯤꯕꯗꯩꯅꯦꯕ꯫ ꯑꯜꯂꯥꯍꯅ ꯄꯥꯡꯒꯜ ꯁꯛꯇꯤ ꯄꯤꯕꯗꯒꯤ ꯃꯈꯣꯏ ꯃꯁꯥꯒꯤ ꯏꯖꯠ ꯀꯟꯅ ꯂꯩꯕ ꯉꯝꯃꯤꯕꯅꯤ, ꯑꯃꯁꯨꯡ ꯃꯤ ꯂꯩꯇꯕ ꯃꯇꯝꯗ ꯃꯁꯥꯅ ꯆꯦꯛꯁꯤꯟꯅ ꯍꯩꯅ ꯁꯤꯡꯅ ꯏꯃꯨꯡ ꯃꯅꯨꯡꯕꯨ ꯁꯦꯟꯅꯔꯒ ꯅꯤꯒ꯭ꯔꯥꯅꯤ ꯇꯧꯗꯨꯅ ꯂꯩꯕ ꯉꯝꯃꯤꯁꯦ ꯑꯜꯂꯥꯍꯅ ꯄꯥꯡꯒꯜ ꯄꯤꯕꯩꯅꯦꯕ꯫ ꯑꯜꯂꯥꯍꯅ ꯄꯥꯡꯒꯜ ꯄꯤꯅꯗ꯭ꯔꯗꯤ ꯂꯥꯡꯈꯤꯗꯅ, ꯍꯥ? ꯎꯐꯨꯟ ꯁꯥꯔꯣꯏꯗ꯭ꯔꯣ? ꯌꯣꯟꯊꯣꯛꯈꯤꯗꯅ, ꯆꯥꯊꯣꯛꯇꯅ, ꯊꯛꯇꯣꯛꯇꯅ ꯃꯋꯥ ꯂꯩꯇꯦꯅ, ꯍꯥ? ꯑꯗꯨꯝꯕ ꯅꯨꯄꯤꯗꯨꯕꯨ ꯑꯜꯂꯥꯍꯅ ꯊꯥꯒꯠꯂꯤ, ꯑꯜꯂꯥꯍꯅ ꯇꯥꯔꯤꯐ ꯇꯧꯔꯤ ꯃꯈꯣꯏꯒꯤ꯫ ꯋꯜꯂꯥꯇꯤ, ꯑꯗꯨꯒꯨꯝꯕ ꯅꯨꯄꯤꯁꯤꯡ ꯑꯗꯨꯒ ꯅꯪꯅ ꯌꯨꯝ ꯄꯥꯟꯃꯤꯟꯅꯕꯗ ꯇꯈꯥꯐꯨꯅ ꯅꯈꯣꯏꯅ ꯀꯤꯔꯦ꯫ ꯋꯜꯂꯥꯇꯤ, ꯑꯗꯨꯒꯨꯝꯕ ꯅꯨꯄꯤꯁꯤꯡ ꯑꯗꯨꯒ ꯌꯨꯝ ꯄꯥꯟꯃꯤꯟꯅꯕꯗ ꯇꯈꯥꯐꯨꯅ ꯅꯈꯣꯏꯅ ꯀꯤꯔꯦ꯫ ꯅꯨꯁꯨꯖꯍꯨꯟꯅ, ꯅꯈꯣꯏꯒꯤ ꯌꯥꯊꯪ ꯏꯟꯗꯕꯤ, ꯍꯥꯏꯗꯤ ꯍꯥꯏꯕ ꯏꯟꯗꯕꯤ ꯅꯨꯄꯤ, ꯃꯆꯤꯟ ꯀꯟꯕꯤ ꯅꯨꯄꯤ, ꯃꯋꯥꯅ ꯇꯧ ꯍꯥꯏꯕ ꯊꯕꯛ ꯇꯧꯗꯕ, ꯃꯋꯥꯅ ꯍꯥꯏꯕ ꯑꯐꯕ ꯊꯕꯛꯇ ꯏꯟꯗ꯭ꯔꯤꯕꯤ, ꯆꯤꯟꯊꯛ ꯂꯥꯛꯑꯒ ꯈꯨꯝꯃꯤꯕ, ꯑꯗꯨꯒ ꯃꯋꯥꯒꯤ ꯌꯥꯊꯪ ꯏꯟꯗꯕꯤ ꯍꯥꯏꯔꯤꯁꯤ ꯅꯥꯐꯔꯃꯥꯅꯤ ꯅꯨꯄꯤ ꯀꯣ꯫ ꯑꯗꯨꯒꯨꯝꯕ ꯅꯨꯄꯤꯁꯤꯡ ꯑꯗꯨ ꯅꯍꯥꯛꯅ ꯌꯨꯝ ꯄꯥꯟꯃꯤꯟꯅꯕ ꯀꯤꯔꯦ꯫ ꯍꯥꯏꯗꯤ ꯅꯍꯥꯛꯅ ꯀꯤꯖꯔꯦꯕ, ꯐꯠꯇ ꯅꯨꯡꯗ ꯊꯣꯛꯂꯛꯀꯅꯤ ꯍꯥꯏꯕꯒꯤ ꯅꯍꯥꯛꯅ ꯀꯤꯔꯦꯕ꯫ ꯃꯥꯒꯤ ꯖꯔꯤꯌꯥꯗꯒꯤ, ꯅꯨꯄꯤꯁꯤꯒꯤ ꯖꯔꯤꯌꯥꯗꯒꯤ ꯑꯩꯕꯨ ꯏꯖꯠ ꯃꯥꯡꯕ ꯇꯥꯏ, ꯑꯩ ꯂꯩꯈꯥ ꯇꯥꯕ ꯌꯥꯏ, ꯅꯠꯇ꯭ꯔꯒ ꯏꯃꯨꯡ ꯃꯅꯨꯡꯁꯤ ꯁꯥꯟꯇꯤ ꯐꯪꯉꯣꯏꯗꯧꯔꯤ ꯍꯥꯏꯕꯒꯤ ꯑꯀꯤꯕ ꯑꯃ ꯂꯩꯕ ꯇꯥꯔꯕꯗꯤ, ꯐꯥꯏꯖꯨꯍꯨꯟꯅ, ꯑꯍꯥꯟꯕꯗ ꯅꯈꯣꯏ ꯅꯈꯣꯏꯒꯤ ꯅꯨꯄꯤꯁꯤꯡꯗꯨꯕꯨ ꯇꯥꯛꯄꯤꯌꯨ, ꯅꯁꯤꯍꯠ ꯇꯧꯑꯣꯕ꯫ ꯐꯥꯏꯖꯨꯍꯨꯟꯅ, ꯅꯨꯄꯤꯁꯤꯡ ꯑꯗꯨꯕꯨ ꯇꯥꯛꯑꯣꯕ, ꯍꯥꯏ ꯅꯪꯅ ꯇꯧꯔꯤꯁꯤ ꯑꯣꯟꯅꯔꯦ, ꯅꯪꯅ ꯆꯠꯂꯤꯕ ꯂꯝꯆꯠꯁꯤ ꯂꯥꯜꯂꯦ, ꯅꯪ ꯁꯨꯃꯥꯏꯅ ꯇꯧꯒꯗꯕꯅꯤ, ꯁꯨꯃꯥꯏꯅ ꯊꯩꯖꯤꯟꯒꯗꯕꯅꯤ, ꯁꯨꯃꯥꯏꯅ ꯌꯨꯝꯗ ꯂꯩꯒꯗꯕꯅꯤ, ꯁꯨꯃꯥꯏꯅ ꯁꯦꯟꯅꯒꯗꯕꯅꯤ ꯍꯥꯏꯅ ꯃꯉꯣꯟꯗ ꯑꯩꯅ ꯑꯩꯅ ꯄꯥꯝꯃꯤꯕ ꯅꯤꯌꯣꯝ ꯅꯤꯇꯤꯗꯣ ꯑꯩꯒꯤ ꯅꯨꯄꯤꯗꯨꯗ ꯑꯩꯅ ꯇꯥꯛꯄꯤꯌꯨ ꯍꯥꯏꯔꯤ ꯑꯍꯥꯟꯕꯗ꯫ ꯅꯨꯄꯤ ꯋꯥꯔꯛꯄꯩ ꯅꯤꯌꯣꯝꯅꯤ ꯑꯣꯖꯥ꯫ ꯅꯨꯄꯤ ꯋꯥꯔꯛꯄꯩ ꯅꯤꯌꯣꯝꯁꯦ ꯑꯍꯥꯟꯕ ꯐꯥꯔꯁ ꯁ꯭ꯇꯦꯞꯁꯤ ꯀꯔꯤꯅꯣ? ꯐꯥꯏꯖꯨꯍꯨꯟꯅ, ꯃꯥꯕꯨ ꯁꯝꯖꯥꯎ, ꯃꯥꯕꯨ ꯇꯥꯛꯄꯤꯌꯣꯕ, ꯃꯥꯒꯤ ꯑꯁꯣꯏꯕꯗꯨ ꯆꯨꯝꯊꯣꯛꯄꯤꯌꯣꯕ꯫ ꯑꯗꯨꯗꯁꯨ ꯃꯥꯅ ꯒ꯭ꯌꯥꯟ ꯇꯥꯗꯅ ꯏꯟꯈ꯭ꯔꯒꯗꯤ ꯐꯔꯦ, ꯏꯜꯍꯧꯗꯕ ꯇꯥꯔꯒꯗꯤ ꯅꯍꯥꯛ ꯁꯥꯎꯁꯤꯟꯅꯧꯑꯣꯌꯦ꯫ ꯋꯥꯍꯖꯨꯔꯨꯍꯨꯟꯅ ꯐꯤꯜ ꯃꯗꯥꯖꯤ, ꯋꯥꯍꯖꯨꯔꯨꯍꯨꯟꯅ, ꯑꯂꯛ ꯔꯍꯣ ꯎꯟꯁꯦ꯫ ꯅꯨꯄꯤꯗꯨꯗꯒꯤ ꯇꯣꯉꯥꯟꯅ ꯂꯩꯌꯣ꯫ ꯐꯤꯜ ꯃꯖꯥꯖꯤ, ꯕꯤꯁꯇꯔ, ꯍꯤꯐꯝꯗ꯫ ꯌꯨꯝ ꯈꯥꯏꯗꯣꯛꯑꯒ ꯇꯣꯉꯥꯟ ꯃꯊꯟꯇ ꯊꯝꯃꯣ ꯍꯥꯏꯕ ꯅꯠꯇꯦꯀꯣ꯫ ꯍꯤꯐꯝꯈꯛ ꯇꯣꯉꯥꯟ ꯈꯥꯏꯗꯣꯛꯑꯒ ꯃꯥꯕꯨ ꯇꯣꯉꯥꯟ ꯍꯤꯞꯍꯜꯂꯣꯕ꯫ ꯑꯩꯒꯤ ꯅꯤꯄꯥꯁꯤꯅ ꯑꯩꯒꯤ ꯐꯃꯨꯡ ꯍꯤꯐꯝ ꯄꯨꯟꯗ꯭ꯔꯤꯁꯦ, ꯃꯥꯅ ꯑꯩꯉꯣꯟꯗ ꯄꯦꯟꯗꯕ ꯑꯃ ꯂꯩꯔꯦ, ꯅꯨꯡꯉꯥꯏꯇꯕ ꯑꯃ ꯂꯩꯔꯦ ꯍꯥꯏꯅ ꯃꯥꯒꯤ ꯊꯃꯣꯏꯗ ꯋꯥꯈꯜ ꯑꯃ, ꯅꯨꯡꯉꯥꯏꯇꯕ ꯆꯩꯅꯥ ꯑꯃ ꯐꯥꯎꯅꯅꯕꯒꯤꯗꯃꯛꯇ, ꯑꯩꯕꯨ ꯌꯥꯗ꯭ꯔꯦ, ꯃꯥ ꯁꯥꯎꯅꯤꯡꯉꯦ ꯍꯥꯏꯕꯗꯨ ꯈꯜꯂꯒ ꯃꯥ ꯍꯜꯂꯛꯅꯤꯡꯉꯥꯏꯒꯤꯗꯃꯛꯇ ꯕꯤꯁꯇꯔ ꯇꯣꯉꯥꯜꯂꯣ, ꯍꯤꯐꯝ ꯇꯣꯉꯥꯜꯂꯣꯌꯦ꯫ ꯑꯗꯨꯗ ꯃꯍꯥꯛꯅ ꯏꯀꯥꯏꯗꯅ, ꯑꯩꯒꯤ ꯏꯋꯥꯅ ꯐꯥꯎꯕ ꯑꯩꯒ ꯍꯤꯞꯅꯅꯤꯡꯗ꯭ꯔꯦ, ꯍꯤꯞꯃꯤꯟꯅꯅꯤꯡꯗ꯭ꯔꯦ, ꯑꯩꯅ ꯅꯤꯡꯗ꯭ꯔꯦ, ꯑꯩꯒꯤ ꯑꯁꯣꯏꯕ ꯑꯔꯥꯟꯕꯁꯤ ꯆꯨꯝꯊꯣꯛꯑꯒꯦꯗ ꯃꯁꯥꯅ ꯈꯜꯂꯒ ꯆꯨꯝꯊꯣꯛꯆꯈ꯭ꯔꯗꯤ ꯐꯔꯦ꯫ ꯆꯨꯝꯊꯣꯛꯍꯧꯗ꯭ꯔꯗꯤ ꯑꯍꯨꯝꯁꯨꯕꯗ ꯀꯔꯤ ꯄꯤꯔꯤ? ꯋꯥꯖꯔꯤꯕꯨꯍꯨꯟꯅ, ꯃꯈꯣꯏꯕꯨ ꯐꯨꯑꯣꯏ꯫ ꯐꯨꯕꯁꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯃꯃꯥꯏꯗꯗꯤ ꯐꯨꯒꯅꯨ ꯍꯥꯏ꯫ ꯃꯃꯥꯏꯗꯗꯤ ꯐꯨꯒꯅꯨ ꯍꯥꯏꯌꯦꯕ꯫ ꯅꯍꯥ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝ ꯑꯅꯤꯖ ꯖꯔꯕꯤ ꯐꯤꯜ ꯋꯖꯍꯤ꯫ ꯑꯜꯂꯥꯍꯒꯤ ꯔꯁꯨꯜꯅ ꯍꯥꯏꯔꯝꯃꯤꯁꯤ, ꯅꯍꯥ ꯑꯅꯤꯖ ꯖꯔꯕꯤ ꯐꯤꯜ ꯋꯖꯍꯤ꯫ ꯅꯍꯥ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝ ꯑꯅꯤꯖ ꯖꯔꯕꯤ ꯐꯤꯜ ꯋꯖꯍꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯊꯤꯡꯕꯤꯔꯝꯃꯤ ꯃꯥꯏꯗ ꯐꯨꯕꯗ, ꯃꯥꯏꯗ ꯊꯥꯕꯁꯦ, ꯃꯥꯏꯗ ꯐꯨꯕꯁꯦ ꯑꯜꯂꯥꯍꯒꯤ ꯔꯁꯨꯜꯅ ꯊꯤꯡꯕꯤꯔꯝꯃꯤ꯫ ꯐꯨꯕ ꯃꯈꯣꯏꯕꯨ ꯀꯗꯥꯏꯕꯨ ꯐꯨꯅꯤ? ꯆꯩꯐꯝ ꯂꯩꯍꯟꯗꯕꯤꯗ, ꯆꯩꯐꯝ ꯂꯩꯍꯟꯗꯕꯤꯗ, ꯗꯥꯛꯐꯝ ꯂꯩꯍꯟꯗꯕꯤꯗ, ꯍꯦꯛꯇ ꯃꯈꯣꯡ ꯃꯈꯨꯠ ꯇꯦꯛꯄ ꯃꯈꯣꯏ, ꯍꯦꯛꯇ ꯃꯑꯣꯟ ꯃꯅꯥꯏ ꯇꯠꯄ ꯃꯈꯣꯏ, ꯆꯦꯔꯥꯟ ꯆꯣꯡꯕ ꯃꯈꯣꯏ, ꯏ ꯅꯥꯏ ꯇꯥꯕ ꯃꯈꯣꯏ ꯐꯨꯒꯅꯣꯕ꯫ ꯗꯥꯛꯐꯝ ꯂꯩꯍꯟꯗꯕꯤꯗ, ꯆꯩꯐꯝ ꯂꯩꯍꯟꯗꯕꯤꯗ ꯐꯨꯑꯣꯕ꯫ ꯙꯝꯀꯤ꯫ ꯁꯤꯐꯥꯎꯕ ꯐꯨꯕ ꯉꯝꯗ꯭ꯔꯗꯤ ꯃꯗꯨꯏ ꯅꯤꯄꯥꯗꯨ ꯍꯣꯏꯔꯒ ꯆꯠꯈ꯭ꯔꯅꯤ ꯏꯀꯨꯏ ꯀꯨꯏꯗꯅ꯫ ꯅꯠꯇ꯭ꯔꯥ? ꯍꯣꯏꯔꯒ ꯆꯠꯈ꯭ꯔꯅꯦꯕ꯫ ꯈꯨꯕꯥꯛ ꯈꯨꯅꯝꯅꯕꯨ ꯊꯥꯕ ꯉꯝꯗ꯭ꯔꯗꯤ꯫ ꯐꯏꯟ, ꯑꯗꯨꯒꯤ ꯃꯇꯨꯡꯗ ꯀꯔꯤꯒꯨꯝꯕ, ꯐꯏꯟ, ꯑꯗꯨꯒꯤ ꯃꯇꯨꯡꯗ ꯀꯔꯤꯒꯨꯝꯕ, ꯑꯇꯥꯑꯅ, ꯅꯨꯄꯤꯁꯤꯡ ꯑꯗꯨꯅ ꯍꯥꯏꯕ ꯏꯜꯂꯦ, ꯑꯇꯥꯑꯠ ꯇꯧꯔꯦ, ꯑꯌꯥꯊꯪ ꯏꯜꯂꯛꯑꯦ꯫ ꯀꯨꯝ, ꯅꯈꯣꯏꯒꯤ, ꯑꯇꯥꯑꯅ ꯀꯨꯝ, ꯅꯈꯣꯏꯒꯤ ꯑꯇꯥꯑꯠ ꯇꯧꯔꯦ, ꯅꯈꯣꯏꯒꯤ ꯌꯥꯊꯪ ꯏꯜꯂꯛꯑꯦ ꯃꯥꯁꯤ꯫ ꯑꯗꯨ ꯑꯣꯏꯇꯥꯔꯒꯗꯤ ꯀꯔꯤ ꯍꯥꯏꯔꯤ ꯑꯜꯂꯥꯍꯅ? ꯐꯂꯥ ꯇꯕꯒꯨ, ꯀꯣꯏꯊꯤ ꯊꯤꯔꯨꯔꯅꯨ꯫ ꯐꯂꯥ ꯇꯕꯒꯨ, ꯀꯣꯏꯊꯤ ꯊꯤ ꯍꯨꯝꯃꯨꯔꯅꯨ꯫ ꯑꯂꯩꯍꯤꯟꯅ, ꯅꯨꯄꯤꯁꯤꯡ ꯑꯗꯨꯒꯤ ꯃꯊꯛꯇ ꯃꯔꯥꯟ ꯁꯤꯖꯤꯟꯕ ꯌꯥꯕ, ꯁꯕꯤꯂꯥ, ꯑꯇꯣꯞꯄ ꯏꯜꯖꯥꯝ, ꯂꯝꯕꯤ꯫ ꯅꯨꯄꯤꯁꯤꯡꯗ ꯅꯪꯅ ꯍꯥꯏꯕꯗꯨ ꯏꯜꯂꯛꯑꯕꯗꯤ, ꯀꯤꯗꯅ ꯈꯪꯗꯅ ꯃꯥ ꯌꯥꯊꯪ ꯏꯜꯂꯛꯄ ꯇꯥꯔꯒꯗꯤ ꯑꯇꯣꯞꯄ ꯃꯔꯥꯟ ꯀꯣꯏꯊꯤ ꯊꯤꯔꯨꯅꯣꯕ, ꯃꯥꯕꯨ ꯏꯟꯊꯣꯛꯅꯅꯕ, ꯕꯗꯅꯥꯝ ꯇꯧꯅꯅꯕ꯫ ꯁꯤꯅ ꯑꯜꯂꯥꯍꯅ ꯍꯥꯏꯁꯦ, ꯇꯨꯃꯤꯟ ꯂꯩꯁꯤꯜꯂꯣꯕ ꯅꯪ꯫ فلا تبغوا، ꯊꯤꯔꯨꯔꯅꯨ, ꯊꯤ ꯍꯨꯝꯃꯨꯔꯅꯨ, عليهن سبيلا، ꯅꯨꯄꯤꯁꯤꯡ ꯑꯗꯨꯒꯤ ꯃꯊꯛꯇ ꯑꯇꯣꯞꯄ ꯏꯜꯖꯥꯝ ꯃꯔꯥꯜ ꯀꯣꯏꯊꯤ ꯊꯤꯔꯅꯣꯕ꯫ ꯍꯥꯏꯕ ꯏꯜꯂꯗꯤ ꯇꯣꯛꯑꯣ, ꯊꯤꯔꯣꯅꯨ꯫ إن الله، ꯇꯁꯦꯡꯅꯃꯛ ꯑꯜꯂꯥꯍ ꯇꯕꯥꯔꯛ ꯋ ꯇꯥꯂꯥꯗꯤ كان عليا كبيرا، ꯈ꯭ꯋꯥꯏꯗꯒꯤ ꯊꯥꯛ ꯋꯥꯡꯕ ꯑꯆꯧꯕ ꯃꯄꯨꯅꯦ ꯑꯜꯂꯥꯍꯗꯤ꯫ ꯑꯜꯂꯥꯍꯗꯤ ꯑꯋꯥꯡꯕ ꯄꯨꯝꯅꯃꯛꯇꯒꯤ ꯍꯦꯟꯅ ꯊꯥꯛ ꯋꯥꯡꯕ, ꯑꯆꯧꯕ ꯄꯨꯝꯅꯃꯛꯇꯒꯤ ꯍꯦꯟꯅ ꯆꯥꯎꯕ, ꯑꯗꯨꯒꯨꯝꯕ ꯏꯖꯠ ꯂꯩꯔꯕ ꯃꯄꯨꯅꯦ ꯑꯜꯂꯥꯍꯗꯤ꯫ ꯁꯤꯅꯦ ꯍꯥꯏꯔꯤꯁꯦ꯫ وإن خفتم شقاق بينهما، وإن خفتم، ꯀꯔꯤꯒꯨꯝꯕ، وإن، ꯀꯔꯤꯒꯨꯝꯕ، خفتم، ꯅꯈꯣꯏꯅ ꯀꯤꯖꯔꯦ, ꯆꯤꯡꯅꯖꯔꯦ, شقاق، ꯃꯅꯥ ꯃꯅꯤꯟ ꯅꯥꯏꯅꯔꯅꯤ ꯍꯥꯏꯅ, ꯃꯤꯌꯥ ꯕꯤꯋꯤ ꯑꯅꯤꯃꯛꯀꯤ ꯃꯔꯛꯇ ꯃꯅꯥ ꯃꯅꯤꯟ ꯅꯥꯏꯅꯔꯅꯤ ꯍꯥꯏꯅ꯫ وإن، ꯀꯔꯤꯒꯨꯝꯕ، خفتم، ꯅꯈꯣꯏꯅ ꯆꯤꯡꯅꯔꯦ, ꯀꯤꯔꯦ, شقاق، ꯌꯥꯅꯔꯣꯏ, ꯈꯠꯅ ꯆꯩꯅꯔꯅꯤ, بينهما، ꯃꯈꯣꯏ ꯑꯅꯤꯒꯤ ꯃꯔꯛꯇ, ꯃꯇꯨ ꯃꯋꯥ ꯑꯅꯤꯒꯤ ꯃꯔꯛꯇ ꯈꯠꯅ ꯆꯩꯅꯕ ꯊꯣꯛꯑꯅꯤ, ꯃꯈꯣꯏꯅꯤꯁꯤ ꯃꯣꯠ ꯃꯥꯟꯅꯔꯣꯏꯗꯧꯔꯤ ꯍꯥꯏꯕꯒꯤ ꯅꯈꯣꯏꯅ ꯆꯤꯡꯅꯕ ꯂꯩꯔꯦꯕ꯫ ꯌꯨꯝꯕꯥꯟꯕꯗ ꯅꯨꯡꯉꯥꯏꯔꯣꯏꯗꯧꯔꯤ ꯍꯥꯏꯕꯒꯤ ꯆꯤꯡꯅꯕ, ꯈꯠꯅꯗꯅꯇ ꯂꯩꯗꯧꯔꯤ, ꯃꯅꯥ ꯃꯅꯤꯟ ꯅꯥꯏꯗꯅꯇ ꯂꯩꯗꯧꯔꯤ ꯍꯥꯏꯕꯒꯤ ꯆꯤꯡꯅꯕ, ꯑꯀꯤꯕ ꯅꯈꯣꯏꯉꯣꯟꯗ ꯐꯥꯎꯕ ꯇꯥꯔꯒꯗꯤ, ꯑꯜꯂꯥꯍꯅ ꯀꯔꯤ ꯍꯥꯏꯔꯤ? فابعثوا، ꯀꯧꯔꯣ, ꯂꯦꯞꯍꯜꯂꯣ, حكما، ꯃꯆꯤꯟ ꯃꯋꯥ ꯆꯠꯄ, ꯆꯨꯝꯅ ꯇꯧꯕ, ꯕꯤꯆꯥꯔ ꯆꯨꯝꯅ ꯇꯧꯕ, ꯃꯆꯤꯟ ꯃꯋꯥ ꯆꯠꯄ ꯕꯤꯆꯥꯔꯄꯇꯤ ꯑꯃ ꯀꯧꯔꯣ꯫ من أهله، ꯅꯨꯄꯥꯒꯤ ꯃꯥꯏꯀꯩꯔꯣꯝꯗꯒꯤ, ꯅꯨꯄꯥꯒꯤ ꯃꯔꯤ ꯃꯇꯥꯒꯤ ꯃꯥꯏꯀꯩꯗꯒꯤ ꯑꯃ ꯀꯧꯔꯣꯕ, ꯕꯤꯆꯥꯔꯄꯇꯤ ꯑꯃ꯫ وحكما، ꯕꯤꯆꯥꯔꯄꯇꯤ ꯑꯃꯅꯕꯨ، من أهلها، ꯅꯨꯄꯤꯔꯣꯝꯒꯤ ꯃꯔꯤ ꯃꯇꯥ, ꯅꯨꯄꯤꯒꯤ ꯃꯥꯏꯀꯩꯔꯣꯝꯗꯒꯤ ꯑꯃ ꯀꯧꯔꯣꯕ꯫ ꯀꯧꯔꯣꯕ꯫ ꯑꯗꯨꯒ ꯅꯨꯄꯥ ꯅꯨꯄꯤ ꯑꯅꯤꯁꯤꯗ ꯍꯥꯏꯔꯅꯦꯕ꯫ ꯀꯔꯤꯅ ꯍꯥꯏꯔꯅꯤ ꯀꯥꯟꯗ, ꯅꯨꯄꯥꯔꯣꯝꯒꯤ ꯃꯥꯏꯀꯩꯗꯒꯤ ꯂꯥꯛꯏꯕ ꯕꯤꯆꯥꯔꯄꯇꯤ, ꯅꯨꯄꯤꯔꯣꯝꯗꯒꯤ ꯁꯦꯝꯃꯤꯕ ꯕꯤꯆꯥꯔꯄꯇꯤ ꯑꯅꯤꯁꯤꯅ ꯃꯈꯣꯏ ꯑꯅꯤꯒꯤ ꯋꯥꯗꯨ ꯑꯍꯥꯟꯕ ꯇꯥꯊꯣꯛꯑꯣ꯫ ꯅꯨꯄꯥꯒꯤꯁꯨ ꯇꯥꯔꯣ, ꯅꯨꯄꯤꯒꯤꯁꯨ ꯇꯥꯔꯣ꯫ ꯑꯩꯈꯣꯏꯅ ꯇꯧꯅꯔꯤꯕ ꯕꯤꯆꯥꯔ ꯁꯨꯃꯥꯏꯅ ꯇꯥꯔꯣ꯫ ꯑꯗꯨꯒ ꯇꯥꯔꯕꯒꯤ ꯃꯇꯨꯡꯗ ꯃꯈꯣꯏ ꯑꯅꯤꯗꯨꯒꯤ ꯋꯥꯔꯤꯗꯨ ꯇꯥꯔꯒ ꯄꯥꯟꯅꯕ ꯌꯥꯅꯤ, ꯄꯥꯟꯅꯕ ꯌꯥꯔꯣꯏ ꯍꯥꯏꯕꯁꯦ ꯁꯟꯗꯥꯏ ꯇꯧꯔꯒ ꯊꯦꯝꯖꯤꯜꯂꯝꯃꯒ ꯊꯝꯃꯝꯕ ꯌꯥꯅꯤ, ꯇꯥꯛꯄꯤ ꯇꯝꯕꯤꯔꯒ, ꯆꯩ ꯊꯥꯡꯉꯒ ꯌꯥꯅꯤ, ꯅꯠꯇ꯭ꯔꯒꯅ ꯁꯨꯛꯌꯥ ꯌꯥꯔꯣꯏ, ꯃꯈꯣꯏ ꯑꯅꯤꯒꯤ ꯃꯣꯠꯁꯦ ꯄꯨꯔꯥ ꯇꯣꯈꯥꯏ ꯇꯥꯔꯦ, ꯂꯧꯅ ꯂꯩꯅꯕꯒꯤ ꯋꯥꯈꯜꯂꯣꯟ ꯂꯩꯇ꯭ꯔꯦ ꯍꯥꯏꯕꯁꯤ ꯕꯤꯆꯥꯔꯄꯇꯤ ꯑꯅꯤꯁꯤꯅ ꯈꯪꯕ ꯉꯝꯒꯅꯦꯕ꯫ ꯃꯈꯣꯏ ꯑꯅꯤꯒꯤ ꯋꯥꯔꯤꯁꯤꯗ ꯈꯪꯕ ꯉꯝꯒꯅꯦꯕ꯫ ꯃꯈꯣꯏ ꯑꯅꯤꯒꯤ ꯋꯥꯔꯤꯁꯤꯗ ꯈꯪꯕ ꯉꯝꯒꯅꯤ꯫ ꯑꯗꯨꯒꯤ ꯃꯇꯨꯡꯗ ꯍꯥꯏꯒꯅꯤ ꯅꯨꯄꯥ ꯅꯨꯄꯤ ꯑꯅꯤꯁꯤꯗ, "ꯕꯤꯆꯥꯔꯄꯇꯤ ꯑꯅꯤ, ꯅꯪꯒꯤ ꯃꯤꯅꯥꯏ ꯃꯥꯏꯀꯩꯔꯣꯝꯗꯒꯤ ꯊꯝꯃꯤꯕ ꯕꯤꯆꯥꯔꯄꯇꯤ, ꯅꯨꯄꯥ ꯅꯪꯒꯤ ꯃꯥꯏꯀꯩꯔꯣꯝꯗꯒꯤ ꯊꯝꯃꯤꯕ ꯕꯤꯆꯥꯔꯄꯇꯤ, ꯅꯈꯣꯏ ꯑꯅꯤꯁꯤꯅꯅꯦ, ꯃꯈꯣꯏ ꯑꯅꯤꯁꯤꯅ ꯇꯧꯔꯛꯄ ꯕꯤꯆꯥꯔ ꯀꯥꯏꯅꯅꯕꯒꯤꯕꯨ, ꯇꯣꯉꯥꯟ ꯇꯣꯉꯥꯟ ꯇꯥꯅꯕꯒꯤꯕꯨ ꯑꯣꯏꯔꯕꯁꯨ, ꯅꯠꯇ꯭ꯔꯒ ꯄꯥꯟꯅꯅꯕꯒꯤꯕꯨ ꯑꯣꯏꯔꯁꯨ ꯇꯧꯔꯛꯄꯁꯤꯗ ꯅꯈꯣꯏ ꯑꯅꯤ ꯅꯁꯥꯅ ꯌꯥꯅꯤ, ꯌꯥꯒꯗ꯭ꯔꯥ ꯌꯥꯔꯣꯏꯗ꯭ꯔꯥ?" ꯍꯪꯒꯅꯦꯕ꯫ "ꯅꯈꯣꯏꯒꯤ ꯊꯃꯣꯏꯅ ꯄꯥꯝꯃꯁꯨ ꯄꯥꯝꯗ꯭ꯔꯁꯨ ꯕꯤꯆꯥꯔꯄꯇꯤꯅ ꯇꯧꯔꯛꯄꯁꯤ ꯅꯈꯣꯏ ꯌꯥꯒꯗ꯭ꯔꯥ?" ꯍꯥꯏꯅ ꯍꯪꯕꯅꯦꯕ꯫ ꯃꯁꯤ ꯆꯨꯝꯅ ꯕꯤꯆꯥꯔ ꯇꯧꯕ ꯀꯥꯡꯕꯨꯒꯤ ꯋꯥꯅꯤ꯫ ꯄꯩꯁꯥ ꯆꯥꯔꯒ ꯑꯣꯇ꯭ꯔꯤ ꯕꯥꯇ꯭ꯔꯤ ꯇꯧꯔꯒ ꯇꯧꯕ ꯀꯥꯡꯕꯨꯗꯨꯒꯤ ꯅꯠꯇꯦ ꯍꯥꯏꯔꯤꯁꯤ꯫ ꯃꯤꯆꯪ ꯃꯤꯈꯥꯏ ꯅꯥꯏꯕ ꯀꯥꯡꯕꯨꯗꯨꯒꯤ ꯅꯠꯇꯦ꯫ ꯑꯜꯂꯥꯍ ꯑꯃꯁꯨꯡ ꯔꯁꯨꯜꯒꯤ ꯈꯜꯂꯒ ꯃꯇꯩ ꯃꯅꯥꯎ ꯑꯅꯤꯁꯤꯒꯤ ꯐꯤꯕꯝꯁꯤꯗ ꯄꯥꯟꯕ ꯌꯥꯅꯤ ꯌꯥꯔꯣꯏ ꯈꯜꯂꯒ ꯗꯤꯌꯥꯅꯠꯗꯥꯔꯤꯗ, ꯑꯃꯥꯅꯠꯗꯥꯔꯤꯗ ꯕꯤꯆꯥꯔ ꯇꯧꯕ ꯀꯥꯡꯕꯨꯗꯨꯒꯤ ꯑꯣꯏꯅꯗꯤ ꯃꯈꯣꯏ ꯑꯅꯤꯗ ꯍꯪꯒꯅꯦꯕ, ꯅꯨꯄꯥ ꯑꯅꯤꯁꯤꯗ, ꯅꯨꯄꯥ ꯅꯨꯄꯤ ꯑꯅꯤꯁꯤꯗ, "ꯌꯥꯒꯗ꯭ꯔꯥ ꯌꯥꯔꯣꯏꯗ꯭ꯔꯥ?" ꯌꯥꯅꯤ ꯍꯥꯏꯕ ꯇꯥꯔꯒꯗꯤ ꯇꯧꯔꯅꯦꯕ꯫ "ꯅꯈꯣꯏ ꯑꯅꯤ ꯍꯟꯖꯤꯟꯅꯧ꯫ ꯅꯈꯣꯏ ꯑꯅꯤꯅ ꯈꯠꯅꯈ꯭ꯔꯤꯕ, ꯉꯥꯡꯅꯈ꯭ꯔꯤꯕ, ꯆꯩꯅꯈ꯭ꯔꯤꯕ ꯄꯨꯝꯅꯃꯛꯁꯦ ꯑꯣꯏꯅꯤꯡꯕ ꯑꯣꯏꯁꯅꯨ, ꯃꯇꯨꯡ ꯑꯃꯨꯛ ꯍꯟꯅ ꯁꯨꯝꯕꯁꯦ ꯌꯥꯔꯣꯏ, ꯍꯟꯖꯤꯟꯅꯧ, ꯑꯗꯨꯁꯨ ꯌꯥꯔꯣꯏ, ꯅꯣꯏ ꯑꯅꯤ ꯍꯟꯖꯤꯟꯅꯧ꯫ ꯉꯁꯤꯗꯒꯤ ꯁꯨꯝꯕ ꯃꯅꯥꯎ ꯑꯅꯤꯅ ꯍꯜꯂꯛꯀꯅꯨ" ꯊꯝꯃꯝꯒꯅꯤ꯫ ꯌꯥꯒꯗꯕꯒꯤ ꯃꯑꯣꯡ ꯎꯔꯒꯅ ꯃꯈꯣꯏꯅ꯫ ꯃꯈꯣꯏ ꯑꯅꯤꯅ ꯌꯥꯔꯣꯏꯗꯕ ꯃꯑꯣꯡ ꯑꯣꯏꯔꯦ, ꯅꯨꯄꯤꯁꯤꯗꯁꯨ ꯍꯟꯖꯤꯟꯅꯨ ꯍꯥꯏꯕ ꯌꯥꯔꯣꯏꯗꯧꯔꯤ, ꯅꯨꯄꯥꯁꯤꯗꯁꯨ ꯍꯟꯖꯤꯟꯅꯨ ꯍꯥꯏꯕ ꯌꯥꯔꯣꯏꯗꯧꯔꯤ꯫ ꯑꯗꯨ ꯑꯣꯏꯇꯥꯔꯒꯗꯤ ꯎꯔꯤꯕ ꯃꯈꯣꯏ ꯑꯅꯤꯅ ꯃꯈꯣꯏ ꯑꯅꯤꯒꯤ ꯈꯪꯉꯤꯕ ꯏꯪꯒꯤꯠ ꯏꯁꯥꯔꯥꯗꯨꯒꯤ ꯃꯇꯨꯡ ꯏꯟꯅ ꯅꯈꯣꯏ ꯑꯅꯤ ꯈꯥꯏꯗꯣꯛꯅ ꯇꯥꯔꯦ꯫ ꯇꯂꯥꯛ ꯑꯃꯗ ꯈꯥꯏꯗꯣꯛꯅ ꯇꯥꯔꯦ, ꯅꯨꯄꯥ ꯅꯪ ꯄꯤꯔꯣ ꯍꯥꯏꯔꯅꯤ꯫ ꯄꯤꯍꯟꯒꯅꯦꯕ, ꯑꯗꯨ ꯈꯥꯏꯗꯣꯛꯅꯅꯦꯕ꯫ ꯁꯨꯃꯥꯏꯅ ꯃꯈꯣꯏ ꯑꯅꯤꯅ ꯇꯧꯒꯗꯕꯅꯤ ꯍꯥꯏꯕ꯫ ꯏ ꯌꯨꯔꯤꯗ ꯀꯔꯤꯒꯨꯝꯕ ꯕꯤꯆꯥꯔꯄꯇꯤ ꯑꯅꯤ ꯑꯁꯤꯅ, ꯏ ꯀꯔꯤꯒꯨꯝꯕ ꯌꯨꯔꯤꯗ ꯕꯤꯆꯥꯔꯄꯇꯤ ꯑꯅꯤ ꯑꯁꯤꯅ ꯏꯔꯥꯗꯥ ꯇꯧꯔꯦ ꯈꯜꯂꯦ ꯃꯈꯣꯏꯒꯤ ꯊꯃꯣꯏꯗ, ꯕꯤꯆꯥꯔꯄꯇꯤ ꯑꯅꯤꯁꯤꯅꯅꯤꯀꯣ ꯍꯥꯏꯔꯤꯁꯦ, ꯕꯤꯆꯥꯔ ꯇꯧꯒꯗꯧꯔꯤꯕ ꯑꯅꯤꯁꯤꯅ ꯈꯜꯂꯦꯕ, ꯏꯁꯂꯥꯍꯟ, ꯃꯈꯣꯏ ꯑꯅꯤꯁꯤ ꯁꯨꯂꯥ ꯇꯧꯕ ꯌꯥꯅꯤ, ꯍꯥꯏꯗꯤ ꯌꯨꯝꯕꯥꯟꯍꯟꯕ ꯌꯥꯅꯤ ꯍꯥꯏꯅ ꯈꯜꯂꯦꯕ꯫ ꯈꯜꯂꯒ ꯅꯤꯌꯠ ꯆꯨꯝꯅ ꯌꯨꯝꯕꯥꯟꯅꯧ ꯍꯥꯏꯅ ꯍꯥꯏꯕ ꯇꯥꯔꯒꯗꯤ, ꯌꯥꯅꯔꯝꯗ꯭ꯔꯒꯁꯨ ꯃꯇꯩ ꯃꯅꯥꯎ ꯑꯅꯤꯗꯣ, ꯕꯤꯆꯥꯔꯄꯇꯤ ꯑꯅꯤꯅ ꯌꯨꯝ ꯄꯥꯟꯅꯧ ꯍꯥꯏꯅ ꯅꯤꯌꯠ ꯁꯦꯡꯅ ꯍꯥꯏꯕ ꯋꯥꯐꯝꯁꯦ, ꯅꯤꯌꯠ ꯁꯦꯡꯅ ꯍꯥꯏꯕ ꯑꯣꯏꯔꯝꯃꯒꯗꯤ, ꯃꯈꯣꯏꯅ ꯕꯤꯆꯥꯔꯄꯇꯤꯅ ꯅꯤꯌꯠ ꯁꯦꯡꯉꯤꯗꯨꯒꯤ ꯃꯇꯨꯡ ꯏꯟꯅ ꯃꯇꯨ ꯃꯋꯥ ꯑꯅꯤꯗ ꯃꯣꯠ ꯃꯥꯟꯅꯔꯝꯗ꯭ꯔꯤꯗꯨ ꯃꯥꯟꯅꯔꯛꯀꯅꯦꯕ꯫ ꯃꯈꯣꯏꯒꯤ ꯅꯤꯌꯠꯀꯤ ꯃꯈꯥ ꯄꯣꯜꯂꯦ, ꯕꯤꯆꯥꯔꯄꯇꯤꯒꯤ ꯅꯤꯌꯠꯀꯤ ꯃꯈꯥ ꯄꯣꯜꯂꯦꯕ꯫ ꯈꯪꯕ꯭ꯔꯥ? ꯕꯤꯆꯥꯔꯄꯇꯤꯒꯤ ꯅꯤꯌꯠꯇ ꯐꯩꯔꯝꯃꯗꯤ ꯃꯇꯨ ꯃꯋꯥ ꯑꯅꯤꯗꯤ ꯌꯥꯁꯤꯟꯅꯧꯕ ꯁꯨꯡꯌꯥ ꯌꯥꯔꯣꯏꯕ꯫ ꯕꯤꯆꯥꯔꯄꯇꯤꯒꯤ ꯅꯤꯌꯠꯇ ꯀꯔꯤꯒꯨꯝꯕ ꯌꯥꯁꯤꯟꯅꯍꯜꯂꯒꯦ ꯑꯩꯈꯣꯏ ꯉꯁꯤꯗꯤ, ꯑꯜꯂꯥꯍ ꯅꯪꯅ ꯃꯈꯣꯏ ꯑꯅꯤꯁꯤ ꯄꯥꯟꯅꯍꯜꯂꯣ, ꯌꯥꯅꯍꯜꯂꯣ, ꯀꯥꯏꯅꯍꯟꯒꯅꯨ ꯍꯥꯏꯅ ꯍꯦꯛ ꯈꯜꯂꯒ ꯅꯤꯌꯠ ꯇꯧꯔꯒ ꯕꯤꯆꯥꯔ ꯇꯧꯔꯛꯄ ꯇꯥꯔꯗꯤ, ꯌꯥꯅꯔꯝꯗ꯭ꯔꯤꯕ ꯅꯨꯄꯥ ꯅꯨꯄꯤ ꯑꯅꯤꯒꯤ ꯊꯃꯣꯏꯁꯤꯗ ꯑꯜꯂꯥꯍꯅ ꯀꯔꯤ ꯍꯥꯏꯔꯤ? ꯌꯨꯋꯐꯤꯀꯤꯜꯂꯥꯍꯨ ꯕꯩꯅꯍꯨꯃꯥ, ꯑꯜꯂꯥꯍ ꯇꯕꯥꯔꯛ ꯋ ꯇꯥꯂꯥꯅ ꯏꯠꯇꯤꯐꯥꯛ ꯏꯠꯇꯤꯍꯥꯗ ꯑꯣꯏꯍꯟꯒꯅꯤ ꯃꯇꯩ ꯃꯅꯥꯎ ꯑꯅꯤꯗꯨꯗ, ꯕꯩꯅꯍꯨꯃꯥ, ꯃꯈꯣꯏ ꯑꯅꯤꯒꯤ ꯃꯔꯛꯇꯨꯗ, ꯃꯈꯣꯏ ꯑꯅꯤ ꯍꯥꯏꯗꯤ ꯃꯇꯩ ꯃꯅꯥꯎ ꯑꯅꯤ ꯃꯔꯛꯇ꯫ ꯕꯤꯆꯥꯔꯄꯇꯤ ꯑꯅꯤꯗꯨꯅ ꯏ ꯌꯨꯔꯤꯗ ꯏꯁꯂꯥꯍꯟ, ꯀꯔꯤꯒꯨꯝꯕ ꯃꯈꯣꯏ ꯑꯅꯤꯁꯤꯕꯨ ꯌꯥꯁꯤꯟꯍꯟꯒꯦ ꯍꯥꯏꯕꯒꯤ ꯅꯤꯌꯠꯇ ꯀꯔꯤꯒꯨꯝꯕ ꯏꯔꯥꯗꯥ ꯍꯦꯛ ꯇꯧꯔꯒ ꯕꯤꯆꯥꯔ ꯇꯧꯔꯝꯕ ꯇꯥꯔꯒꯗꯤ, ꯌꯥꯅꯗ꯭ꯔꯤꯕ ꯃꯇꯩ ꯃꯅꯥꯎ ꯑꯅꯤꯗꯣ ꯌꯨꯋꯐꯤꯀꯤꯜꯂꯥꯍꯨ ꯕꯩꯅꯍꯨꯃꯥ, ꯃꯈꯣꯏ ꯑꯅꯤꯒꯤ ꯃꯔꯛꯇ ꯑꯜꯂꯥꯍꯅ ꯅꯨꯡꯁꯤ ꯆꯥꯟꯅꯕ ꯐꯥꯎꯍꯜꯂꯒ ꯌꯥꯁꯤꯟꯍꯟꯒꯅꯦꯕ꯫ ꯑꯩ ꯉꯝꯃꯣꯏ, ꯑꯩ ꯂꯩꯔꯣꯏ, ꯑꯩ ꯀꯥꯏꯅꯅꯤ, ꯑꯩ ꯁꯨꯛꯊꯝ ꯊꯝꯃꯣꯏꯅ ꯅꯨꯄꯥꯅꯁꯨ ꯍꯥꯏꯕ, ꯅꯨꯄꯤꯅꯁꯨ ꯑꯩ ꯁꯨꯛꯂꯩ ꯂꯩꯔꯣꯏ ꯍꯥꯏꯕꯗꯣ ꯍꯥꯏꯔꯛꯑꯔꯣꯏꯕ꯫ ꯕꯤꯆꯥꯔꯄꯇꯤꯒꯤ ꯏꯈ꯭ꯂꯥꯁꯀꯤ ꯃꯇꯨꯡ ꯏꯟꯅ꯫ إن الله كان عليما خبيرا, ꯇꯁꯦꯡꯅ ꯑꯜꯂꯥꯍ ꯇꯕꯥꯔꯛ ꯋ ꯇꯥꯂꯥꯗꯤ जानने वालाꯅꯤ, खबर रखने वालाꯅꯤ꯫ ꯅꯈꯣꯏꯅ ꯇꯧꯔꯤꯕ ꯕꯤꯆꯥꯔ, ꯅꯈꯣꯏꯅ ꯇꯧꯔꯤꯕ ꯐꯥꯏꯁꯂꯥ ꯑꯃꯁꯨꯡ ꯅꯨꯄꯤ ꯅꯨꯄꯥ ꯑꯅꯤꯅ ꯈꯜꯂꯤꯕ ꯋꯥꯈꯜꯂꯣꯟ ꯑꯗꯣ, ꯑꯗꯨ ꯑꯜꯂꯥꯍ ꯂꯣꯏꯅ ꯈꯕꯔ ꯂꯩ ꯑꯜꯂꯥꯍꯗ꯫ ꯑꯜꯂꯥꯍ ꯕꯦꯈꯕꯔ ꯅꯠꯇꯤꯌꯦ, ꯈꯕꯔꯗꯥꯔꯅꯦ ꯑꯜꯂꯥꯍꯗꯤ꯫ ꯑꯗꯨꯒ ꯎꯁꯨ ꯎꯏ ꯑꯜꯂꯥꯍ, ꯑꯂꯤꯝꯅꯦ꯫ ꯁꯤꯅꯤ ꯑꯜꯂꯥꯍꯅ ꯍꯥꯏꯔꯤꯁꯤ꯫ واعبدوا الله, ꯑꯜꯂꯥꯍ ꯇꯕꯥꯔꯛ ꯋ ꯇꯥꯂꯥꯅ ꯀꯔꯤ ꯍꯥꯏꯔꯦ? واعبدوا الله, ꯅꯈꯣꯏ ꯑꯜꯂꯥꯍꯕꯨ ꯌꯥꯗ ꯇꯧ, ꯑꯜꯂꯥꯍꯕꯨ ꯅꯤꯡꯁꯤꯡꯉꯨ, ꯑꯜꯂꯥꯍꯒꯤ ꯏꯕꯥꯗꯠ ꯇꯧꯋꯣ꯫ ولا تشركوا, ꯑꯜꯂꯥꯍꯒ ꯃꯥꯟꯅꯕ ꯊꯝꯒꯅꯨ꯫ به, ꯑꯜꯂꯥꯍꯒꯤ ꯁꯥꯠꯇ꯫ ولا تشركوا, ꯅꯈꯣꯏ ꯃꯥꯟꯅꯕ ꯊꯝꯒꯅꯨ, به, ꯑꯜꯂꯥꯍꯒꯤ ꯁꯥꯠꯇ, شيئا, ꯀꯅꯥꯒꯨꯝꯕ ꯄꯣꯠ ꯑꯃ ꯐꯥꯎꯕ, ꯀꯔꯤꯒꯨꯝꯕ ꯄꯣꯠ ꯑꯃ ꯐꯥꯎꯕ ꯑꯜꯂꯥꯍꯒ ꯃꯥꯟꯅꯕ ꯊꯝꯒꯅꯨꯕ꯫ ꯑꯜꯂꯥꯍ ꯈꯛꯀꯤ ꯏꯕꯥꯗꯠ ꯇꯧ, ꯑꯜꯂꯥꯍꯒ ꯃꯥꯟꯅꯕ ꯄꯣꯠ ꯑꯃ ꯐꯥꯎꯕ ꯁꯔꯤꯛ ꯇꯧꯒꯅꯨ꯫ ꯑꯗꯨꯒ ꯂꯣꯏꯅ ꯂꯣꯏꯅ ꯑꯜꯂꯥꯍꯒꯤ ꯏꯕꯥꯗꯠ ꯇꯧ ꯍꯥꯏꯔꯕꯒꯤ ꯃꯇꯨꯡꯗ, ꯑꯜꯂꯥꯍꯒ ꯃꯥꯟꯅꯕ ꯑꯇꯣꯞꯄ ꯄꯣꯠ ꯑꯃꯕꯨ ꯂꯥꯠꯀꯅꯨ ꯍꯥꯏꯔꯕꯒꯤ ꯃꯇꯨꯡꯗ, ꯑꯜꯂꯥꯍꯅ ꯑꯅꯤꯁꯨꯕꯗ ꯊꯪꯅꯅ ꯀꯔꯤ ꯍꯥꯏꯔꯤ? وبالوالدين إحسانا, ꯅꯄꯥ ꯅꯃꯥ ꯑꯅꯤꯃꯛꯀꯤ ꯑꯦꯍꯁꯥꯟ ꯇꯧꯋꯣ꯫ ꯅꯄꯥ ꯅꯃꯥ ꯑꯅꯤꯃꯛꯀꯤ ꯑꯦꯍꯁꯥꯟ ꯇꯧ꯫ ꯑꯦꯍꯁꯥꯟ ꯍꯥꯏꯕꯗꯤ ꯍꯨꯁꯅꯦ ꯁꯨꯂꯨꯛ ꯍꯥꯏꯕꯅꯤ, ꯑꯐꯕ ꯂꯝꯆꯠ ꯕꯦꯐꯥꯔ ꯍꯥꯏꯕ꯫ ꯑꯐꯕ ꯂꯝꯆꯠ ꯕꯦꯐꯥꯔ ꯆꯠꯂꯨ ꯍꯥꯏꯕ ꯅꯄꯥ ꯅꯃꯥꯗ꯫ ꯑꯐꯕ ꯂꯝꯆꯠ ꯕꯦꯐꯥꯔ ꯍꯥꯏꯔꯤꯁꯤ ꯋꯥꯍꯩꯅ ꯑꯣꯏꯕ ꯌꯥꯏ, ꯄꯥꯡꯒꯜꯅ ꯑꯣꯏꯕ ꯌꯥꯏ, ꯅꯠꯇ꯭ꯔꯥ? ꯑꯩꯒꯤ ꯂꯝꯆꯠꯅ ꯑꯣꯏꯕ ꯌꯥꯏ꯫ ꯁꯤꯅꯤ꯫ ꯅꯄꯥ ꯅꯃꯥꯗ ꯑꯐꯕ ꯑꯦꯍꯁꯥꯟ ꯇꯧꯋꯣ, ꯅꯄꯥ ꯅꯃꯥꯕꯨ ꯍꯔꯥꯎꯍꯜꯂꯣ, ꯅꯨꯡꯉꯥꯏꯍꯜꯂꯣ, ꯋꯥꯈꯜ ꯅꯥꯍꯟꯒꯅꯨ, ꯋꯥꯈꯜ ꯅꯥꯍꯟꯒꯅꯨ, ꯋꯥꯈꯜ ꯁꯣꯛꯍꯟꯒꯅꯨ ꯍꯥꯏꯕꯅꯦꯕ꯫ ꯑꯜꯂꯥꯍꯅ ꯈ꯭ꯋꯥꯏꯗꯒꯤ ꯑꯍꯥꯟꯕꯗ ꯃꯄꯥ ꯃꯃꯥꯒꯤ ꯊꯥꯔꯤꯕ ꯑꯜꯂꯥꯍꯒꯤ ꯃꯇꯨꯡꯗ꯫ ꯀꯔꯤꯒꯤꯅꯣ ꯑꯜꯂꯥꯍꯅ ꯑꯇꯣꯞꯄ ꯏꯕꯥꯗꯠ ꯑꯃ ꯐꯥꯎꯕꯕꯨ ꯑꯜꯂꯥꯍꯒ ꯅꯛꯁꯤꯟꯅꯅ ꯊꯥꯗ꯭ꯔꯤꯉꯩꯗ ꯃꯄꯥ ꯃꯃꯥꯒꯤ ꯏꯍꯁꯥꯟ ꯇꯧꯑꯣꯅ ꯍꯥꯟꯅ ꯍꯦꯛꯇ ꯑꯜꯂꯥꯍꯒ ꯊꯪꯅꯅ ꯅꯛꯁꯤꯟꯅꯅ ꯍꯥꯏꯔꯤꯁꯤ ꯀꯩꯒꯤꯅꯣ ꯍꯥꯏꯕ ꯃꯇꯝꯗ, ꯑꯜꯂꯥꯍ ꯇꯕꯥꯔꯛ ꯋ ꯇꯥꯂꯥꯅ ꯃꯤꯑꯣꯏꯕ ꯖꯥꯠꯄꯨ ꯄꯣꯛꯇ꯭ꯔꯤꯉꯩꯗꯒꯤ, ꯏꯁꯤꯡ ꯑꯣꯏꯅ ꯂꯩꯔꯤꯉꯩꯗꯒꯤ, ꯃꯃꯥꯒꯤ ꯃꯕꯨꯛꯅꯨꯡꯗ ꯔꯍꯝꯗ ꯂꯩꯔꯤꯉꯩꯗꯒꯤ, ꯏ ꯃꯇꯨꯝ ꯑꯣꯏꯅ ꯂꯩꯔꯤꯉꯩꯗꯒꯤ, ꯅꯠꯇ꯭ꯔꯥ? ꯃꯤꯑꯣꯏ ꯂꯩꯔꯤꯉꯩꯗꯒꯤ ꯌꯣꯛꯄꯤ ꯊꯥꯛꯄꯤꯔꯛꯄꯁꯤ ꯀꯅꯥꯅꯅꯣ? ꯑꯜꯂꯥꯍꯅꯅꯦꯕ꯫ ꯑꯜꯂꯥꯍꯅꯅꯦꯕ꯫ ꯑꯗꯨꯗꯒꯤꯅ ꯁꯤꯕ ꯐꯥꯎꯗꯁꯨ ꯑꯜꯂꯥꯍꯅꯅꯦꯕ ꯂꯣꯏꯅ ꯊꯝꯕꯤꯔꯤꯁꯤ꯫ ꯃꯑꯣꯡ ꯑꯁꯨꯝ ꯇꯧꯗꯨꯅ ꯑꯜꯂꯥꯍꯅ ꯕꯟꯗꯥꯁꯤꯡꯕꯨ ꯏꯁꯤꯡꯗꯒꯤ ꯏ ꯃꯇꯨꯝ, ꯏ ꯃꯇꯨꯝꯗꯒꯤ ꯁꯥ ꯃꯇꯨꯝ, ꯁꯥ ꯃꯇꯨꯝꯗꯒꯤ ꯔꯨ, ꯔꯨ ꯍꯥꯞꯆꯤꯜꯂꯒ ꯃꯤꯑꯣꯏ ꯁꯨꯍꯜꯂꯒ ꯑꯃꯨꯛꯀ ꯄꯣꯛꯍꯜꯂꯛꯄ, ꯄꯤꯛꯂꯛꯄ, ꯑꯗꯒꯤ ꯁꯨꯝ ꯆꯥꯎꯔꯛꯄ, ꯁꯨꯝ ꯆꯥꯎꯔꯛꯄ, ꯁꯨꯃꯥꯏꯅ ꯇꯧꯗꯅ ꯑꯜꯂꯥꯍꯅ ꯌꯣꯛꯂꯛꯏꯕꯒꯤ ꯇꯥꯝ ꯇꯥꯝꯁꯦ, ꯁ꯭ꯇꯦꯞ ꯁ꯭ꯇꯦꯞꯁꯦ ꯃꯤꯑꯣꯏꯕꯕꯨ ꯌꯣꯛꯏꯕ ꯁꯨꯃꯥꯏꯅ ꯇꯧꯗꯅ ꯃꯄꯥ ꯃꯃꯥꯅꯁꯨ ꯃꯆꯥꯗꯨꯕꯨ ꯍꯥꯏꯔꯤꯕ ꯁ꯭ꯇꯦꯞꯁꯤ ꯅꯥꯏꯅ ꯌꯣꯛꯑꯦꯕ꯫ ꯃꯆꯥꯁꯤꯕꯨ ꯆꯥꯎꯅꯅꯕꯒꯤꯗꯃꯛ, ꯃꯄꯨꯡ ꯐꯥꯅꯅꯕꯒꯤꯗꯃꯛꯇ ꯃꯄꯥ ꯃꯃꯥꯅ ꯑꯉꯛꯄ ꯐꯪꯅ ꯊꯥꯛ ꯊꯥꯛꯁꯤ ꯑꯋꯥꯡꯕ ꯊꯥꯛꯀꯤ ꯑꯋꯥꯕ ꯄꯣꯠꯂꯨꯝꯁꯤ ꯁꯨꯝ ꯄꯨꯔ ꯄꯨꯔꯒ, ꯁꯨꯝ ꯄꯨꯔ ꯄꯨꯔꯒ ꯂꯥꯛꯑꯦꯕ ꯃꯆꯥꯒꯤꯗꯃꯛ꯫ ꯑꯜꯂꯥꯍꯅ ꯕꯟꯗꯥꯕꯨ ꯌꯣꯛꯄꯤꯔꯤꯕ ꯑꯁꯨꯝꯅ, ꯑꯜꯂꯥꯍꯅ ꯕꯟꯗꯥꯕꯨ ꯁꯦꯝꯕꯤꯔꯤꯕ, ꯁꯦꯟꯅꯕꯤꯔꯤꯕ ꯑꯁꯨꯝꯅ, ꯃꯄꯥ ꯃꯃꯥꯅ ꯃꯆꯥꯕꯨꯁꯨ ꯁꯦꯟꯅꯩꯌꯦꯕ꯫ ꯃꯆꯥ ꯑꯣꯏꯕꯁꯤꯡꯕꯨ ꯈ꯭ꯋꯥꯏꯗꯒꯤ ꯁꯦꯟꯅꯕ ꯍꯥꯏꯁꯤ ꯀꯅꯥꯅꯣ ꯍꯥꯏꯔꯒꯗꯤ ꯑꯜꯂꯥꯍꯒꯤ ꯃꯈꯥꯗ ꯃꯄꯥ ꯃꯃꯥꯅꯦꯕ꯫ ꯃꯆꯥꯕꯨ ꯌꯦꯡꯁꯤꯟꯕ ꯁꯦꯟꯅꯕ ꯍꯥꯏꯕꯁꯤ ꯃꯤ ꯑꯣꯏꯅꯤꯡꯉꯥꯏꯒꯤ꯫ ꯃꯔꯝꯗꯨꯅ ꯑꯜꯂꯥꯍꯅ ꯕꯟꯗꯥꯕꯨ ꯁꯦꯟꯅꯔꯤꯕ, ꯁꯦꯝꯕꯤꯔꯤꯕ ꯑꯗꯨꯝ ꯇꯧꯗꯨꯅ ꯃꯄꯥ ꯃꯃꯥꯅꯁꯨ ꯃꯆꯥꯕꯨ ꯁꯦꯝꯕꯤ ꯍꯥꯏꯗꯨꯅ ꯑꯜꯂꯥꯍꯒꯤ ꯃꯊꯪꯗ ꯃꯄꯥ ꯃꯃꯥꯕꯨ ꯄꯨꯔꯛꯏꯅꯦ ꯑꯜꯂꯥꯍꯅ꯫ ꯃꯊꯪꯗ ꯑꯜꯂꯥꯍꯅ ꯀꯔꯤ ꯍꯥꯏꯔꯤ? "وبذي القربى", ꯃꯔꯤ ꯃꯇꯥ, ꯅꯪꯒꯤ ꯅꯛꯅꯕ ꯃꯔꯤ ꯃꯇꯥꯁꯦ, ꯁꯤꯗꯁꯨ ꯃꯇꯦꯡ ꯄꯥꯡꯉꯣꯌꯦ꯫ ꯃꯔꯤ ꯃꯇꯥꯁꯤꯗꯁꯨ ꯑꯐꯕ ꯊꯕꯛ ꯇꯧ ꯍꯥꯏꯕ꯫ ꯃꯔꯤ ꯃꯇꯥꯁꯤꯗꯁꯨ ꯑꯐꯕ ꯊꯕꯛ ꯇꯧ ꯍꯥꯏꯔꯤ꯫ ꯃꯔꯤ ꯃꯇꯥꯗ ꯑꯐꯕ ꯊꯕꯛ ꯇꯧ ꯍꯥꯏꯔꯤ꯫ ꯀꯅꯥꯒꯨꯝꯕꯅ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯍꯗꯤꯁꯅꯤ, ꯀꯅꯥꯒꯨꯝꯕꯅ ꯍꯥꯏ, ꯀꯔꯤ? ꯀꯅꯥꯒꯨꯝꯕꯅ ꯁꯗꯀꯥ ꯖꯥꯔꯤꯌꯥ ꯄꯤꯕ ꯇꯥꯔꯕꯗꯤ, ꯁꯗꯀꯥ ꯖꯥꯔꯤꯌꯥ ꯄꯤꯕꯒꯤ ꯁꯋꯥꯕꯇꯨ ꯈꯛꯇꯪ ꯐꯪꯒꯅꯤ, ꯑꯇꯣꯞꯄꯗ ꯁꯗꯀꯥ ꯖꯥꯔꯤꯌꯥ ꯄꯤꯔꯗꯤ꯫ ꯃꯔꯤ ꯃꯇꯥꯗ, ꯃꯔꯤ ꯃꯇꯥꯒꯤ ꯂꯩꯇ ꯂꯥꯏꯔꯕꯗ ꯁꯗꯀꯥ ꯖꯥꯔꯤꯌꯥ ꯄꯤꯔꯒꯅ ꯁꯋꯥꯕ ꯑꯅꯤ ꯐꯪꯒꯅꯤ꯫ ꯑꯃꯅ ꯁꯗꯀꯥ ꯖꯥꯔꯤꯌꯥ ꯄꯤꯕꯒꯤ, ꯑꯃꯅ ꯃꯔꯤ ꯃꯇꯥꯗ ꯁꯤꯂꯥ ꯔꯍꯃꯤ ꯇꯧꯕꯒꯤ꯫ ꯁꯤꯂꯥ ꯔꯍꯃꯤ ꯇꯧꯕꯒꯤ꯫ ꯀꯅꯥꯒꯨꯝꯕꯅ ꯌꯦꯇꯤꯝ ꯃꯤꯁꯀꯤꯟꯗ, ꯂꯩꯇ ꯂꯥꯏꯔꯗ ꯁꯗꯀꯥ ꯖꯥꯔꯤꯌꯥ ꯄꯤꯔꯕꯗꯤ ꯁꯋꯥꯕ ꯑꯃ ꯐꯪꯒꯅꯤ꯫ ꯀꯅꯥꯒꯨꯝꯕꯅ ꯇꯥꯂꯤꯕ ꯏꯜꯃꯗ ꯄꯤꯕ ꯇꯥꯔꯗꯤ ꯑꯅꯤ ꯐꯪꯒꯅꯤ꯫ ꯑꯃꯅ ꯏꯜꯃ ꯗꯤꯟꯕꯨ ꯊꯤꯔꯤꯕ ꯇꯥꯂꯤꯕ ꯏꯜꯃꯗ ꯄꯤꯕꯒꯤ ꯗꯤꯟ ꯁꯧꯒꯠꯄꯒꯤ ꯁꯋꯥꯕ꯫ ꯑꯃꯅꯕꯨ ꯃꯤꯁꯀꯤꯟ ꯑꯣꯏꯕꯒꯤ ꯑꯗꯨꯗ ꯄꯤꯕꯒꯤ ꯁꯋꯥꯕ ꯑꯃ꯫ ꯑꯗꯨꯅꯅꯤ ꯇꯥꯂꯤꯕ ꯏꯜꯃꯗ ꯄꯤꯌꯨ, ꯃꯗ꯭ꯔꯁꯥꯗ ꯄꯤꯌꯨ ꯍꯥꯏꯔꯤꯗꯣ꯫ ꯑꯁꯤꯅꯤ꯫ "وبذي القربى", ꯃꯔꯤ ꯃꯇꯥꯒꯤ ꯃꯇꯦꯡ ꯄꯥꯡꯕ꯫ "واليتامى", ꯌꯦꯇꯤꯝꯁꯤꯡꯗ꯫ "والمساكين", ꯂꯩꯇ ꯂꯥꯏꯔꯁꯤꯡꯗ ꯃꯇꯦꯡ ꯄꯥꯡꯉꯨ꯫ "والجار ذي القربى", "والجار ذي القربى", ꯑꯅꯛꯄ ꯌꯨꯝꯂꯣꯟꯅꯕꯗ, ꯑꯅꯛꯄ ꯌꯨꯝꯂꯣꯟꯅꯕꯗ꯫ "والجار الجنب", ꯑꯊꯥꯞꯄ ꯌꯨꯝꯂꯣꯟꯅꯕꯗ꯫ "والجار ذي القربى" ꯍꯥꯏꯁꯤ ꯑꯌꯥꯝꯕ ꯃꯨꯐꯁꯤꯔꯤꯟ ꯀꯤꯔꯥꯝꯁꯤꯡꯅ ꯑꯁꯨꯝꯅ ꯍꯥꯏꯔꯤ, "والجار ذي القربى" ꯍꯥꯏꯔꯤꯁꯤ ꯌꯨꯝꯒ ꯍꯦꯛꯇ ꯊꯣꯡꯖꯤꯟ ꯊꯪꯅꯅ ꯂꯩꯔꯤꯕ ꯌꯨꯝꯊꯪꯅꯕ ꯌꯨꯝꯗꯨ, ꯑꯗꯨ جار ذي القربىꯅꯤ꯫ جار ذي الجنب ꯍꯥꯏꯔꯤꯁꯤꯅꯕꯨ ꯌꯨꯝꯒ ꯍꯦꯛꯇ ꯊꯣꯡꯖꯤꯟꯒ ꯍꯦꯛꯇ ꯊꯥꯞꯅꯔꯤꯕ ꯌꯨꯝꯗꯨ, ꯂꯩꯀꯥꯏꯗꯤ ꯑꯣꯏꯔꯒ ꯑꯩꯒ ꯊꯪꯅꯗ꯭ꯔꯤꯕ, ꯑꯗꯨꯕꯨꯅ جار ذي الجنب، جار الجنب ꯀꯧꯏ, ꯈꯤꯇꯪ ꯊꯥꯞꯇꯣꯛꯈꯤꯕ ꯂꯩꯀꯥꯏꯗꯨꯅ, ꯂꯩꯀꯥꯏꯒꯤ ꯌꯨꯝꯗꯨꯅ꯫ ꯈꯤꯇꯪ ꯅꯛꯁꯤꯜꯂꯛꯄ ꯂꯩꯀꯥꯏꯒꯤ ꯌꯨꯝꯗꯨꯅ جار ذي القربى ꯀꯧꯏ꯫ ꯑꯗꯨꯗ ꯃꯇꯦꯡ ꯄꯥꯡꯉꯨ ꯍꯥꯏꯕ꯫ ꯑꯕꯗꯨꯜꯂꯥ ꯏꯕꯅ ꯑꯕꯥꯁ ꯔꯗꯤꯌꯜꯂꯥꯍꯨ ꯑꯟꯍꯨꯃꯥꯒꯤ ꯔꯋꯥꯌꯠꯀꯤ ꯃꯇꯨꯡ ꯏꯟꯅꯗꯤ ꯅꯠꯇꯦ, ꯑꯗꯨ ꯍꯥꯏꯕ ꯅꯠꯇꯦ꯫ "والجار ذي القربى" ꯍꯥꯏꯕꯗꯤ ꯃꯔꯤ ꯃꯇꯥꯁꯨ ꯑꯣꯏꯔꯤꯕ, ꯑꯗꯨꯒ ꯌꯨꯝꯂꯣꯟꯁꯨ ꯌꯨꯝꯂꯣꯟꯅꯔꯤꯕ ꯑꯗꯨꯕꯨꯅꯤ꯫ ꯑꯗꯒꯤ ꯋꯜ ꯖꯥꯔꯤ ꯖꯨꯅꯨꯕꯤ ꯍꯥꯏꯔꯤꯁꯤꯅꯕꯨ, ꯑꯊꯥꯞꯄ ꯃꯔꯤ ꯃꯇꯥ ꯍꯥꯏꯔꯤꯁꯤꯅꯕꯨ ꯌꯨꯝꯂꯣꯟꯗꯤ ꯌꯨꯝꯂꯣꯟꯅꯔꯤꯕ, ꯃꯔꯤ ꯃꯇꯥꯗꯤ ꯅꯠꯇꯕ ꯑꯗꯨꯕꯨꯅꯤ꯫ ꯁꯨꯃꯥꯏꯅ ꯍꯥꯏꯔꯤ ꯑꯕꯗꯨꯜꯂꯥ ꯏꯕꯅꯤ ꯑꯕꯥꯁꯅ꯫ ꯑꯗꯣ ꯑꯌꯥꯝꯕ ꯃꯨꯐꯁꯤꯔꯤꯟ ꯀꯤꯔꯥꯝꯁꯤꯡꯅꯗꯤ ꯍꯧꯖꯤꯛꯀꯤ ꯍꯥꯏꯔꯤꯗꯨ ꯍꯥꯏꯔꯤ, ꯑꯍꯥꯟꯕꯒꯤ ꯌꯨꯝꯒ ꯍꯦꯛꯇ ꯅꯛꯅꯕ ꯃꯔꯤ, ꯂꯩꯀꯥꯏꯗꯣ, ꯑꯗꯨꯅ ꯖꯥꯔꯤ ꯖꯤꯜ ꯀꯨꯔꯕꯥꯅꯤ, ꯑꯗꯨꯒ ꯌꯨꯝꯒ ꯍꯦꯛꯇꯪ ꯊꯥꯞꯅꯔꯤꯕ ꯃꯔꯤ ꯂꯩꯀꯥꯏꯗꯨꯅꯕꯨ ꯋꯜ ꯖꯥꯔꯤ ꯖꯤꯜ ꯖꯨꯅꯨꯕꯤꯅꯤ, ꯖꯥꯔꯤ ꯖꯨꯅꯨꯕꯤꯅꯤ ꯁꯤꯅꯦ꯫ ꯖꯣ ꯚꯤ ꯍꯣ, ꯑꯊꯥꯞꯄ ꯌꯨꯝꯒ ꯊꯥꯞꯅꯅ ꯂꯩꯕ ꯃꯔꯤ ꯃꯇꯥ ꯂꯩꯀꯥꯏꯕꯨ ꯑꯣꯏꯔꯣ, ꯌꯨꯝꯒ ꯍꯦꯛꯇ ꯅꯛꯁꯤꯟꯅꯔꯤꯕ ꯂꯩꯀꯥꯏꯗꯨꯕꯨ ꯑꯣꯏꯒꯦ ꯑꯣꯏꯔꯣ, ꯅꯠꯇ꯭ꯔꯒꯅ ꯃꯔꯤ ꯃꯇꯥꯒꯤ ꯂꯩꯀꯥꯏ ꯑꯣꯏꯒꯦ ꯑꯣꯏꯔꯣ, ꯃꯔꯤ ꯃꯇꯥ ꯅꯠꯇꯕ ꯂꯩꯀꯥꯏ ꯑꯣꯏꯒꯦ ꯑꯣꯏꯔꯣ, ꯌꯨꯝꯒꯕꯨ ꯅꯛꯅꯔꯕꯗꯤ, ꯊꯪꯅꯔꯕꯗꯤ, ꯃꯈꯣꯏꯁꯤꯡꯗꯨꯅ ꯆꯔꯥ ꯁꯤꯠꯂꯕꯗꯤ ꯑꯩ ꯌꯦꯡꯗꯨꯅ ꯂꯩꯔꯅꯨ ꯍꯥꯏꯔꯤꯕ꯫ ꯑꯗꯨꯅꯤ ꯃꯇꯦꯡ ꯍꯥꯏꯔꯤꯁꯤ, ꯃꯔꯤ ꯃꯇꯥꯒꯤ ꯃꯇꯦꯡ ꯍꯥꯏꯔꯤꯁꯤ꯫ ꯑꯗꯨꯒ ꯃꯔꯤ ꯃꯇꯥ ꯀꯛꯊꯠꯅꯕ ꯁꯤꯜꯂꯤꯕ ꯃꯤꯗꯨ ꯑꯜꯂꯥꯍꯅꯁꯨ ꯑꯜꯂꯥꯍꯒ ꯃꯔꯤ ꯀꯛꯊꯠꯅꯕ ꯁꯤꯟꯒꯅꯦꯕ꯫ ꯑꯜꯂꯥꯍꯅꯁꯨ ꯑꯥꯁꯃꯥꯟꯗ ꯃꯔꯤ ꯀꯛꯊꯠꯅꯕ ꯁꯤꯟꯒꯅꯦꯕ꯫ ꯖꯃꯤꯟ ꯑꯁꯤꯒꯤ ꯃꯈꯥꯗ ꯃꯍꯥꯛꯀꯤ ꯃꯔꯤ ꯃꯇꯥ ꯔꯤꯁꯇꯥ ꯅꯥꯇꯥꯕꯨ ꯀꯛꯊꯠꯅꯔꯤꯕ, ꯌꯥꯅꯗꯅꯕ ꯊꯤꯅꯅꯕ ꯁꯤꯜꯂꯤꯕ, ꯌꯥꯅꯗ꯭ꯔꯤꯕ ꯃꯤ ꯑꯗꯣ, ꯃꯥꯅ ꯖꯃꯤꯟꯗ ꯃꯔꯤ ꯃꯇꯥꯕꯨ ꯌꯥꯅꯗ꯭ꯔꯕ, ꯃꯔꯤ ꯃꯇꯥꯒ ꯌꯥꯅꯗꯅꯕ ꯁꯤꯜꯂꯕ, ꯑꯗꯨ ꯑꯣꯏꯇꯥꯔꯗꯤ ꯑꯜꯂꯥꯍꯅꯁꯨ ꯑꯥꯁꯃꯥꯟꯗ ꯃꯍꯥꯛꯀ ꯑꯜꯂꯥꯍꯒꯒꯤ ꯃꯔꯤ ꯀꯛꯊꯠꯅꯅꯕ ꯁꯤꯟꯒꯅꯦꯕ ꯑꯜꯂꯥꯍꯅ꯫ ꯑꯗꯨꯅ ꯃꯔꯤ ꯃꯇꯥ ꯀꯛꯊꯠꯀꯅꯨ, ꯃꯔꯤ ꯃꯇꯥ ꯌꯥꯅꯅꯕ ꯁꯤꯜꯂꯨ, ꯃꯔꯤ ꯃꯇꯥꯁꯤꯡꯕꯨ ꯇꯣꯏꯅ ꯇꯣꯏꯅ ꯃꯨꯂꯥꯀꯥꯠ ꯇꯧꯅꯧ, ꯎꯅꯧ, ꯆꯠꯅꯧ, ꯁꯤꯅꯤ ꯍꯥꯏꯔꯤꯁꯤ꯫ ꯑꯗꯨ ꯑꯣꯏꯇꯥꯔꯕꯗꯤ ꯃꯍꯥꯛꯅ ꯑꯩꯒꯤ ꯎꯝꯃꯠꯄꯨ ꯅꯨꯡꯁꯤ ꯆꯥꯟꯅꯅꯕꯒꯤ ꯂꯝꯕꯤ ꯁꯤꯜꯂꯕꯅꯦꯕ, ꯑꯩꯒꯤ ꯎꯝꯃꯠꯁꯤꯡꯒꯤ꯫ ꯃꯍꯥꯛꯅ ꯔꯤꯁꯇꯥ ꯅꯥꯇꯥꯕꯨ ꯀꯛꯊꯠꯄ ꯇꯥꯔꯗꯤ ꯃꯍꯥꯛꯅ ꯑꯩꯒ ꯃꯔꯤ ꯀꯛꯊꯠꯅꯅꯕ ꯁꯤꯜꯂꯕꯅꯦꯕ꯫ ꯁꯤ ꯑꯜꯂꯥꯍꯒꯤ ꯔꯁꯨꯜꯒꯤꯁꯨ ꯌꯥꯊꯪꯅꯤ꯫ ꯑꯗꯨ ꯔꯤꯁꯇꯥꯒꯤ ꯍꯛꯁꯤ, ꯃꯔꯤ ꯃꯇꯥꯒꯤ ꯍꯛꯁꯤ ꯌꯥꯝ ꯆꯥꯎꯕ꯫ ꯋꯁꯁꯥꯍꯤꯕꯤ ꯕꯤꯜ ꯖꯝꯕꯤ, ꯐꯝꯐꯝ ꯇꯤꯟꯅꯅ ꯐꯝꯃꯤꯟꯅꯔꯤꯕ ꯃꯤꯁꯤꯡ ꯑꯗꯨꯒꯤ ꯃꯇꯦꯡ ꯄꯥꯡꯕꯤꯌꯣꯕ꯫ ꯐꯝꯐꯝ ꯇꯤꯟꯅꯅ ꯐꯝꯃꯤꯟꯅꯔꯤꯕ ꯃꯤ ꯍꯥꯏꯕꯗꯤ ꯀꯔꯤ ꯍꯥꯏꯅꯤ ꯍꯥꯏ ꯀꯥꯟꯗ, ꯃꯖꯂꯤꯁ ꯑꯃꯗ ꯄꯨꯟꯅ ꯐꯝꯃꯤꯟꯅꯔꯦ, ꯕꯁꯇ ꯐꯝꯃꯤꯟꯅꯔꯦ, ꯔꯦꯜꯗ ꯐꯝꯃꯤꯟꯅꯔꯦ, ꯁꯐꯔꯗ ꯀꯣ ꯑꯣꯖꯥ, ꯔꯦꯜꯗ ꯐꯝꯃꯤꯟꯅꯔꯦ, ꯕꯁꯇ ꯐꯝꯃꯤꯟꯅꯔꯦ, ꯅꯠꯇ꯭ꯔꯒ ꯀꯔꯤꯒꯨꯝꯕ ꯁꯤꯒꯨꯝꯕ ꯃꯩꯗꯥꯟ ꯑꯃꯗ, ꯃꯤꯇꯤꯡ ꯑꯃꯗ, ꯃꯖꯂꯤꯁ ꯑꯃꯗ ꯐꯝꯃꯤꯟꯅꯔꯦ꯫ ꯑꯗꯨ ꯑꯣꯏꯇꯥꯔꯒꯗꯤ ꯑꯩꯒ ꯐꯝꯃꯤꯟꯅꯔꯤꯕ, ꯊꯪꯅꯔꯤꯕ ꯁꯥꯊꯤꯗꯣ, ꯃꯥꯒꯤ ꯑꯋꯥꯕ ꯄꯤꯗꯅ, ꯃꯉꯣꯟꯗ ꯑꯋꯥꯕ ꯄꯤꯗꯅꯅꯕ, ꯃꯉꯣꯟꯗ ꯑꯋꯥꯕ ꯑꯣꯏꯗꯅꯅꯕ ꯑꯩꯅ ꯁꯤꯟꯒꯗꯕꯅꯦꯕ꯫ ꯃꯥꯅ ꯃꯥꯒꯤ ꯃꯃꯥꯡꯗ ꯆꯨꯔꯨꯞ ꯊꯛꯄ ꯍꯩꯅꯗꯕ ꯃꯤ ꯑꯣꯏꯔꯝꯃꯣ, ꯑꯩꯒ ꯊꯪꯅꯅ ꯐꯝꯃꯤ ꯃꯤꯗꯨ, ꯃꯥꯒꯤ ꯃꯃꯥꯡꯗ ꯆꯨꯔꯨꯞ ꯊꯛꯑꯒ ꯃꯆꯤꯟꯗ ꯐꯨ ꯐꯨ ꯀꯥꯝꯁꯤꯟꯕ ꯇꯥꯔꯒꯗꯤ ꯃꯤꯗꯨ ꯑꯋꯥꯕ ꯑꯣꯏꯅꯦꯕ꯫ ꯑꯣꯏꯅꯤ꯫ ꯊꯪꯅꯔꯤꯕ ꯁꯥꯊꯤꯗ ꯑꯋꯥꯕ ꯄꯤꯗꯕ, ꯑꯗꯨ ꯃꯍꯥꯛꯀꯤ ꯃꯇꯦꯡ ꯄꯥꯡꯕ ꯀꯧꯋꯦꯕ꯫ ꯁꯨꯃꯥꯏꯅ ꯇꯧꯗꯅ ꯐꯝꯃꯤꯟꯅꯔꯤꯕ, ꯑꯩꯒ ꯅꯛꯅꯅ ꯐꯝꯃꯤꯟꯅꯔꯤꯕ ꯃꯤꯁꯤꯡꯗꯣ, ꯀꯤꯁꯤ ꯚꯤ ꯖꯒꯥꯗ, ꯀꯍꯤ ꯚꯤ ꯃꯐꯝꯗ ꯐꯝꯃꯤꯟꯅꯔꯤꯕ ꯃꯤꯁꯤꯡꯗꯣ ꯑꯋꯥꯕ ꯑꯣꯏꯈꯤꯗꯅꯅꯕ, ꯃꯥꯒꯤ ꯅꯨꯡꯉꯥꯏꯈꯤꯗꯅ, ꯐꯝꯐꯝꯗ ꯑꯩ ꯏꯊꯟꯇ ꯐꯝꯒꯗꯕ ꯃꯐꯝꯗꯨꯗ ꯑꯩꯅ ꯃꯤ ꯑꯅꯤꯒꯤ ꯁꯟꯗꯣꯛꯑ ꯐꯝꯃꯦ, ꯃꯥꯕꯨꯅ ꯁꯨꯞꯆꯤꯜꯂꯒ ꯋꯥꯅ ꯌꯥꯟꯊꯗꯅ ꯅꯞꯇꯅ ꯐꯝꯍꯜꯂꯦ, ꯑꯗꯨ ꯃꯍꯥꯛ ꯋꯥꯔꯣꯏꯗ꯭ꯔꯥ? ꯑꯗꯨ ꯑꯩꯅ ꯐꯝꯃꯤꯟꯅꯔꯤꯕ ꯁꯥꯊꯤꯗꯨꯒꯤ ꯍꯛ ꯑꯗꯥ ꯇꯧꯕ ꯀꯧꯒꯗ꯭ꯔꯥ? ꯀꯧꯔꯣꯏꯕ꯫ ꯑꯗꯨꯅꯤ ꯁꯥꯊꯤꯒꯤ ꯍꯛ ꯍꯥꯏꯁꯦ꯫ ꯏꯟꯁꯥꯟ ꯄꯨꯝꯅꯃꯛꯄꯨ ꯑꯃꯅ ꯑꯃꯒꯤ ꯍꯛ ꯑꯗꯥ ꯇꯧꯅꯅꯕꯒꯤ, ꯑꯃꯅ ꯑꯃꯒꯤ ꯍꯛꯇ ꯂꯥꯟꯖꯤꯜꯂꯨꯗꯅꯤꯡꯉꯥꯏꯒꯤ, ꯃꯤꯒꯤ ꯍꯛ ꯑꯗꯥ ꯇꯧꯅꯤꯡꯉꯥꯏꯒꯤ ꯑꯜꯂꯥꯍꯅ ꯌꯥꯝꯅ ꯐꯖꯅ ꯁꯦꯝꯈ꯭ꯔꯕꯖꯥꯠꯅꯤ ꯑꯜꯂꯥꯍꯅ ꯀꯨꯔꯥꯟ ꯄꯥꯛꯇ ꯏꯁꯂꯥꯝꯗ꯫ ꯑꯗꯨꯅꯤ ꯚꯥꯏꯆꯥꯔꯥ ꯍꯥꯏꯁꯦ꯫ ꯃꯤꯄꯨꯝ ꯈꯨꯗꯤꯡꯃꯛꯄꯨ ꯚꯥꯏꯆꯥꯔꯥ ꯑꯃꯠꯇ ꯑꯣꯏꯅ ꯈꯟꯅꯒꯗꯕꯅꯤ, ꯑꯃꯅ ꯑꯃꯒꯤ ꯍꯛ ꯃꯠꯅꯔꯣꯏꯗꯕꯅꯤ꯫ ꯍꯥꯎ ꯑꯣꯏꯁꯅꯨ, ꯃꯤꯇꯩ ꯑꯣꯏꯁꯅꯨ, ꯐꯝꯃꯤꯟꯅꯔꯗꯤ ꯏꯖꯠ ꯕꯦꯐꯥꯔ ꯇꯧꯅꯒꯅꯤ, ꯃꯍꯥꯛꯀꯤ ꯑꯋꯥꯕ ꯄꯤꯅꯅꯕ ꯁꯤꯜꯂꯣꯏ꯫ ꯁꯤ, ꯑꯗꯨꯒꯤ ꯃꯅꯨꯡꯗ ꯀꯔꯤ ꯆꯜꯂꯤ ꯍꯥꯏꯕ ꯃꯇꯝꯗ, "ꯋꯥꯁꯥꯍꯤꯕꯤ ꯕꯤꯜ ꯖꯝꯕꯤ" ꯍꯥꯏꯔꯤꯁꯤ ꯆꯜꯂꯤ ꯑꯥꯌꯥꯠꯁꯤ꯫ ꯐꯝꯃꯤꯟꯅꯔꯤꯕ ꯃꯤꯁꯤꯡꯗ ꯑꯋꯥꯕ ꯄꯤꯗꯕ, ꯃꯈꯣꯏꯒꯤ ꯃꯇꯦꯡ ꯄꯥꯡꯕ꯫ ꯋꯥ ꯕꯅꯤ ꯁꯕꯤꯜ, ꯃꯨꯁꯥꯐꯤꯔꯁꯤꯡꯒꯤ, ꯃꯨꯁꯥꯐꯤꯔ ꯆꯠꯄ ꯀꯥꯡꯕꯨꯁꯤꯡꯅ, ꯁꯐꯔ ꯆꯠꯄ ꯀꯥꯡꯕꯨꯁꯤꯡꯅ ꯂꯝꯕꯤꯗ ꯂꯝꯈꯥꯡꯗ ꯀꯔꯤꯒꯨꯝꯕ ꯂꯝꯕꯤꯒꯤ ꯆꯠꯄ ꯃꯇꯝꯗ ꯁꯦꯜ ꯂꯣꯏꯊꯣꯛꯈ꯭ꯔꯦꯅꯦ, ꯈꯔꯁꯥ ꯂꯣꯏꯊꯣꯛꯈ꯭ꯔꯦ, ꯅꯠꯇ꯭ꯔꯒ ꯆꯥꯅꯕ ꯊꯛꯅꯅꯕ ꯀꯔꯤꯒꯨꯝꯕ ꯑꯃꯐꯥꯎ ꯂꯩꯁꯤꯜꯂꯛꯇ꯭ꯔꯦꯅꯦ, ꯑꯗꯨ ꯑꯣꯏꯔꯒꯗꯤ ꯑꯩꯅ ꯃꯇꯦꯡ ꯄꯥꯡꯕꯤꯔꯝꯒꯗꯕꯅꯦꯕ꯫ ꯃꯥꯒꯤ ꯂꯝꯃꯨꯛꯅꯗꯅ ꯂꯩꯔꯦ, ꯂꯝꯕꯤ ꯂꯝꯈꯥꯡꯗ ꯄꯟꯗꯅ ꯂꯩꯔꯦ, ꯃꯌꯨꯝ ꯌꯧꯕ ꯉꯝꯃꯣꯏꯗꯧꯔꯦ, ꯀꯔꯤꯒꯨꯝꯕ ꯄꯣꯠ ꯈꯔ ꯋꯥꯠꯄꯗꯒꯤ ꯃꯥꯒꯤ ꯋꯥꯠꯂꯤ ꯄꯣꯠꯇꯨ ꯑꯩꯅ ꯑꯉꯝꯕ ꯄꯨꯊꯣꯛꯑꯒ ꯃꯇꯦꯡ ꯄꯥꯡꯕꯤꯔꯝꯕꯁꯦ, ꯁꯤꯕꯨ ꯀꯔꯤ ꯀꯧꯏ? ꯃꯨꯁꯥꯐꯤꯔꯒꯤ ꯃꯇꯦꯡ ꯄꯥꯡꯕ ꯀꯧꯏ꯫ ꯋꯃꯥ ꯃꯂꯀꯠ ꯑꯩꯃꯥꯅꯨꯀꯨꯝ, ꯑꯃꯁꯨꯡ ꯋꯃꯥ ꯃꯂꯀꯠ ꯑꯩꯃꯥꯅꯨꯀꯨꯝ, ꯅꯈꯣꯏꯒꯤ ꯈꯨꯠꯀꯤ ꯃꯄꯨ ꯑꯣꯏꯔꯕ, ꯅꯈꯣꯏꯒꯤ ꯈꯨꯠꯀꯤ ꯃꯅꯨꯡꯗ ꯆꯜꯂꯕ, ꯍꯥꯏꯕꯗꯤ ꯅꯈꯣꯏꯒꯤ ꯃꯤꯅꯥꯏ ꯅꯨꯄꯤꯁꯤꯡꯗꯣ, ꯕꯥꯟꯗꯤ ꯒꯨꯂꯥꯝꯁꯤꯡꯗꯣ, ꯒꯨꯂꯥꯝꯁꯤꯡ ꯕꯥꯟꯗꯤꯁꯤꯡꯒꯤ ꯍꯛ ꯑꯗꯥ ꯇꯧ, ꯃꯈꯣꯏꯉꯣꯟꯗ ꯃꯇꯦꯡ ꯄꯥꯡꯉꯣ, ꯃꯈꯣꯏꯕꯨ ꯑꯋꯥꯕ ꯄꯤꯒꯅꯨꯑꯣ, ꯃꯈꯣꯏꯒꯤ ꯁꯨꯐꯝ ꯊꯣꯛꯄ ꯅꯣꯡꯃꯒꯤ ꯗ꯭ꯌꯨꯇꯤꯗꯨꯗꯒꯤ ꯍꯦꯟꯖꯤꯟꯅ ꯅꯝꯃꯒ ꯁꯨꯍꯟꯕꯤꯅꯣꯕ꯫ ꯅꯝꯃꯒ ꯁꯨꯍꯟꯕꯤꯅꯨ, ꯅꯪꯒꯤ ꯀꯕꯖꯥꯗ ꯂꯩꯔꯦ, ꯅꯪꯒꯤ ꯅꯈꯨꯠꯇ ꯂꯩꯔꯦ, ꯅꯪꯒꯤ ꯃꯤꯅꯥꯏꯅꯤ ꯍꯥꯏꯗꯨꯅ, ꯅꯪꯅ ꯁꯤꯖꯤꯟꯅꯅꯤꯡꯕ ꯃꯑꯣꯡꯗ ꯁꯤꯖꯤꯟꯅꯒꯅꯨ ꯍꯦꯟꯖꯤꯟꯅ, ꯅꯍꯥꯛꯀꯤ ꯂꯧꯐꯝ ꯊꯣꯛꯄ ꯗ꯭ꯌꯨꯇꯤꯗꯨ ꯂꯧ ꯃꯇꯝꯗꯨ ꯆꯞ ꯆꯥꯅ, ꯑꯗꯨꯒ ꯃꯉꯣꯟꯗ ꯀꯔꯤꯒꯨꯝꯕ ꯃꯇꯝꯗꯁꯨ ꯍꯦꯟꯒꯗꯣꯛ ꯊꯣꯏꯗꯣꯛꯅꯁꯨ ꯍꯦꯛ ꯄꯤꯕꯤꯌꯨ, ꯊꯕꯛ ꯍꯦꯟꯅ ꯂꯧꯕꯤꯒꯅꯨ꯫ ꯌꯥꯍꯥ ꯇꯛꯀꯤ ꯁꯟꯗ ꯐꯥꯎꯕ ꯁꯝꯕꯣꯠ ꯁꯨꯕꯗ ꯍꯦꯟꯅ ꯂꯧꯒꯅꯨ ꯍꯥꯏꯔꯤ, ꯍꯤꯁꯥꯞ ꯂꯧꯅꯤ ꯍꯥꯏꯔꯤ꯫ ꯑꯗꯨꯒꯤ ꯐꯥꯎꯕ꯫ ꯑꯗꯨꯗꯤ ꯃꯤꯅꯥꯏ ꯃꯤ ꯏꯟꯁꯥꯟꯗꯨꯗꯤ ꯀꯃꯥꯏꯅ ꯍꯦꯟꯖꯤꯟꯅ ꯂꯧꯕ ꯌꯥꯔꯨꯅꯤ? ꯂꯧ ꯂꯥꯡ ꯁꯨꯕ ꯌꯥꯗꯦ꯫ ꯂꯧ ꯂꯥꯡ ꯁꯨꯕꯗ ꯂꯧꯁꯦꯟ 5ꯗ, ꯂꯧꯁꯦꯟ 5ꯗ, ꯂꯧꯁꯦꯟ 4ꯇꯅꯤ ꯍꯥꯏꯔꯒ ꯁꯪꯉꯝꯅꯤ ꯍꯥꯏꯔꯒ ꯁꯨꯔꯤꯁꯤꯡꯁꯤ ꯅꯪ ꯁꯤ ꯀꯔꯤ ꯑꯣꯏꯔꯝꯃꯅꯤ ꯈꯟꯈ꯭ꯔꯣ ꯌꯦꯡꯉꯣ꯫ ꯁꯤꯗ ꯍꯥꯏꯔꯤꯁꯤ꯫ ꯋꯃꯥ ꯃꯂꯀꯠ ꯑꯩꯃꯥꯅꯨꯀꯨꯝ, ꯃꯤꯅꯥꯏꯁꯤꯡꯗꯁꯨ ꯅꯈꯣꯏ ꯍꯛ ꯑꯗꯥ ꯇꯧ, ꯃꯈꯣꯏꯕꯨꯁꯨ, ꯃꯈꯣꯏꯉꯣꯟꯗ ꯃꯇꯦꯡ ꯄꯥꯡꯉꯨ, ꯃꯇꯦꯡ ꯄꯥꯡꯕ ꯃꯍꯨꯠꯇ ꯖꯨꯂꯨꯝ ꯑꯣꯟ ꯇꯩꯅ ꯇꯧꯁꯤꯜꯂꯗꯤ ꯀꯗꯥꯏꯗ ꯌꯥꯅꯤ, ꯍꯥ? ꯑꯗꯨ ꯏꯟꯅꯜꯂꯥꯍ, ꯇꯁꯦꯡꯅꯃꯛ ꯑꯜꯂꯥꯍ ꯇꯕꯥꯔꯛ ꯋ ꯇꯥꯂꯥꯗꯤ ꯂꯥ ꯌꯨꯍꯤꯕ꯭ꯕꯨꯜ, ꯄꯥꯝꯗꯤꯌꯦ, ꯃꯟ, ꯑꯗꯨꯒꯨꯝꯕ ꯃꯤꯑꯣꯏꯁꯤꯡ ꯑꯗꯨ, ꯀꯥꯅ, ꯑꯣꯏꯔꯕ, ꯃꯨꯈꯇꯥꯂꯟ, ꯏꯇ꯭ꯔꯥꯅꯦ ꯋꯥꯂꯥ, ꯍꯥꯏꯗꯤ ꯄꯣꯡꯊꯣꯛ ꯆꯥꯎꯊꯣꯛꯄ, ꯄꯣꯡꯊꯣꯛ ꯆꯥꯎꯊꯣꯛꯂꯤꯕ ꯃꯤꯁꯤꯡ, ꯐꯈꯨꯔꯥ, ꯅꯥꯄꯟ ꯇꯧꯔꯤꯕ ꯃꯤꯁꯤꯡ ꯑꯗꯨ ꯑꯜꯂꯥꯍꯅ ꯄꯥꯝꯗꯦ, ꯅꯨꯡꯁꯤꯗꯦꯕ꯫ ꯑꯩꯅ ꯍꯦꯜꯂꯤ, ꯃꯍꯥꯛꯇꯤ ꯈ꯭ꯋꯥꯏꯗꯒꯤ ꯍꯟꯊꯕꯅꯤ, ꯃꯍꯥꯛꯇꯤ ꯃꯤꯆꯣꯞꯅꯤ, ꯃꯍꯥꯛꯇꯤ ꯃꯤ ꯃꯆꯥꯅꯤ, ꯃꯥꯁꯤꯗꯤ ꯑꯩꯒꯤ ꯃꯥꯡꯗ ꯀꯩꯁꯨ ꯅꯠꯇꯦ ꯀꯥꯏꯅ ꯑꯩꯅ ꯁꯨꯝ ꯈꯟꯕꯁꯦ, ꯃꯁꯤꯕꯨꯅꯤ ꯍꯥꯏꯔꯤꯁꯤ, ꯃꯁꯤꯕꯨꯅꯦꯕ ꯍꯥꯏꯔꯤꯁꯤ꯫ ꯃꯁꯤꯒꯤ ꯇꯀꯕꯨꯔ ꯅꯥꯄꯟꯁꯤ ꯌꯥꯗꯦꯕ, ꯅꯥꯄꯟꯁꯤ ꯌꯥꯗꯦ, ꯇꯀꯕꯨꯔꯁꯤ ꯌꯥꯗꯦꯕ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯔꯝꯃꯤ, ꯀꯅꯥꯒꯨꯝꯕꯅ ꯍꯪꯒꯥꯝ ꯃꯔꯨ ꯑꯃꯒꯤ ꯆꯥꯡ ꯐꯥꯎꯕ ꯅꯥꯄꯟ ꯃꯉꯣꯟꯗ ꯇꯀꯕꯨꯔ ꯌꯥꯎꯔꯝꯕ ꯇꯥꯔꯕꯗꯤ ꯃꯍꯥꯛ ꯖꯟꯅꯠꯇ ꯆꯪꯉꯣꯏꯅ꯫ ꯃꯍꯥꯛ ꯖꯟꯅꯠꯇ ꯆꯪꯉꯣꯏꯅ꯫ ꯑꯜꯂꯖꯤꯅ, ꯑꯗꯨꯒꯨꯝꯕ ꯃꯤꯑꯣꯏꯁꯤꯡ ꯑꯗꯣ, ꯌꯕꯈꯂꯨꯅ, ꯂꯤꯛꯁꯤꯜꯂꯤ, ꯕꯈꯤꯜ ꯑꯣꯏ, ꯂꯤꯛꯁꯤꯜꯂꯤ, ꯋꯌꯥꯃꯨꯔꯨꯅ, ꯄꯤꯐꯝ ꯊꯣꯛꯄ ꯇꯥꯟꯖꯥꯗꯁꯨ ꯄꯤꯗꯦꯕ꯫ ꯑꯜꯂꯖꯤꯅ ꯌꯕꯈꯂꯨꯅ, ꯂꯤꯛꯁꯤꯜꯂꯤꯕ ꯑꯗꯨꯒꯨꯝꯕ ꯃꯤꯑꯣꯏꯁꯤꯡ ꯑꯗꯣ, ꯂꯤꯛꯁꯤꯜꯂꯤ ꯃꯈꯣꯏꯅ, ꯋꯌꯥꯃꯨꯔꯨꯅ, ꯑꯗꯨꯒ ꯃꯤꯉꯣꯟꯗꯁꯨ ꯇꯝꯕꯤꯌꯦ, ꯅꯥꯁꯥ, ꯑꯇꯣꯞꯄ ꯃꯤꯁꯤꯡꯗ꯫ ꯋꯌꯥꯃꯨꯔꯨꯅ, ꯃꯈꯣꯏꯅ ꯍꯨꯀꯨꯝ ꯇꯧꯏ, ꯇꯝꯕꯤ, ꯅꯥꯁꯥ, ꯑꯇꯣꯞꯄ ꯃꯤꯁꯤꯡꯗ, ꯕꯤꯜ ꯕꯨꯈꯂꯤ, ꯂꯤꯛꯁꯤꯟꯅꯅꯕ, ꯄꯤꯗꯅꯅꯕ꯫ ꯄꯤꯗꯅꯅꯕ, ꯂꯤꯛꯁꯤꯟꯅꯅꯕ ꯃꯈꯣꯏꯅ ꯍꯨꯀꯨꯝ ꯇꯧꯏ꯫ ꯃꯁꯥꯁꯨ ꯄꯤꯊꯣꯛꯇꯦ, ꯑꯇꯣꯞꯄꯗꯁꯨ ꯄꯤꯗꯅꯅꯕ ꯍꯥꯏꯌꯦꯕ꯫ ꯋꯌꯛꯇꯨꯃꯨꯅ, ꯑꯗꯨꯒ ꯃꯈꯣꯏꯅ ꯂꯣꯠꯁꯤꯜꯂꯤ, ꯃꯥ ꯑꯇꯥꯍꯨꯃꯨꯜꯂꯥꯍꯨ ꯃꯤꯟ ꯐꯖꯂꯤꯍꯤ, ꯃꯈꯣꯏꯉꯣꯟꯗ ꯃꯥ ꯑꯗꯨꯒꯨꯝꯕ ꯄꯣꯠ, ꯑꯇꯥꯍꯨꯃꯨꯜꯂꯥꯍ, ꯑꯜꯂꯥꯍꯅ ꯃꯈꯣꯏꯉꯣꯟꯗ ꯄꯤꯔꯤꯕ ꯄꯣꯠ, ꯃꯤꯟ ꯐꯖꯂꯤꯍꯤ, ꯑꯜꯂꯥꯍꯒꯤ ꯊꯧꯖꯥꯟꯗꯒꯤ, ꯑꯜꯂꯥꯍꯒꯤ ꯊꯧꯖꯥꯟꯗꯒꯤ ꯑꯜꯂꯥꯍꯅ ꯃꯈꯣꯏꯉꯣꯟꯗ ꯄꯤꯔꯤꯕ ꯄꯣꯠꯁꯤꯡ ꯑꯗꯣ ꯃꯈꯣꯏꯅ ꯂꯣꯠꯁꯤꯜꯂꯦꯕ꯫ ꯑꯜꯂꯥꯍ ꯇꯕꯥꯔꯛ ꯋ ꯇꯥꯂꯥꯅ ꯃꯃꯥꯡꯊꯛꯇ ꯊꯥꯈꯤꯕ ꯂꯥꯏꯔꯤꯛꯁꯤꯡ ꯌꯍꯨꯗꯤꯒꯤ ꯃꯇꯥꯡꯗ ꯊꯥꯔꯛꯄꯅꯤ ꯁꯤ ꯑꯥꯌꯥꯠꯁꯤ꯫ ꯃꯛꯀꯥꯒꯤ ꯌꯍꯨꯗꯤꯁꯤꯡꯗ, ꯌꯍꯨꯗꯤꯁꯤꯡꯅ ꯃꯇꯝ ꯈꯨꯗꯤꯡꯃꯛꯇ ꯑꯜꯂꯥꯍꯒꯤ ꯔꯁꯨꯜꯅ ꯖꯀꯥꯠ ꯄꯤꯌꯨ ꯍꯥꯏꯕꯁꯦ ꯃꯈꯣꯏꯅ ꯁꯨꯛꯄꯤ ꯄꯤꯗꯦꯕ, ꯂꯤꯛꯁꯤꯜꯂꯤ, ꯄꯤꯗꯦꯕ꯫ ꯁꯗꯀꯥ ꯋꯥꯖꯤꯕ ꯑꯣꯏꯕ, ꯖꯀꯥꯠ ꯐꯔꯖ ꯑꯣꯏꯕ, ꯋꯥꯖꯤꯕ ꯑꯣꯏꯕ ꯃꯥꯟꯁꯤꯡꯁꯦ ꯄꯤꯌꯨ ꯍꯥꯏꯕ ꯃꯇꯝꯗ ꯄꯤꯗꯦꯕ꯫ ꯑꯗꯒꯤ ꯑꯅꯤꯁꯨꯕꯅ, ꯋꯌꯛꯇꯨꯃꯨꯅ ꯃꯥ ꯑꯇꯥꯍꯨꯃꯨꯜꯂꯥꯍꯨ ꯃꯤꯟ ꯐꯖꯂꯤꯍꯤ, ꯂꯣꯠꯁꯤꯜꯂꯤ ꯑꯜꯂꯥꯍꯅ ꯃꯈꯣꯏꯉꯣꯟꯗ ꯄꯤꯔꯤꯕ ꯄꯣꯠ ꯑꯗꯨ ꯍꯥꯏꯔꯤꯁꯦ꯫ ꯂꯣꯠꯁꯤꯟꯕ ꯍꯥꯏꯔꯤꯁꯤꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯁꯦ ꯑꯜꯂꯥꯍꯒꯤ ꯔꯁꯨꯜꯅꯤ, ꯄꯩꯒꯝꯕꯔꯅꯤ, ꯂꯥꯛꯀꯅꯤ ꯃꯃꯩꯗ ꯃꯨꯍꯝꯃꯗ ꯀꯧꯕ ꯅꯕꯤ ꯑꯃ, ꯃꯍꯥꯛꯉꯣꯟꯗ ꯏꯃꯥꯟ ꯄꯨꯔꯛꯎ ꯍꯥꯏꯅ ꯃꯈꯣꯏꯒꯤ ꯇꯧꯔꯥꯠꯇ, ꯏꯟꯖꯤꯜꯗ ꯌꯥꯎꯕ, ꯃꯈꯣꯏꯒꯤ ꯂꯥꯏꯔꯤꯛꯇ ꯌꯥꯎꯕ ꯋꯥꯐꯝꯁꯦ, ꯑꯜꯂꯥꯍꯒꯤ ꯔꯁꯨꯜꯒꯤ ꯔꯤꯁꯥꯂꯠꯁꯦ ꯃꯈꯣꯏꯅ ꯂꯣꯠꯁꯤꯜꯂꯦꯕ꯫ ꯑꯗꯨꯒ ꯑꯜꯂꯥꯍꯒꯤ ꯔꯁꯨꯜꯅ ꯖꯀꯥꯠ ꯄꯤꯌꯨ ꯍꯥꯏꯗꯨꯁꯨ ꯃꯈꯣꯏꯅ ꯄꯤꯗꯦꯕ, ꯂꯤꯛꯁꯤꯜꯂꯦꯕ꯫ ꯑꯗꯨꯅ ꯃꯈꯣꯏꯒꯤ ꯃꯇꯥꯡꯗ ꯁꯤ ꯊꯥꯔꯛꯄꯅꯦꯕ꯫ ꯑꯜꯂꯖꯤꯅ ꯌꯕꯈꯂꯨꯅ ꯑꯁꯤꯗꯒꯤ꯫ ꯑꯗꯣ ꯋꯌꯛꯇꯨꯃꯨꯅ, ꯃꯈꯣꯏꯅ ꯂꯣꯠꯁꯤꯜꯂꯤ ꯔꯁꯨꯜꯒꯤ ꯔꯤꯁꯥꯂꯠꯄꯨ, ꯃꯥ ꯑꯇꯥꯍꯨꯃꯨꯜꯂꯥꯍꯨ, ꯑꯜꯂꯥꯍꯅ ꯃꯈꯣꯏꯉꯣꯟꯗ ꯄꯤꯕꯅꯦ, ꯃꯤꯟ ꯐꯖꯂꯤꯍꯤ, ꯑꯜꯂꯥꯍꯒꯤ ꯊꯧꯖꯥꯟꯗꯒꯤ꯫ ꯑꯜꯂꯥꯍꯒꯤ ꯊꯧꯖꯥꯟꯗꯒꯤ ꯃꯈꯣꯏꯉꯣꯟꯗ ꯄꯤꯕ ꯑꯍꯀꯥꯝꯁꯤꯡ ꯑꯗꯨꯕꯨ, ꯅꯤꯌꯣꯝꯁꯤꯡ ꯑꯗꯨꯕꯨ ꯃꯈꯣꯏꯅ ꯂꯣꯠꯁꯤꯜꯂꯦꯕ, ꯏꯜꯝ ꯑꯗꯨ꯫ ꯏꯜꯝ ꯑꯗꯨ ꯑꯜꯂꯥꯍ ꯃꯈꯣꯏꯅ ꯂꯣꯠꯁꯤꯜꯂꯒ ꯊꯝꯃꯦꯕ꯫ ꯋꯥ ꯑꯇꯗꯅ, ꯑꯁꯨꯝꯕ ꯀꯥꯡꯕꯨ, ꯕꯈꯤꯜ ꯑꯣꯏꯔꯤꯕ ꯀꯥꯡꯕꯨ ꯑꯃꯗꯤ ꯑꯜꯂꯥꯍꯒꯤ ꯑꯍꯀꯥꯝ ꯂꯣꯠꯁꯤꯜꯂꯤꯕ ꯀꯥꯡꯕꯨꯁꯤꯡ ꯑꯁꯦ, ꯁꯤꯕꯨꯅꯤ ꯑꯜꯂꯥꯍꯅ ꯍꯥꯏꯔꯤꯁꯤ꯫ ꯋꯥ ꯑꯇꯗꯅ, ꯑꯩꯅ ꯊꯧꯔꯥꯡ ꯇꯧꯗꯨꯅ ꯊꯝꯂꯕꯅꯦ, ꯂꯤꯜ ꯀꯥꯐꯤꯔꯤꯅ, ꯀꯥꯐꯤꯔꯁꯤꯡ, ꯍꯥꯏꯕ ꯏꯟꯗꯕꯁꯤꯡꯒꯤꯗꯃꯛꯇ, ꯑꯖꯥꯕꯟ ꯃꯨꯍꯤꯅ, ꯑꯆꯣꯞꯄ ꯑꯖꯥꯕ꯫ ꯋꯜꯂꯖꯤꯅ, ꯑꯃꯁꯨꯡ ꯑꯗꯨꯒꯨꯝꯕ ꯃꯤꯑꯣꯏꯁꯤꯡ ꯑꯗꯨꯅ, ꯌꯨꯟꯐꯤꯀꯨꯅ, ꯈꯔꯁ ꯇꯧꯏ ꯃꯥꯟ, ꯑꯝꯋꯥꯂꯍꯨꯝ, ꯃꯈꯣꯏꯒꯤ ꯃꯥꯟꯁꯤꯡ ꯑꯗꯨ, ꯔꯤꯑꯥ ꯑꯟꯅꯥꯁ, ꯍꯥꯏꯔꯤꯕ ꯕꯈꯤꯜ ꯀꯥꯡꯕꯨꯁꯦ ꯃꯈꯣꯏꯁꯨ ꯄꯤꯊꯣꯛꯇꯦꯕ, ꯃꯤꯉꯣꯟꯗꯁꯨ ꯄꯤꯊꯣꯛꯇꯅꯕ ꯇꯥꯛꯄꯤꯌꯦꯕ꯫ ويأمرون الناس بالبخل, ꯃꯤꯉꯣꯟꯗꯁꯨ ꯄꯤꯊꯣꯛꯎꯅꯣꯅ ꯇꯥꯛꯁꯤꯜꯂꯦꯕ꯫ ꯄꯤꯔꯨꯅꯨ ꯀꯩ ꯀꯥꯟꯗꯕꯁꯨ ꯃꯤꯁꯨ ꯄꯤꯔꯨꯅꯣꯅ ꯇꯥꯛꯁꯤꯜꯂꯦꯕ꯫ ꯃꯁꯥꯁꯨ ꯄꯤꯗꯦ, ꯃꯤꯉꯣꯟꯗꯁꯨ ꯄꯤꯍꯟꯗꯦꯕ꯫ ꯀꯣ, ꯁꯤꯅꯤ ꯍꯥꯏꯔꯤꯁꯦ꯫ ꯍꯥꯏꯔꯤꯕ ꯀꯥꯡꯕꯨꯁꯤꯕꯨꯅꯤ ꯍꯜꯂꯒ ꯑꯃꯨꯛꯀ ꯑꯜꯂꯥꯍꯅ ꯍꯥꯏꯔꯤꯁꯦ, والذين, ꯑꯁꯤꯒꯨꯝꯕ ꯕꯈꯤꯜ ꯀꯥꯡꯕꯨ ꯑꯁꯦ, ينفقون, ꯃꯈꯣꯏꯅ ꯄꯤꯊꯣꯛꯏ, ꯈꯔꯁ ꯇꯧꯏ꯫ ꯀꯔꯝꯕ ꯃꯇꯝꯗ ꯇꯧꯏ? أموالهم, ꯃꯈꯣꯏꯒꯤ ꯃꯥꯟ ꯑꯗꯨ ꯈꯔꯁ ꯇꯧꯏ꯫ ꯀꯔꯝꯕ ꯃꯇꯝꯗ ꯇꯧꯔꯤꯁꯦ? رئاء الناس, ꯃꯤꯅ ꯎꯅꯤꯡꯉꯥꯏꯒꯤ, ꯔꯤꯌꯥꯀꯥꯔꯤꯗ꯫ ꯔꯤꯌꯥꯀꯥꯔꯤ ꯅꯠꯇ꯭ꯔꯗꯤ ꯃꯣꯏ ꯇꯧꯗꯦꯕ꯫ ꯃꯤꯅ ꯎꯔꯣꯏꯗꯕ ꯃꯐꯝꯗ ꯃꯣꯏ ꯈꯔꯁ ꯇꯧꯊꯣꯛꯇꯦꯕ꯫ ꯃꯤꯅ ꯎꯍꯧꯒꯗꯕ ꯃꯐꯝꯁꯦ ꯁꯤꯗꯗꯤ ꯈꯔꯁ ꯇꯧꯋꯦꯕ ꯃꯈꯣꯏ꯫ ꯄꯤꯔꯤꯁꯤ ꯀꯔꯤꯒꯤꯗꯃꯛꯇꯅꯣ? رئاء الناس, ꯃꯤꯅ ꯎꯅꯤꯡꯉꯥꯏꯒꯤꯗꯃꯛꯇꯅꯦꯕ꯫ ꯃꯤꯅ ꯄꯤ ꯍꯥꯏꯁꯅꯨ, ꯄꯨꯛꯆꯦꯜ ꯆꯥꯎꯏ ꯍꯥꯏꯁꯅꯨꯅꯅꯦꯕ꯫ ꯑꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯔꯝꯃꯤ, "ꯅꯈꯣꯏ ꯈꯨꯗꯤꯡꯃꯛ ꯁꯤꯔꯛꯇꯒꯤ ꯍꯤꯡꯉꯨ, ꯅꯈꯣꯏ ꯈꯨꯗꯤꯡꯃꯛ ꯁꯤꯔꯛꯇꯒꯤ ꯍꯤꯡꯉꯨ" ꯍꯥꯏꯅ꯫ ꯁꯤꯔꯛꯇꯒꯤ ꯍꯤꯡꯉꯨ ꯍꯥꯏꯅ꯫ ꯁꯤꯔꯛ ꯍꯥꯏꯗꯤ ꯀꯔꯤꯕꯨ ꯀꯧꯒꯦꯅ ꯍꯪꯕ ꯃꯇꯝꯗ, "ꯅꯈꯣꯏ ꯈꯨꯗꯤꯡꯃꯛ ꯁꯤꯔꯛ ꯑꯁꯒꯔꯗꯒꯤ ꯍꯤꯡꯉꯨ" ꯍꯥꯏ꯫ "ꯅꯈꯣꯏ ꯈꯨꯗꯤꯡꯃꯛ ꯁꯤꯔꯛ ꯑꯁꯒꯔꯗꯒꯤ ꯍꯤꯡꯉꯨ" ꯍꯥꯏꯅ꯫ ꯁꯤꯔꯛ ꯑꯁꯒꯔ ꯀꯔꯤꯕꯨ ꯀꯧꯕꯒꯦꯅ ꯍꯪꯉꯤ ꯁꯍꯥꯕꯥꯁꯤꯡꯅ꯫ ꯍꯪꯕ ꯃꯇꯝꯗ ꯑꯜꯂꯥꯍꯒꯤ ꯔꯁꯨꯜ ꯍꯥꯏꯔꯝꯃꯤ, "ꯔꯤꯌꯥꯅꯦꯅ"꯫ ꯁꯤꯔꯛ ꯑꯁꯒꯔꯗꯤ ꯔꯤꯌꯥꯅꯦꯅ꯫ ꯔꯤꯌꯥ ꯍꯥꯏꯗꯤ ꯗꯤꯈꯥꯋꯥ, ꯃꯤꯅ ꯎꯈꯤꯅꯤꯡꯉꯥꯏꯒꯤ ꯇꯧꯕ ꯑꯃꯜꯁꯦ꯫ ꯃꯤꯅ ꯎꯈꯤꯅꯤꯡꯉꯥꯏꯒꯤꯅꯤ ꯍꯥꯏꯅ ꯇꯧꯕ ꯑꯃꯜꯁꯦ꯫ ꯑꯜꯂꯥꯍꯒꯤꯅꯦꯅ ꯈꯜꯂꯛꯇꯗꯅ, ꯃꯤꯅ ꯎꯈꯤꯅꯤꯡꯉꯥꯏꯒꯤꯅꯤ, ꯃꯤꯅ ꯐꯩ ꯍꯥꯏꯈꯤꯅꯤꯡꯉꯥꯏꯒꯤꯅꯤ, ꯃꯤꯅ ꯍꯧꯖꯤꯛꯀꯤ ꯍꯥꯏ ꯑꯗꯨꯃꯥꯏꯅ ꯑꯐꯕ ꯑꯃꯜ ꯇꯧꯏ ꯍꯥꯏꯈꯤꯅꯤꯡꯉꯥꯏꯅ ꯇꯧꯕ ꯊꯕꯛꯁꯦ ꯁꯤꯔꯛ ꯑꯁꯒꯔ ꯀꯧꯋꯦꯕ꯫ ꯑꯗꯨ ꯁꯤꯔꯛ ꯑꯁꯒꯔꯗꯒꯤ ꯍꯤꯡꯉꯣꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯍꯥꯏꯔꯝꯃꯤ꯫ ولا يؤمنون، ولا يؤمنون, ꯃꯈꯣꯏ ꯏꯃꯥꯟ ꯄꯨꯔꯛꯇꯕꯅꯤ ꯑꯜꯂꯥꯍꯗ꯫ ولا يؤمنون, ꯏꯃꯥꯟ ꯄꯨꯔꯛꯇꯦ بالله, ꯑꯜꯂꯥꯍꯗ, ولا باليوم الآخر, ꯑꯥꯈꯤꯔꯠꯀꯤ ꯅꯨꯃꯤꯠꯄꯨꯁꯨ ꯃꯈꯣꯏ ꯊꯥꯖꯗꯕꯅꯦꯕ꯫ ومن, ꯑꯗꯨꯒꯨꯝꯕ ꯃꯤꯑꯣꯏꯁꯤꯡ ꯑꯗꯨ, ومن, ꯑꯗꯨꯒꯨꯝꯕ ꯃꯤꯑꯣꯏꯁꯤꯡ ꯑꯗꯨ يكن الشيطان, ꯑꯣꯏꯔꯕꯅꯤ ꯁꯩꯇꯥꯟꯅ, له, ꯃꯈꯣꯏꯒꯤꯗꯃꯛꯇꯗꯤ قرينا, ꯃꯔꯨꯞ, ꯗꯣꯁ꯫ ꯃꯈꯣꯏꯒꯤ ꯁꯥꯊꯤꯁꯤ ꯁꯩꯇꯥꯟꯅꯦꯕ꯫ ꯃꯈꯣꯏꯒꯤ ꯗꯣꯁꯁꯤ ꯁꯩꯇꯥꯟꯅꯦꯕ꯫ ꯑꯗꯨꯒꯨꯝꯕ ꯑꯜꯂꯥꯍꯗ ꯏꯃꯥꯟ ꯄꯨꯔꯛꯇꯕ, ꯀꯌꯥꯃꯠꯀꯤ ꯅꯨꯃꯤꯠꯄꯨ ꯊꯥꯖꯗꯕ, ꯄꯤꯊꯣꯛꯄꯗ ꯃꯤꯅ ꯎꯈꯤꯅꯤꯡꯉꯥꯏꯒꯤ ꯈꯜꯂꯒ ꯇꯧꯕ ꯑꯃꯜ, ꯅꯠꯇ꯭ꯔꯥ? ꯑꯗꯒꯤ ꯑꯜꯂꯥꯍꯒꯤ ꯑꯍꯀꯥꯝꯕꯨ ꯂꯣꯠꯁꯤꯜꯂꯤꯕ ꯀꯥꯡꯕꯨ, ꯄꯤꯊꯣꯛꯄ ꯌꯥꯕ ꯁꯗꯀꯥ ꯋꯥꯖꯤꯕ ꯃꯥꯟ ꯄꯤꯊꯣꯛꯇ꯭ꯔꯤꯕ ꯀꯥꯡꯕꯨ, ꯃꯈꯣꯏꯁꯤꯡꯁꯤꯒꯤ ꯃꯔꯨꯞꯇꯤ ꯀꯩꯅꯣ? ꯁꯩꯇꯥꯟꯅꯦꯕ꯫ ومن, ꯑꯁꯤꯒꯨꯝꯕ ꯃꯤꯑꯣꯏꯁꯤꯡ ꯑꯁꯦ يكن, ꯑꯣꯏꯔꯤ, ꯑꯣꯏꯔꯒꯅꯤꯌꯦ, الشيطان, ꯁꯩꯇꯥꯟꯅ, له, ꯃꯈꯣꯏꯒꯤꯗꯃꯛꯇ قرينا, ꯃꯔꯨꯞ꯫ فساء قرينا, ꯀꯌꯥꯗ ꯐꯠꯈꯤꯗ꯭ꯔꯕ ꯃꯔꯨꯞꯅꯣ ꯃꯈꯣꯏꯒꯤ ꯃꯔꯨꯞꯇꯣ꯫ ꯀꯌꯥꯗ ꯐꯠꯈꯤꯗ꯭ꯔꯕ ꯃꯔꯨꯞꯅꯣ ꯃꯈꯣꯏꯒꯤ ꯃꯔꯨꯞꯇꯣ꯫ وماذا عليهم، وماذا عليهم, ꯀꯔꯤ ꯑꯋꯥꯕ ꯑꯣꯏꯔꯒꯦ ꯃꯈꯣꯏꯒꯤ ꯃꯊꯛꯇ? ꯀꯔꯝꯕ ꯑꯋꯥꯕ ꯂꯩꯔꯒꯦ ꯃꯈꯣꯏꯒꯤ ꯃꯔꯛꯇ? ꯃꯈꯣꯏꯒꯤ ꯃꯊꯛꯇ ꯀꯔꯤ ꯑꯋꯥꯕ ꯂꯩꯕꯒꯤꯅꯣ, ꯀꯔꯤ ꯑꯔꯨꯕ ꯂꯩꯕꯒꯤꯅꯣꯕ ꯃꯈꯣꯏꯅ ꯏꯃꯥꯟ ꯄꯨꯔꯛꯇ꯭ꯔꯤꯁꯦ ꯑꯜꯂꯥꯍꯗ? ꯁꯤꯅꯤ ꯍꯥꯏꯔꯤꯁꯤ꯫ وماذا عليهم, ꯀꯔꯝꯕ ꯑꯋꯥꯕ ꯂꯩꯕꯒꯤꯅꯣ ꯃꯈꯣꯏꯉꯣꯟꯗ? ꯂꯧ, ꯀꯔꯤꯒꯨꯝꯕ, آمنوا بالله, ꯏꯃꯥꯟ ꯄꯨꯔꯛꯂꯝꯕ ꯇꯥꯔꯕ ꯑꯜꯂꯥꯍꯗ, واليوم الآخر, ꯑꯥꯈꯤꯔꯠꯀꯤ ꯅꯨꯃꯤꯠꯄꯨ ꯊꯥꯖꯔꯝꯕ ꯇꯥꯔꯕ, ꯑꯗꯨꯒ وأنفقوا, ꯈꯔꯆ ꯇꯧꯔꯝꯕ ꯇꯥꯔꯕ, مما, ꯑꯗꯨꯒꯨꯝꯕ ꯃꯥꯟꯁꯤꯡ ꯑꯗꯨꯗꯒꯤ, رزقهم, ꯄꯤꯈꯤꯕꯅꯤ, هم, ꯃꯈꯣꯏꯉꯣꯟꯗ, الله, ꯑꯜꯂꯥꯍꯅ꯫ وأنفقوا مما رزقهم الله, ꯑꯗꯨꯒꯨꯝꯕ ꯃꯈꯣꯏꯅ ꯈꯔꯆ ꯇꯧꯕ ꯇꯥꯔꯕ, ꯑꯜꯂꯥꯍꯅ ꯃꯈꯣꯏꯉꯣꯟꯗ ꯄꯤꯈꯤꯕ ꯃꯥꯟꯁꯤꯡ ꯑꯗꯨꯗꯒꯤ꯫ ꯑꯜꯂꯥꯍꯅ ꯃꯈꯣꯏꯉꯣꯟꯗ ꯄꯤꯈꯤꯕ ꯃꯥꯟ, ꯔꯣꯖꯤ, ꯔꯤꯖꯛ, ꯅꯤꯌꯥꯃꯠꯁꯤꯡ ꯑꯗꯨꯗꯒꯤ ꯃꯈꯣꯏꯅ ꯀꯔꯤꯒꯨꯝꯕ ꯑꯜꯂꯥꯍꯒꯤ ꯂꯝꯕꯦꯟꯗ ꯈꯔꯆ ꯇꯧꯔꯝꯕ ꯇꯥꯔꯕ, ꯑꯃꯁꯨꯡ ꯑꯥꯈꯤꯔꯠꯀꯤ ꯅꯨꯃꯤꯠꯇ ꯊꯥꯖꯔꯝꯕ ꯇꯥꯔꯕ, ꯑꯜꯂꯥꯍꯗ ꯏꯃꯥꯟ ꯄꯨꯔꯛꯑꯝꯕ ꯇꯥꯔꯕ, ꯑꯗꯨ ꯑꯣꯏꯔꯒꯗꯤ ꯃꯈꯣꯏ ꯃꯥꯏ ꯄꯥꯛꯀꯗꯕꯅꯦꯕ꯫ ꯑꯗꯨ ꯃꯈꯣꯏꯅ ꯑꯜꯂꯥꯍꯒꯤ ꯂꯝꯕꯦꯟꯗ, ꯑꯜꯂꯥꯍꯅ ꯄꯤꯕ ꯃꯥꯟꯁꯦ ꯑꯜꯂꯥꯍꯒꯤ ꯂꯝꯕꯦꯟꯗ ꯈꯔꯆꯁꯨ ꯇꯧꯊꯣꯛꯇꯕ, ꯑꯥꯈꯤꯔꯠꯀꯤ ꯅꯨꯃꯤꯠꯄꯨꯁꯨ ꯊꯥꯖꯗꯕ, ꯑꯜꯂꯥꯍꯗꯁꯨ ꯏꯃꯥꯟ ꯄꯨꯔꯛꯇꯕ, ꯀꯔꯝꯕ ꯑꯋꯥꯕ ꯂꯩꯕꯒꯤꯅꯣ? وكان الله بهم عليما, ꯑꯜꯂꯥꯍ ꯇꯕꯥꯔꯛ ꯋ ꯇꯥꯂꯥꯅ ꯃꯈꯣꯏ ꯑꯗꯨꯕꯨ ꯌꯥꯝꯅ ꯀꯨꯞꯅ ꯎꯔꯤ, ꯁꯦꯟꯅꯔꯤ, ꯌꯦꯡꯉꯦꯕ꯫ ꯃꯈꯣꯏꯗꯨꯕꯨ ꯑꯜꯂꯥꯍꯅ ꯌꯥꯝꯅ ꯀꯨꯞꯅ ꯎꯔꯤ, ꯌꯦꯡꯉꯤ, ꯁꯦꯟꯅꯔꯤꯑꯕ, ꯎꯏꯌꯦꯕ, ꯑꯜꯂꯥꯍ ꯈꯪꯉꯦꯕ ꯂꯣꯏꯅ꯫ إن الله, ꯇꯁꯦꯡꯅ ꯑꯜꯂꯥꯍ ꯇꯕꯥꯔꯛ ꯋ ꯇꯥꯂꯥꯅ لا يظلم, ꯖꯨꯂꯨꯝ ꯇꯧꯔꯣꯏ, ꯍꯤꯡꯁꯥ ꯇꯧꯔꯣꯏꯌꯦ, مثقال ذرة, ꯖꯔꯔꯥ ꯕꯔꯥꯕꯔ, ꯍꯪꯒꯥꯝ ꯃꯔꯨ ꯑꯃꯒꯤ ꯆꯥꯡ ꯐꯥꯎꯕ ꯑꯜꯂꯥꯍꯅ ꯃꯤꯑꯣꯏꯕꯁꯤꯡꯗ ꯅꯝꯊꯥꯛ ꯇꯧꯔꯣꯏꯕ꯫ ꯃꯥꯅ ꯇꯧꯗꯕꯗ ꯇꯧꯋꯦꯅ ꯍꯥꯏꯖꯤꯜꯂꯣꯏ ꯑꯜꯂꯥꯍꯅ, ꯇꯧꯈꯤꯕꯁꯤꯡ ꯑꯗꯨꯕꯨꯅ ꯇꯧꯗꯦ ꯃꯥꯅ ꯂꯣꯠꯁꯤꯜꯂꯣꯏꯕ ꯑꯜꯂꯥꯍꯅ꯫ ꯀꯣ, ꯃꯥꯅ ꯇꯧꯗꯕꯗ ꯑꯜꯂꯥꯍꯅ ꯍꯦꯛꯇ ꯗꯟꯗꯤ ꯂꯥꯟꯅ ꯄꯤꯔꯣꯏꯕ꯫ ꯇꯧꯈꯤꯕꯗ ꯑꯜꯂꯥꯍꯅ ꯁꯋꯥꯕ ꯑꯣꯟꯅ ꯇꯩꯅ, ꯇꯧꯈꯤꯕꯒꯤ ꯁꯋꯥꯕꯇꯣ ꯑꯜꯂꯥꯍꯅ ꯀꯩꯁꯨ ꯂꯣꯠꯁꯤꯜꯂꯣꯏꯕ, ꯄꯤꯅꯦꯕ ꯇꯧꯈꯤꯕꯗꯣ꯫ ꯑꯜꯂꯥꯍ ꯖꯨꯂꯨꯝ ꯁꯨꯛꯇꯧ ꯇꯧꯔꯣꯏ ꯕꯟꯗꯥꯗ꯫ ꯕꯟꯗꯥꯁꯤꯡꯗ ꯖꯨꯂꯨꯝ ꯁꯨꯛꯇꯧ ꯇꯧꯔꯣꯏꯕ꯫ ꯗꯨꯅꯤꯌꯥꯗꯗꯤ ꯖꯨꯂꯨꯝ ꯇꯧꯋꯤꯗꯅ, ꯖꯨꯂꯨꯝ ꯇꯧꯋꯦꯕ꯫ ꯆꯨꯝꯃꯦꯕ ꯈꯪꯉꯕ ꯃꯤꯗꯨ ꯂꯥꯜꯍꯜꯂꯤꯕꯅꯦꯕ꯫ ꯁꯥꯒꯩꯒꯤ, ꯖꯥꯠꯀꯤ, ꯄꯥꯔꯇꯤꯒꯤ, ꯁꯪꯒꯒꯤ, ꯃꯥꯟꯒꯤ, ꯗꯧꯂꯠꯀꯤ, ꯍꯤꯔꯤꯁꯅ, ꯂꯥꯂꯁꯅ, ꯔꯤꯁ꯭ꯋꯠꯅ, ꯅꯠꯇ꯭ꯔꯥ? ꯂꯣꯏꯅ ꯂꯥꯜꯍꯜꯂꯤꯕꯅꯦꯕ꯫ ꯑꯗꯨꯒ ꯂꯥꯟꯗꯨꯅ ꯂꯩꯔꯕ ꯃꯤꯗꯨꯕꯨꯅ ꯄꯩꯁꯥꯅ, ꯁꯪꯒꯅ, ꯗꯣꯁꯅ ꯂꯣꯏꯅꯃꯛꯅ ꯆꯨꯝꯍꯜꯂꯤꯕꯅꯦꯕ꯫ ꯃꯤꯆꯪ ꯃꯤꯈꯥꯏ ꯅꯥꯏꯕ ꯌꯥꯏꯑꯕ꯫ ꯑꯗꯣ ꯑꯜꯂꯥꯍꯒꯤ ꯍꯁꯔ ꯃꯩꯗꯥꯟꯗꯨꯗꯗꯤ, ꯑꯜꯂꯥꯍꯒꯤ ꯍꯁꯔ ꯃꯩꯗꯥꯟꯗꯨꯗꯗꯤ ꯀꯅꯥꯒꯨꯝꯕ ꯑꯃ ꯐꯥꯎꯕ ꯑꯗꯨ ꯇꯧꯕ ꯌꯥꯔꯔꯣꯏꯕ꯫ ꯁꯪꯒꯁꯨ ꯆꯠꯂꯔꯣꯏ, ꯄꯩꯁꯥꯅꯁꯨ ꯌꯥꯔꯔꯣꯏ, ꯃꯇꯝꯗꯨꯗ ꯀꯔꯤꯒꯨꯝꯕ ꯑꯃ ꯐꯥꯎ ꯌꯥꯔꯔꯣꯏ ꯑꯜꯂꯥꯍꯒꯤ ꯃꯐꯝꯗꯨꯗ꯫ ꯗꯥꯏꯔꯦꯛ ꯇꯧꯈꯤꯕꯗꯨꯗ ꯐꯪꯍꯜꯂꯅꯤ ꯁꯤꯅꯦ ꯍꯥꯏꯔꯤꯁꯦ꯫ وإن, ꯀꯔꯤꯒꯨꯝꯕ, تك, ꯑꯣꯏꯔꯕ, وإن تك, ꯀꯔꯤꯒꯨꯝꯕ ꯇꯧꯔꯕ, حسنة, ꯅꯦꯀꯤ ꯑꯃ, ꯅꯦꯀꯤ ꯑꯃ ꯇꯧꯔꯕ, ꯀꯅꯥꯒꯨꯝꯕꯅꯀꯣ, ꯀꯅꯥꯒꯨꯝꯕꯅ ꯅꯦꯀꯤ ꯑꯃ ꯇꯧꯔꯕꯗꯤ, يضاعفها, ꯗꯨꯒꯨꯅꯥ, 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 ꯗꯨꯒꯨꯅꯥ ꯍꯦꯟꯒꯠꯍꯟꯒꯅꯦꯕ꯫ ꯗꯨꯒꯨꯅꯥ, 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 ꯃꯔꯣꯟ, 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 ꯃꯔꯣꯟ ꯍꯦꯟꯒꯠꯍꯟꯒꯅꯦꯕ꯫ ꯃꯊꯣꯟ, ꯃꯊꯣꯟ, ꯃꯊꯣꯟ ꯍꯦꯟꯒꯠꯍꯟꯒꯅꯦꯕ꯫ ꯅꯦꯀꯤꯁꯦ, ꯅꯦꯀꯤ ꯑꯃ ꯇꯧꯕ ꯀꯥꯟꯗ, ꯑꯐꯕ ꯑꯃ ꯇꯧꯕ ꯀꯥꯟꯗ, ꯑꯜꯂꯥꯍꯅ ꯑꯗꯨꯒꯤ ꯁꯋꯥꯕꯁꯤ ꯗꯨꯒꯨꯅꯥ, ꯗꯨꯒꯨꯅꯥ ꯍꯦꯟꯒꯠꯍꯟꯒꯅꯦꯕ꯫ ꯁꯤ ꯑꯜꯂꯥꯍꯅ ꯃꯥꯅ ꯇꯧꯔꯤꯗꯨꯒꯤ ꯕꯗꯂꯥꯅꯤ ꯄꯤꯔꯤꯁꯤ꯫ ꯕꯗꯂꯥꯁꯦ ꯑꯜꯂꯥꯍꯅ ꯄꯤꯕ ꯀꯥꯟꯗ ꯑꯃꯈꯛ, ꯑꯐꯕ ꯑꯃ ꯇꯧꯈꯤꯕꯒꯤ ꯑꯃꯈꯛꯇ ꯄꯤꯕꯤꯗꯦꯕ꯫ ꯗꯨꯒꯅꯥ ꯗꯨꯒꯅꯥ ꯄꯤꯌꯦꯕ꯫ ꯃꯗꯨꯗꯤ ꯀꯩꯅꯣ ꯍꯥꯏꯕ ꯃꯇꯝꯗ ꯈ꯭ꯋꯥꯏꯗꯒꯤ ꯍꯟꯊꯕ ꯑꯐꯕ ꯑꯃ ꯇꯧꯕꯁꯤ, ꯑꯐꯕ ꯑꯃ ꯇꯧꯕꯒꯤ ꯈ꯭ꯋꯥꯏꯗꯒꯤ ꯍꯟꯊꯕꯁꯤ 10ꯅꯦꯕ ꯅꯦꯀꯤ꯫ ꯅꯦꯀꯤ ꯑꯃ ꯇꯧꯕꯗ ꯈ꯭ꯋꯥꯏꯗꯒꯤ ꯍꯟꯊꯕꯗ ꯅꯦꯀꯤ 10ꯅꯦꯕ꯫ ꯈ꯭ꯋꯥꯏꯗꯒꯤ ꯍꯟꯊꯕꯗꯅꯤ ꯅꯦꯀꯤ 10 ꯍꯥꯏꯁꯦ꯫ ꯑꯍꯦꯟꯕꯒꯤꯗꯤ ꯉꯝꯈꯩ ꯂꯩꯇꯦ꯫ ꯖꯃꯤꯟ ꯑꯁꯃꯥꯟ ꯃꯁꯥ ꯄꯨꯝꯕꯁꯤ ꯑꯣꯏꯕ ꯌꯥꯏ꯫ ꯊꯤꯕ ꯉꯝꯗꯦ꯫ ꯑꯗꯨꯕꯨ ꯍꯗꯤꯁꯀꯤ ꯔꯋꯥꯌꯠ ꯈꯔꯗ ꯑꯁꯨꯝꯅ ꯂꯥꯛꯏ꯫ ꯅꯦꯀꯤ ꯑꯃ ꯇꯧꯕꯅ ꯅꯦꯀꯤ ꯂꯥꯈ 20꯫ ꯅꯦꯀꯤ ꯑꯃ ꯇꯧꯕꯅ ꯅꯦꯀꯤ ꯂꯥꯈ 20 ꯐꯥꯎ ꯄꯤꯅꯦꯅ ꯑꯍꯦꯟꯕꯒꯤ꯫ ꯍꯥꯏꯗꯤ ꯃꯥꯒꯤ ꯏꯈ꯭ꯂꯥꯁ, ꯃꯥꯒꯤ ꯏꯈ꯭ꯂꯥꯁ, ꯃꯥꯒꯤ ꯄꯤꯛꯆ ꯅꯣꯟꯖꯕ, ꯃꯥꯅ ꯑꯜꯂꯥꯍꯒꯤ ꯃꯥꯟꯕꯨ ꯊꯥꯖꯔꯤꯕ, ꯑꯗꯨꯒ ꯄꯤꯔꯤꯕ ꯁꯗꯀꯥ ꯈꯩꯔꯥꯠꯁꯦ, ꯁꯤꯒꯤ ꯏꯈ꯭ꯂꯥꯁꯀꯤ ꯃꯇꯨꯡ ꯏꯟꯅ, ꯅꯦꯠꯇꯨꯒꯤ ꯃꯇꯨꯡ ꯏꯟꯅ ꯑꯜꯂꯥꯍꯅ ꯋꯥꯡꯈꯠꯍꯟꯒꯅꯦꯕ꯫ ꯃꯗꯨꯅ ꯁꯨꯝ ꯋꯥꯡꯈꯠꯍꯟꯕꯁꯤꯅ ꯅꯦꯀꯤ ꯑꯃꯒꯤ ꯅꯦꯀꯤ ꯂꯥꯈ 20 ꯐꯥꯎ ꯄꯤꯅꯦꯕ꯫ ꯍꯟꯊꯕꯅ ꯅꯦꯀꯤ 10, ꯍꯦꯟꯒꯠꯄꯅ ꯂꯥꯈ 20 ꯐꯥꯎ ꯄꯤꯅꯦꯕ꯫ ꯁꯤꯗꯒꯤꯁꯨ ꯑꯃꯨꯛꯀ ꯍꯦꯟꯅ ꯄꯤꯒꯦ ꯍꯥꯏꯔꯒꯗꯤ ꯑꯜꯂꯥꯍꯒꯤ ꯃꯔꯖꯤꯅꯤ, ꯀꯅꯥ ꯑꯃ ꯊꯤꯡꯕ ꯉꯝꯃꯣꯏ꯫ ꯋꯌꯨꯑꯇꯤ, ꯁꯤꯅ ꯑꯍꯦꯟꯕ ꯑꯃꯈꯛ꯫ ꯋꯌꯨꯑꯇꯤ, ꯄꯤꯌꯦ, ꯄꯤꯒꯅꯤꯌꯦ, ꯃꯤꯟ ꯂꯗꯨꯟꯍꯨ, ꯑꯜꯂꯥꯍꯒꯤ ꯃꯥꯏꯀꯩꯗꯒꯤ, ꯃꯤꯟ, ꯗꯒꯤ, ꯂꯗꯨꯟ, ꯃꯅꯥꯛ, ꯍꯨ, ꯑꯜꯂꯥꯍꯒꯤ꯫ ꯑꯜꯂꯥꯍꯒꯤ ꯃꯅꯥꯛꯇꯒꯤ, ꯑꯜꯂꯥꯍꯒꯤ ꯃꯥꯏꯀꯩꯗꯒꯤ ꯑꯃꯨꯛꯀꯁꯨ ꯄꯤꯒꯅꯤꯌꯦ, ꯑꯖꯔꯟ ꯑꯖꯤꯃꯥ, ꯑꯆꯧꯕ ꯁꯋꯥꯕ ꯄꯤꯒꯅꯦꯕ꯫ ꯉꯁꯥꯏꯒꯤ ꯃꯥꯅ ꯇꯧꯈꯤꯕꯒꯤ ꯕꯗꯂꯥ ꯄꯤꯕꯁꯤ ꯅꯠꯇꯕꯗ, ꯑꯜꯂꯥꯍꯒꯤ ꯃꯥꯏꯀꯩꯗꯒꯤ ꯑꯍꯦꯟꯕ, ꯃꯤꯟ ꯂꯗꯨꯟꯍꯨ, ꯑꯜꯂꯥꯍꯒꯤ ꯃꯥꯏꯀꯩꯗꯒꯤ ꯇꯣꯉꯥꯟꯕ ꯑꯖꯔ ꯑꯖꯤꯝ ꯄꯤꯒꯅꯦꯕ ꯑꯃꯨꯛꯀ꯫ ꯑꯖꯔ ꯑꯖꯤꯝꯗꯨꯅ ꯀꯩꯅꯣ? ꯖꯟꯅꯠ꯫ ꯁꯤꯗꯤ ꯈꯨꯠꯁꯨꯃꯟꯒꯤ ꯅꯠꯇꯦꯕ꯫ ꯁꯤꯗꯤ ꯃꯤꯟ ꯂꯗꯨꯟꯍꯨ, ꯃꯥꯒꯤ ꯃꯥꯏꯀꯩꯗꯒꯤ ꯇꯣꯉꯥꯟꯕ ꯇꯣꯞ ꯇꯣꯞꯄ ꯑꯦꯅꯥꯝꯅꯦꯕ, ꯄ꯭ꯔꯥꯏꯖꯅꯦꯕ ꯑꯜꯂꯥꯍꯅ ꯄꯤꯗꯣꯔꯤꯁꯤ꯫ ꯈꯨꯠꯁꯨꯃꯟ ꯅꯠꯇꯦꯕ, ꯈꯨꯠꯁꯨꯃꯟꯗꯤ ꯁꯤ ꯈꯛꯇꯅꯤ꯫ ꯐꯀꯩꯐ ꯏꯖꯥ, ꯀꯔꯤ ꯍꯥꯂꯥꯠ ꯑꯣꯏꯔꯨꯒꯗꯒꯦ? ꯀꯔꯤ ꯍꯥꯂꯥꯠ ꯑꯣꯏꯔꯨꯒꯗꯒꯦ ꯍꯁꯔꯒꯤ ꯃꯩꯗꯥꯟꯗꯨꯗ? ꯁꯤꯅꯤ ꯑꯜꯂꯥꯍꯅ ꯍꯥꯏꯔꯤꯁꯤ꯫ ꯐꯀꯩꯐ, ꯀꯔꯤ ꯍꯥꯂꯥꯠ ꯑꯣꯏꯔꯨꯒꯗꯒꯦ ꯍꯁꯔꯒꯤ ꯃꯩꯗꯥꯟꯗ? ꯏꯖꯥ, ꯍꯦꯛ ꯖꯤꯏꯅꯥ, ꯑꯩꯅ ꯀꯧꯔꯛꯄ ꯃꯇꯝ, ꯑꯩꯅ ꯀꯧꯔꯛꯄ ꯃꯇꯝ, ꯑꯩꯅ ꯀꯧꯔꯛꯀꯅꯤꯌꯦ, ꯑꯩꯅ ꯀꯧꯔꯛꯀꯅꯤ, ꯃꯤꯟ ꯀꯨꯜꯂꯤ ꯎꯝꯃꯇꯤꯟ, ꯎꯝꯃꯠ ꯈꯨꯗꯤꯡꯃꯛꯇꯒꯤ ꯑꯩꯅ ꯒꯋꯥꯍ ꯑꯃꯃꯝ ꯀꯧꯔꯛꯀꯅꯦꯕ꯫ ꯎꯝꯃꯠ ꯈꯨꯗꯤꯡꯃꯛꯇꯒꯤ ꯁꯥꯈꯤ ꯑꯃꯃꯝ ꯀꯧꯔꯛꯀꯅꯦꯕ꯫ ꯄꯩꯒꯝꯕꯔ 124,000ꯁꯤꯒꯤ ꯎꯝꯃꯠ ꯂꯩꯔꯝꯃꯤ꯫ ꯍꯥꯏꯔꯤꯕ ꯎꯝꯃꯠ 124,000ꯁꯦ, ꯒ꯭ꯔꯨꯞ 24,000ꯁꯦ, ꯁꯤꯒꯤ ꯃꯅꯨꯡꯗꯒꯤ ꯑꯃꯃꯝ ꯒꯋꯥꯍ 124,000 ꯀꯧꯈꯠꯂꯛꯀꯅꯦꯕ ꯑꯜꯂꯥꯍꯅ꯫ ꯀꯧꯈꯠꯂꯒ ꯃꯈꯣꯏ ꯃꯈꯣꯏꯅ ꯇꯧꯈꯤꯕ ꯏꯕꯥꯗꯠ, ꯃꯈꯣꯏ ꯃꯈꯣꯏꯒꯤ ꯏꯃꯥꯟꯁꯤꯡ ꯑꯗꯨꯒꯤ ꯃꯔꯝꯗ ꯑꯩꯅ ꯍꯌꯦꯡ ꯒꯋꯥꯍ ꯁꯥꯈꯤ ꯄꯤꯍꯜꯂꯛꯄ ꯃꯇꯝꯗ ꯃꯈꯣꯏ ꯀꯔꯤ ꯍꯥꯂꯥꯠ ꯑꯣꯏꯒꯗꯒꯦ ꯁꯤꯅꯤ ꯑꯜꯂꯥꯍꯅ ꯍꯪꯉꯤꯁꯤ꯫ ꯐꯀꯩꯐ, ꯀꯔꯤ ꯍꯥꯂꯥꯠ ꯑꯣꯏꯒꯗꯒꯦ ꯍꯁꯔꯒꯤ ꯃꯩꯗꯥꯟ ꯑꯗꯨꯗ? ꯍꯦꯛ ꯏꯖꯥ, ꯍꯦꯛ ꯖꯤꯏꯅꯥ, ꯑꯩꯅ ꯀꯧꯔꯛꯄ ꯃꯇꯝ, ꯃꯤꯟ ꯀꯨꯜꯂꯤ ꯎꯝꯃꯇꯤꯟ, ꯎꯝꯃꯠꯀꯤ ꯒ꯭ꯔꯨꯞ ꯈꯨꯗꯤꯡꯃꯛꯇꯒꯤ, ꯕꯤꯁꯍꯤꯗꯤꯟ, ꯒꯋꯥꯍ ꯑꯃꯃꯝ ꯑꯩꯅ, ꯁꯥꯈꯤ ꯑꯃꯃꯝ ꯑꯩꯅ ꯀꯧꯈꯠꯂꯛꯀꯅꯦꯕ ꯍꯌꯦꯡ꯫ ꯍꯥꯏꯕ ꯃꯇꯂꯕꯇꯤ ꯃꯥꯒꯤ ꯃꯥꯒꯤ ꯅꯕꯤꯁꯤꯡꯗꯣ ꯍꯌꯦꯡ ꯀꯧꯈꯠꯂꯛꯀꯅꯦꯕ꯫ ꯅꯕꯤꯁꯤꯡꯗꯨ ꯀꯧꯈꯠꯂꯛꯀꯅꯦꯕ꯫ ꯃꯨꯁꯥꯒꯤ ꯎꯝꯃꯠꯁꯤꯡꯒꯤꯗꯃꯛꯇ, ꯕꯅꯤ ꯏꯁꯔꯥꯏꯜꯁꯤꯡꯒꯤꯗꯃꯛꯇ ꯃꯨꯁꯥ ꯀꯧꯈꯠꯂꯛꯀꯅꯤ꯫ "ꯑꯦ ꯃꯨꯁꯥ, ꯅꯪꯒꯤ ꯌꯥꯊꯪ ꯏꯟꯈꯤꯕ꯭ꯔꯥ ꯏꯟꯈꯤꯗꯕ꯭ꯔꯥ?" ꯏꯟꯈꯤꯗꯦ ꯍꯥꯏꯔꯛꯀꯅꯤ꯫ ꯀꯔꯤ ꯑꯣꯏꯅꯤ ꯑꯗꯨꯗ? ꯆꯦꯟꯕ ꯌꯥꯒꯗ꯭ꯔꯥꯕ? ꯅꯕꯤꯗꯅꯦꯕ ꯍꯪꯒꯗꯣꯏꯁꯦ꯫ ꯋꯥꯖꯤꯅ, ꯎꯝꯃꯠ ꯈꯨꯗꯤꯡꯃꯛꯀꯤ ꯒꯋꯥ ꯑꯩꯅ ꯍꯌꯦꯡ ꯀꯧꯈꯠꯂꯛꯀꯗꯧꯔꯤꯕ ꯑꯁꯨꯝ ꯇꯧꯗꯨꯅ, ꯀꯧꯈꯠꯂꯒ ꯃꯈꯣꯏꯒꯤ ꯃꯔꯥꯟꯕꯨ ꯑꯩꯅ ꯐꯥꯒꯗꯧꯔꯤꯁꯦ, ꯃꯇꯝ ꯑꯩꯅ ꯃꯈꯣꯏꯒꯤ ꯃꯔꯥꯟ ꯐꯥꯕ ꯃꯇꯝꯗ ꯃꯈꯣꯏꯅ ꯇꯥꯒꯗꯕ ꯍꯨꯃꯥꯡ ꯈꯨꯇꯥ, ꯃꯈꯣꯏꯅ ꯂꯨꯞꯊꯈꯤꯒꯗꯕ ꯈꯨꯂꯨꯞꯊ, ꯃꯈꯣꯏꯒꯤ ꯃꯃꯥꯏꯁꯤꯡꯗꯨꯅ ꯏꯀꯥꯏꯕꯗꯒꯤ ꯃꯈꯣꯏꯅ ꯃꯨꯒꯗꯕ ꯈꯨꯃꯨ, ꯂꯨꯞꯊꯈꯤꯕꯗꯒꯤ ꯍꯪꯒꯠꯂꯛꯑꯣꯏꯗꯕ ꯑꯗꯣ ꯍꯁꯔꯒꯤ ꯃꯩꯗꯥꯟꯗ ꯇꯥꯒꯗꯕ ꯍꯨꯃꯥꯡꯅ ꯆꯨꯞ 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 ꯂꯨꯞꯀꯗꯕꯁꯦ ꯀꯔꯤ ꯑꯣꯏꯅꯤ? ꯑꯖꯥꯕ ꯃꯈꯜ ꯑꯃꯗꯩ, ꯑꯖꯥꯕ ꯑꯃꯗꯩ, ꯀꯔꯤ ꯑꯖꯥꯕꯇꯩ ꯍꯦꯜꯂꯤꯃꯦꯕ ꯑꯗꯨꯁꯨ꯫ ꯅꯠꯇ꯭ꯔ ꯅꯍꯥꯟ ꯃꯃꯥꯡꯒꯤ ꯑꯥꯌꯥꯠꯇ ꯍꯥꯏꯈ꯭ꯔꯦꯗꯅ, ꯑꯗꯨꯃꯥꯏꯅ ꯏꯀꯥꯏꯕꯁꯤꯅ ꯑꯖꯥꯕꯇꯒꯤ ꯍꯦꯜꯂꯦꯅ꯫ ꯑꯃꯨꯛ ꯈꯟꯅꯔꯛꯀꯅꯦꯕ ꯃꯣꯏꯅ, "ꯑꯜꯂꯥꯍ ꯁꯨꯃꯥꯏꯅ ꯏꯀꯥꯏꯒꯗꯧ ꯁꯔꯨꯛꯇꯤ ꯑꯩꯈꯣꯏꯕꯨ ꯊꯨꯅ ꯑꯖꯥꯕ ꯄꯤꯕꯤꯔꯣꯅ" ꯈꯜꯂꯛꯀꯅꯦꯕ꯫ ꯑꯖꯥꯕꯇꯤ ꯍꯦꯟꯅ ꯋꯥꯔꯕ ꯅꯠꯇ꯭ꯔꯥ ꯑꯗꯨꯝꯗꯤ? ꯑꯗꯨꯅꯤ ꯑꯜꯂꯥꯍꯅ ꯁꯤꯗ ꯀꯔꯤ ꯍꯥꯂꯠ ꯑꯣꯏꯒꯗꯒꯦ ꯍꯥꯏꯔꯤꯁꯤ? ꯎꯝꯃꯠ ꯈꯨꯗꯤꯡꯃꯛꯀꯤ ꯒꯋꯥ ꯄꯨꯔꯛꯀꯅꯤ ꯑꯜꯂꯥꯍꯅ, ꯃꯑꯣꯡ ꯑꯁꯨꯝ ꯇꯧꯗꯨꯅ, "ꯋꯥꯖꯤꯅꯥ", ꯑꯩꯅ ꯀꯧꯔꯛꯀꯅꯤꯌꯦ, "ꯕꯤꯀꯥ", ꯅꯪꯕꯨ꯫ ꯑꯩꯅ ꯅꯪꯕꯨ ꯄꯨꯊꯣꯔꯛꯀꯅꯤ ꯁꯤꯅꯤ ꯑꯜꯂꯥꯍꯅ ꯍꯥꯏꯔꯤꯁꯤ ꯃꯨꯍꯝꯃꯗꯇ, ꯑꯩꯈꯣꯏ ꯅꯕꯤꯗ꯫ ꯎꯝꯃꯠ ꯈꯨꯗꯤꯡꯃꯛꯀꯤ ꯅꯕꯤ ꯒꯋꯥ ꯑꯃꯃꯝ ꯄꯨꯊꯣꯔꯛꯀꯗꯧꯔꯤꯕ ꯁꯨꯃꯥꯏꯅ ꯇꯧꯗꯅ, "ꯋꯥꯖꯤꯅꯥ", ꯑꯩꯅ ꯀꯧꯔꯛꯀꯅꯤ, ꯄꯨꯊꯣꯔꯛꯀꯅꯤ, "ꯕꯤꯀꯥ", ꯃꯨꯍꯝꯃꯗ, ꯅꯪꯕꯨ, "ꯑꯂꯥ ꯍꯥꯎꯂꯥꯏ", ꯅꯪꯒꯤ ꯎꯝꯃꯠꯁꯤꯡ ꯑꯁꯤꯒꯤ ꯃꯊꯛꯇ, "ꯁꯍꯤꯗꯟ", ꯅꯪꯕꯨ ꯑꯩꯅ ꯒꯋꯥ ꯑꯣꯏꯅ ꯄꯨꯊꯣꯔꯛꯀꯅꯦꯕ꯫ ꯍꯥꯏꯗ ꯑꯕꯗꯨꯜꯂꯥ ꯏꯕꯤꯟ ꯃꯁꯎꯗ ꯔꯗꯤꯌꯜꯂꯥꯍꯨ ꯇꯥꯂꯥ ꯑꯟꯍꯨꯒꯤ ꯔꯋꯥꯌꯠꯅꯤ꯫ ꯃꯥꯅ ꯍꯥꯏ, ꯅꯣꯡꯃ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯩꯉꯣꯟꯗ ꯍꯥꯏ, "ꯑꯕꯗꯨꯜꯂꯥ, ꯅꯪ ꯀꯨꯔꯥꯟ ꯄꯥꯛ ꯇꯤꯂꯥꯋꯠ ꯇꯧ, ꯁꯣꯜꯂꯣꯅ" ꯍꯥꯏ꯫ ꯃꯁꯥꯅ ꯑꯕꯗꯨꯜꯂꯥ ꯏꯕꯤꯟ ꯃꯁꯎꯗꯅ ꯕꯌꯥꯟ ꯇꯧꯔꯤꯃꯤ꯫ ꯑꯜꯂꯥꯍꯒꯤ ꯔꯁꯨꯜꯅ ꯑꯩꯉꯣꯟꯗ ꯍꯥꯏ, ꯀꯔꯤꯅ, "ꯑꯕꯗꯨꯜꯂꯥ, ꯅꯪ ꯀꯨꯔꯥꯟ ꯄꯥꯛ ꯁꯣꯜꯂꯣꯅ"꯫ ꯑꯗꯨꯗ ꯑꯩꯅ ꯑꯣꯟꯁꯤꯜꯂꯒ ꯍꯪꯉꯤ, "ꯌꯥ ꯔꯁꯨꯂꯜꯂꯥꯍ, ꯀꯨꯔꯥꯟ ꯄꯥꯛꯅ ꯅꯍꯥꯛꯉꯣꯟꯗ ꯊꯥꯔꯒ ꯑꯩꯕꯨ ꯁꯣꯜꯂꯣꯏꯁꯤꯕꯨ?" ꯍꯥꯏꯅ꯫ "ꯀꯨꯔꯥꯟ ꯄꯥꯛ ꯅꯍꯥꯛꯉꯣꯟꯗ ꯊꯥꯕꯅꯤ, ꯅꯪꯗꯤ ꯁꯥꯍꯤꯕ ꯀꯨꯔꯥꯟꯅꯤ, ꯁꯥꯍꯤꯕ ꯀꯨꯔꯥꯟ ꯅꯪꯅ ꯁꯣꯟꯗ꯭ꯔꯒ ꯑꯩꯉꯣꯟꯗ ꯁꯣꯜꯂꯣ ꯍꯥꯏꯔꯤꯁꯤꯕꯨ?" ꯍꯥꯏ ꯀꯥꯟꯗ, "ꯑꯩꯅ ꯍꯥꯏꯔꯤꯁꯤꯅꯤ ꯁꯣꯟꯗ ꯁꯣꯜꯂꯣ" ꯍꯥꯏꯅ꯫ ꯑꯜꯂꯥꯍ ꯔꯁꯨꯜꯅ ꯍꯥꯏꯌꯦꯕ, "ꯑꯩꯅ ꯍꯥꯏꯔꯤꯁꯤꯅꯤ ꯁꯣꯟꯗ ꯁꯣꯜꯂꯣ" ꯍꯥꯏꯅ꯫ ꯑꯕꯗꯨꯜꯂꯥ ꯏꯕꯤꯟ ꯃꯁꯎꯗꯅ ꯁꯣꯜꯂꯛꯄꯁꯦ ꯁꯨꯔꯥ ꯅꯤꯁꯥꯁꯤ ꯁꯣꯜꯂꯛꯄ ꯀꯥꯟꯗ ꯁꯤ ꯑꯥꯌꯥꯠꯁꯤ ꯌꯧꯔꯛꯑꯦꯕ꯫ ꯁꯤ ꯑꯥꯌꯥꯠꯁꯤ, "ꯐꯀꯩꯐ ꯏꯖꯥ ꯖꯤ'ꯅꯥ ꯃꯤꯟ ꯀꯨꯜꯂꯤ ꯎꯝꯃꯇꯤꯟ ꯕꯤꯁꯍꯤꯗ ꯋ ꯖꯤ'ꯅꯥ ꯕꯤꯀꯥ ꯑꯂꯥ ꯍꯥꯎꯂꯥꯏ ꯁꯍꯤꯗꯤꯟ"꯫ ꯀꯔꯤ ꯍꯥꯂꯥꯠ ꯑꯣꯏꯔꯒꯗꯒꯦ ꯎꯝꯃꯠꯁꯤꯡ ꯑꯁꯤꯅ ꯃꯇꯝ ꯑꯗꯨꯗ, ꯍꯥꯏꯔꯤꯕ ꯅꯨꯃꯤꯠ ꯑꯗꯨꯗ, ꯍꯁꯔꯒꯤ ꯃꯩꯗꯥꯟꯒꯤ ꯅꯨꯃꯤꯠ ꯑꯗꯨꯗ ꯍꯦꯛ ꯑꯩꯅ ꯀꯧꯔꯛꯀꯅꯤ ꯎꯝꯃꯠ ꯈꯨꯗꯤꯡꯃꯛꯀꯤ ꯒꯋꯥ ꯑꯃꯃꯝ꯫ ꯃꯑꯣꯡ ꯑꯁꯨꯝ ꯇꯧꯗꯨꯅ, "ꯋ ꯖꯤ'ꯅꯥ ꯕꯤꯀꯥ", ꯑꯩꯅ ꯀꯧꯔꯛꯀꯅꯤ ꯃꯨꯍꯝꯃꯗ ꯅꯪꯕꯨꯁꯨ, ꯅꯪꯒꯤ ꯎꯝꯃꯠꯁꯤꯡꯒꯤ ꯃꯊꯛꯇ ꯒꯋꯥ ꯑꯣꯏꯅ ꯅꯪꯕꯨ ꯑꯩꯅ ꯀꯧꯔꯛꯀꯅꯤ ꯍꯥꯏꯕ ꯑꯥꯌꯥꯠꯁꯦ ꯑꯕꯗꯨꯜꯂꯥ ꯏꯕꯤꯟ ꯃꯁꯎꯗꯅ ꯁꯣꯜꯂꯛꯄ ꯀꯥꯟꯗ ꯑꯜꯂꯥꯍꯒꯤ ꯔꯁꯨꯜꯅ ꯂꯨꯞꯊꯔꯒ ꯃꯄꯤꯁꯦ ꯑꯣ ꯇꯥꯏꯌꯦꯕ꯫ ꯂꯨꯞꯊꯔꯒ ꯃꯄꯤꯁꯦ ꯑꯣ ꯇꯥꯏꯌꯦꯕ꯫ ꯑꯗꯨ ꯀꯔꯤꯅꯣ ꯍꯥꯏ ꯀꯥꯟꯗ, ꯀꯔꯤꯒꯤꯅꯣꯅ ꯍꯪꯕ ꯃꯇꯝꯗ, ꯌꯦꯡꯉꯣ, ꯑꯩ ꯍꯌꯦꯡ ꯀꯧꯈꯠꯂꯛꯀꯅꯤ ꯑꯩꯒꯤ ꯎꯝꯃꯠꯁꯤꯡꯒꯤ ꯃꯇꯥꯡꯗ꯫ ꯑꯩꯅ ꯑꯩꯒꯤ ꯎꯝꯃꯠꯄꯨ ꯅꯨꯡꯁꯤꯅ ꯑꯩ ꯀꯟꯕꯁꯨ ꯌꯥꯔꯣꯏ꯫ ꯑꯩꯒꯤ ꯎꯝꯃꯠꯁꯤꯡꯁꯤꯅ ꯑꯐꯕ ꯑꯃꯥꯜ ꯇꯧꯍꯧꯗ꯭ꯔꯕ, ꯑꯜꯂꯥꯍꯒꯤ ꯍꯨꯀꯨꯝ ꯏꯜꯍꯧꯗ꯭ꯔꯕ, ꯑꯩꯒꯤ ꯌꯥꯊꯪ, ꯑꯩꯒꯤ ꯇꯨꯡꯗꯕꯨ ꯆꯠꯍꯧꯗ꯭ꯔꯕ, ꯑꯩꯒꯤ ꯇꯔꯤꯀꯥ ꯆꯠꯍꯧꯗ꯭ꯔꯒꯗꯤ, ꯑꯩꯅ ꯃꯥꯕꯨ ꯑꯩꯒꯤ ꯎꯝꯃꯠꯅꯤꯅ ꯑꯩ ꯀꯃꯥꯏꯅ ꯀꯟꯕ ꯉꯝꯒꯅꯤ ꯍꯌꯦꯡ? ꯍꯌꯦꯡ ꯑꯩ ꯀꯟꯕ ꯉꯝꯕꯒꯤ ꯁꯛꯇꯤ ꯂꯩꯔꯣꯏꯗꯧꯔꯤ꯫ ꯁꯨꯃꯥꯏꯅ ꯍꯌꯦꯡ ꯑꯜꯂꯥꯍꯅ ꯑꯩꯉꯣꯟꯗ ꯀꯧꯔꯛꯄ ꯀꯥꯟꯗ ꯑꯩ ꯂꯥꯟꯅ ꯒꯋꯥ ꯄꯤꯕꯁꯨ ꯌꯥꯔꯣꯏ꯫ ꯑꯩ ꯑꯩꯒꯤ ꯎꯝꯃꯠꯄꯨ ꯅꯨꯡꯗꯤ ꯅꯨꯡꯁꯤ, ꯑꯗꯨꯕꯨ ꯑꯩ ꯆꯤꯟ ꯊꯤꯔꯒ ꯈꯨꯝꯕꯁꯨ ꯌꯥꯗ꯫ ꯑꯩꯅ ꯑꯩꯒꯤ ꯎꯝꯃꯠꯄꯨ ꯍꯌꯦꯡ, ꯑꯩꯒꯤ ꯒꯋꯥꯅ ꯑꯩꯒꯤ ꯎꯝꯃꯠꯄꯨ ꯍꯌꯦꯡ ꯑꯋꯥꯕꯗ ꯇꯥꯍꯟꯗꯣꯔꯤꯃꯤ, ꯑꯩꯒꯤ ꯒꯋꯥꯒꯤ ꯃꯇꯨꯡ ꯏꯟꯅ꯫ ꯑꯗꯣ ꯑꯩ ꯆꯦꯟꯕꯁꯨ ꯑꯃꯨꯛꯀ ꯌꯥꯔꯣꯏꯗꯧꯔꯤꯃꯤ꯫ ꯑꯩ ꯀꯃꯥꯏꯅ ꯇꯧꯗꯣꯔꯤꯃꯣ? ꯁꯤꯒꯤ ꯈꯜꯂꯒ, ꯑꯩ ꯎꯝꯃꯠꯁꯤꯡꯒꯤ ꯈꯜꯂꯒ ꯑꯩ ꯀꯞꯄꯤꯃꯦꯅ ꯁꯤ ꯑꯌꯥꯁꯤ ꯌꯧꯔꯀꯥꯟꯗ ꯑꯜꯂꯥꯍ ꯔꯁꯨꯜꯅ ꯀꯞꯄꯦꯕ꯫ ꯌꯧꯃꯏꯖꯤꯟ, ꯍꯁꯔꯒꯤ ꯅꯨꯃꯤꯠ ꯑꯗꯨꯗ, ꯌꯧꯃꯏꯖꯤꯟ, ꯑꯥꯈꯤꯔꯠꯀꯤ ꯅꯨꯃꯤꯠ ꯑꯗꯨꯗ, ꯌꯋꯗꯨ, ꯈꯜꯂꯛꯀꯅꯤꯌꯦ, ꯑꯜꯂꯖꯤꯅ, ꯑꯗꯨꯒꯨꯝꯕ ꯃꯤꯑꯣꯏꯁꯤꯡ ꯑꯗꯨꯅ꯫ ꯀꯔꯝꯕ ꯃꯤꯑꯣꯏꯁꯤꯡꯅꯣ ꯑꯗꯨꯗꯤ? ꯀꯐꯔꯨ, ꯍꯥꯏꯕ ꯏꯟꯗꯕꯁꯤꯡ꯫ ꯍꯥꯏꯕ ꯏꯟꯗꯕ ꯀꯥꯐꯤꯔꯁꯤꯡ ꯑꯗꯨꯅ ꯈꯜꯂꯛꯀꯅꯤꯌꯦ ꯍꯁꯔꯒꯤ ꯅꯨꯃꯤꯠ ꯑꯗꯨꯗ꯫ ꯀꯔꯤ? ꯋꯥ ꯑꯁꯥꯎꯔ ꯔꯁꯨꯂ, ꯃꯈꯣꯏꯅ ꯔꯁꯨꯜꯒꯤꯁꯨ ꯅꯥꯐꯔꯃꯥꯅꯤ ꯇꯧꯈꯤꯕꯅꯤ꯫ ꯔꯁꯨꯜꯒꯤ ꯅꯥꯐꯔꯃꯥꯅꯤ ꯇꯧꯈꯤꯕ, ꯑꯗꯨꯒ ꯑꯜꯂꯥꯍꯒꯤ ꯌꯥꯊꯪ ꯏꯟꯈꯤꯗꯕ ꯀꯥꯐꯤꯔꯁꯤꯡ ꯑꯗꯨꯅ, ꯍꯥꯏꯕ ꯏꯟꯗꯕꯁꯤꯡ ꯑꯗꯨꯅ ꯈꯜꯂꯛꯀꯅꯤ ꯍꯁꯔꯒꯤ ꯅꯨꯃꯤꯠꯇ꯫ ꯀꯔꯤ ꯍꯥꯏꯅ ꯈꯜꯂꯛꯀꯅꯤ? ꯂꯧ, ꯀꯥꯁꯀꯦ, ꯀꯔꯤꯒꯨꯝꯕ ꯑꯩꯈꯣꯏ ꯑꯁꯤ ꯇꯨꯁꯋꯥ, ꯆꯞ ꯍꯦꯛ ꯃꯥꯟꯅꯔꯝꯃꯕ, ꯕꯤꯍꯤꯃꯨꯜ, ꯃꯈꯣꯏ ꯃꯌꯥꯝ ꯑꯁꯤ, ꯑꯔꯗꯨ, ꯖꯃꯤꯟꯒ꯫ ꯍꯥꯏꯗꯤ ꯖꯃꯤꯟ ꯑꯁꯤꯅ ꯆꯦꯠꯅ ꯆꯤꯡꯈꯥꯏꯔꯛꯑꯒ, ꯖꯃꯤꯟꯁꯤꯅ ꯑꯩꯈꯣꯏꯕꯨ ꯆꯞ ꯂꯥꯎꯅ ꯆꯞꯁꯤꯟꯈ꯭ꯔꯕ, ꯆꯞꯁꯤꯟꯈ꯭ꯔꯒ ꯖꯃꯤꯟ ꯃꯅꯨꯡꯗ ꯑꯩꯈꯣꯏꯁꯤ ꯂꯩꯈꯤꯗ꯭ꯔꯅꯦ, ꯖꯃꯤꯟꯁꯤ ꯆꯞ ꯃꯥꯟꯅꯅ ꯑꯃꯨꯛꯀ ꯂꯩꯇꯦ ꯃꯥꯟꯅꯅ ꯂꯩꯈ꯭ꯔꯕ꯫ ꯖꯃꯤꯟꯁꯤ ꯆꯦꯠꯅ ꯃꯌꯥ, ꯖꯃꯤꯟꯁꯤ ꯆꯦꯠꯅ ꯆꯤꯡꯈꯥꯏꯔꯛꯑꯒꯅꯦ, ꯑꯩꯈꯣꯏꯁꯤ ꯖꯃꯤꯟ ꯃꯅꯨꯡꯗ ꯆꯪꯈ꯭ꯔꯕꯗꯤ, ꯂꯩꯕꯥꯛ ꯑꯣꯟꯈ꯭ꯔꯕꯗꯤ, ꯖꯃꯤꯟꯁꯤꯅ ꯆꯞ ꯃꯥꯟꯅꯅ ꯂꯩꯇꯦ ꯃꯥꯟꯅꯅ ꯂꯩꯍꯧꯔꯅꯤ ꯑꯃꯨꯛꯀ꯫ ꯑꯗꯨ ꯑꯣꯏꯔꯒꯗꯤ ꯑꯩꯈꯣꯏꯁꯤ ꯉꯁꯤꯒꯤ ꯑꯖꯥꯕꯁꯤ ꯐꯪꯉꯣꯏꯗꯕꯅꯤ ꯈꯜꯂꯛꯀꯅꯦꯕ꯫ ꯍꯥꯏꯕ ꯏꯟꯗꯕꯁꯤꯡꯁꯤꯅ ꯍꯌꯦꯡ ꯈꯜꯂꯛꯀꯗꯧꯔꯤꯁꯦ꯫ ꯃꯤꯠꯇꯤ ꯑꯣꯏꯖꯔꯝꯃꯗꯦꯅ ꯈꯜꯂꯛꯀꯅꯦꯕ꯫ ꯂꯩꯕꯥꯛ ꯑꯣꯟꯖꯔꯝꯃꯗꯤ ꯑꯩꯈꯣꯏꯁꯦꯅ ꯈꯜꯂꯛꯀꯅꯦꯕ ꯃꯣꯏꯅ꯫ ꯈꯪꯕ꯭ꯔꯥ? ꯅꯨꯃꯤꯠ ꯑꯗꯨꯗ ꯈꯜꯂꯛꯀꯅꯦꯕ꯫ ꯍꯁꯔꯒꯤ ꯅꯨꯃꯤꯠꯁꯤꯗꯅꯤ ꯈꯟꯅꯔꯛꯀꯗꯧꯔꯤꯁꯤ꯫ ꯑꯗꯨꯒꯤꯗꯤ ꯍꯥꯏꯔꯤꯗꯅ, "ꯋꯌꯀꯨꯂꯨꯜ ꯀꯥꯐꯤꯔꯨ ꯌꯥ ꯂꯩꯇꯅꯤ ꯀꯨꯟꯇꯨ ꯇꯨꯔꯥꯕ" ꯍꯥꯏꯅ꯫ ꯑꯃ ꯄꯔꯥꯗ꯫ "ꯋꯌꯀꯨꯂꯨꯜ ꯀꯥꯐꯤꯔꯨ", ꯀꯥꯐꯤꯔꯁꯤꯡꯅ ꯍꯥꯏꯔꯛꯀꯅꯤ ꯀꯌꯥꯃꯠꯀꯤ ꯅꯨꯃꯤꯠꯇ, ꯍꯁꯔꯒꯤ ꯅꯨꯃꯤꯠꯇ, "ꯌꯥ ꯂꯩꯇꯅꯤ, ꯀꯥꯁ ꯀꯦ ꯍꯝ ꯃꯤꯠꯇꯤ ꯍꯣ ꯖꯥꯇꯥ" ꯍꯥꯏꯅ꯫ ꯑꯗꯨ ꯑꯣꯏꯔꯗꯤ ꯉꯁꯤꯒꯤ ꯑꯖꯥꯕꯁꯤ ꯐꯪꯉꯣꯏꯗꯕꯅꯤꯅ꯫ ꯑꯗꯒꯤ ꯁꯤ ꯃꯈꯣꯏꯅ, ꯀꯥꯐꯤꯔꯁꯤꯡꯅ ꯍꯥꯏꯕ ꯏꯟꯗꯕ ꯀꯥꯡꯕꯨꯁꯤꯡꯅ, ꯑꯩꯈꯣꯏꯁꯤ ꯂꯩꯕꯥꯛꯀ ꯆꯞ ꯃꯥꯟꯅꯔꯝꯃꯗꯤ ꯐꯒꯗꯕꯅꯤꯗꯥꯅ ꯃꯈꯣꯏꯅ ꯈꯜꯂꯛꯀꯅꯤ ꯍꯥꯏꯔꯤꯁꯦ꯫ ꯃꯁꯤ ꯍꯁꯔꯒꯤ ꯅꯨꯃꯤꯠꯇ ꯈꯜꯂꯛꯀꯅꯤ ꯍꯥꯏꯔꯤꯁꯤ ꯀꯔꯝꯕ ꯃꯇꯝꯗꯅꯣ ꯍꯥꯏꯕ ꯀꯥꯟꯗ, ꯃꯨꯐꯁꯁꯤꯔꯤꯟ ꯈꯔꯅ ꯑꯁꯨꯝꯅ ꯄꯤꯔꯤ, ꯀꯔꯤ ꯍꯥꯏꯅ, ꯑꯜꯂꯥꯍ ꯇꯕꯥꯔꯛ ꯋ ꯇꯥꯂꯥꯅ ꯖꯥꯟꯋꯔꯁꯤꯡꯁꯦ, ꯁꯥ ꯁꯟꯁꯤꯡꯁꯦ ꯍꯌꯦꯡ ꯍꯤꯁꯥꯕ ꯂꯧꯔꯛꯀꯅꯦꯕ꯫ ꯁꯥ ꯁꯟ, ꯊꯋꯥꯏ ꯄꯥꯟꯕ ꯁꯥ ꯁꯟꯁꯤꯡꯁꯦ ꯍꯌꯦꯡ ꯖꯤꯕꯁꯤꯡꯁꯦ ꯑꯜꯂꯥꯍꯅ ꯍꯤꯁꯥꯕ ꯂꯧꯒꯅꯦꯕ ꯃꯈꯣꯏꯁꯤꯁꯨ꯫ ꯃꯆꯤ ꯄꯥꯟꯕ ꯌꯍꯥ ꯇꯛ ꯀꯦ ꯀꯗꯥꯏ ꯐꯥꯎꯗꯤ ꯂꯧꯅꯤ ꯍꯥꯏꯕ ꯃꯇꯝꯗ, ꯃꯆꯤ ꯄꯥꯟꯕ ꯍꯥꯃꯦꯡꯅ ꯃꯆꯤ ꯄꯥꯟꯗꯕ ꯍꯥꯃꯦꯡꯗ ꯋꯥꯏꯈꯤꯕꯁꯦ, ꯁꯤꯒꯤ ꯐꯥꯎꯕ ꯍꯌꯦꯡ ꯃꯆꯤ ꯄꯥꯟꯕꯗꯨꯗꯒꯤ ꯂꯧꯅꯦꯕ ꯁꯖꯥ꯫ ꯅꯪꯅ ꯃꯆꯤ ꯄꯥꯟꯗꯕ ꯍꯥꯃꯦꯡꯗ ꯅꯪꯅ ꯅꯆꯤ ꯄꯥꯜꯂꯦ, ꯅꯪꯅ ꯋꯥꯏꯈꯤꯗꯨ ꯀꯔꯤꯒꯤꯅꯣ ꯍꯥꯏꯅ꯫ ꯁꯥ ꯃꯁꯦꯟ ꯐꯥꯎꯕ ꯍꯤꯁꯥꯕ ꯀꯤꯇꯥꯕ ꯂꯧꯅꯦꯕ꯫ ꯍꯤꯁꯥꯕ ꯀꯤꯇꯥꯕꯁꯤ ꯂꯧꯔꯒ ꯃꯥꯒꯤ ꯗꯟꯗꯤꯁꯤ ꯄꯤꯍꯟꯒꯅꯦꯕ ꯑꯜꯂꯥꯍꯅ꯫ ꯍꯌꯦꯡ ꯑꯃꯨꯛꯀ ꯃꯥꯕꯨꯁꯨ ꯑꯃꯨꯛ ꯋꯥꯏꯍꯟꯒꯅꯤ, ꯗꯟꯗꯤ ꯄꯤꯅꯦꯕ꯫ ꯍꯤꯁꯥꯞꯁꯦ ꯗꯟꯗꯤ ꯄꯤꯅꯍꯜꯂ ꯃꯇꯨꯡ, ꯕꯤꯆꯥꯔ ꯂꯣꯏꯔ ꯃꯇꯨꯡꯗꯅꯦ, ꯁꯥꯁꯤꯡꯁꯤꯒꯤꯗꯤ ꯕꯤꯆꯥꯔ ꯂꯣꯏꯈꯤꯕꯒ ꯃꯈꯣꯏꯗꯤ ꯂꯩꯕꯥꯛ ꯂꯣꯏꯅ ꯑꯣꯜꯍꯟꯈ꯭ꯔꯅꯦꯕ ꯑꯜꯂꯥꯅ꯫ ꯖꯥꯅꯋꯥꯔ ꯖꯤꯕ ꯄꯥꯟꯕꯁꯤꯡꯁꯦ ꯑꯖꯥꯕ ꯄꯤꯔꯔꯣꯏꯕ꯫ ꯑꯗꯨꯒꯤ ꯃꯇꯨꯡꯗꯩꯗꯤ ꯗꯥꯛ ꯂꯥꯎ ꯂꯩꯕꯥꯛ ꯑꯣꯜꯍꯟꯈ꯭ꯔꯅꯦꯕ꯫ ꯃꯈꯣꯏꯅ ꯂꯩꯕꯥꯛ ꯑꯣꯟꯕꯗꯨ ꯎꯔꯒ ꯀꯥꯐꯤꯔꯁꯤꯡꯅ ꯍꯥꯏꯔꯛꯀꯅꯦꯕ, "ꯑꯩꯈꯣꯏꯁꯨ ꯆꯞ ꯃꯥꯟꯅꯅ ꯂꯩꯕꯥꯛ ꯑꯣꯜꯂꯝꯃꯗꯤ ꯐꯒꯗꯃꯤꯗꯥꯅ" ꯍꯥꯏꯕꯅꯤ ꯁꯤꯗ꯫ ꯑꯗꯨ ꯎꯕꯗ ꯍꯥꯏꯔꯤꯃꯦꯅ ꯕꯥꯖꯨ ꯃꯨꯐꯁꯤꯔꯤꯟ ꯈꯔꯅ ꯍꯥꯏꯌꯦꯕ꯫ ꯑꯗꯨ ꯎꯕꯗ ꯍꯥꯏꯔꯤꯃꯦꯅ꯫ ꯍꯥꯏꯔꯛꯀꯗꯣꯔꯤꯃꯦꯅ꯫ "ولا يكتمون الله حديثا", ꯃꯈꯣꯏꯅꯗꯤ ꯂꯣꯠꯁꯤꯟꯒꯅꯤ꯫ ꯏꯃꯥꯟ ꯋꯥꯂꯥꯁꯤꯡꯗꯨꯅ, ꯑꯜꯂꯥꯍꯒꯤ ꯍꯥꯏꯕ ꯏꯟꯕ ꯏꯃꯥꯟ ꯋꯥꯂꯥꯁꯤꯡꯗꯨꯅ ꯍꯌꯦꯡ ꯑꯔꯁꯀꯤ ꯁꯌꯥꯒꯤ ꯎꯔꯨꯝ ꯇꯥꯡꯉ ꯂꯩꯗꯨꯅ ꯖꯟꯅꯠꯇ ꯆꯪꯕ ꯃꯇꯝꯗꯣ, ꯑꯗꯨꯗ ꯃꯈꯣꯏꯅ ꯈꯟꯒꯅꯦꯕ, "ꯍꯥꯏ, ꯖꯟꯅꯠꯁꯤꯗꯤ ꯀꯅꯥꯝꯇ ꯆꯪꯗꯦꯅꯦ, ꯏꯃꯥꯟ ꯋꯥꯂꯥ ꯃꯨꯁꯜꯃꯥꯟ ꯅꯠꯇꯅ ꯀꯅꯥꯒꯨꯝꯕ ꯑꯃꯐꯥꯎ ꯖꯟꯅꯠꯇ ꯆꯪꯗꯦꯅꯦ꯫ ꯑꯩꯈꯣꯏ ꯂꯣꯏꯅ ꯈꯠꯇꯣꯛꯑꯒ ꯏꯃꯥꯟ ꯋꯥꯂꯥ ꯃꯨꯁꯜꯃꯥꯟ ꯑꯣꯏꯈꯤꯕ ꯀꯥꯡꯕꯨꯗꯨꯗꯅꯤ ꯂꯣꯏꯅ ꯖꯟꯅꯠꯇ ꯊꯥꯖꯤꯜꯂꯤꯁꯤ꯫ ꯑꯗꯨꯗꯤ ꯑꯩꯈꯣꯏꯁꯨ ꯒꯨꯅꯥ ꯑꯝꯇ ꯇꯧꯔꯛꯇꯦ, ꯑꯩꯈꯣꯏꯁꯨ ꯁꯤꯔꯛꯀ ꯇꯧꯔꯛꯇꯦ, ꯑꯐꯕ ꯊꯕꯛꯇ ꯑꯝꯇ ꯇꯧꯔꯛꯑꯦꯅ ꯑꯩꯈꯣꯏꯁꯨ ꯈꯨꯝꯃꯁꯤꯅꯦꯅ" ꯃꯈꯣꯏꯁꯨ ꯃꯥꯟꯅꯔꯒ ꯍꯥꯏꯔꯛꯑꯅꯦꯕ ꯀꯔꯤꯅ, "ꯑꯦ ꯑꯜꯂꯥ, ꯑꯩꯈꯣꯏ ꯁꯤꯔꯛꯀ ꯇꯧꯔꯛꯇꯦ, ꯑꯦ ꯑꯜꯂꯥ, ꯑꯩꯈꯣꯏ ꯅꯪ ꯅꯠꯇꯅ ꯀꯅꯥꯁꯨ ꯂꯥꯜꯂꯛꯇꯦ" ꯀꯥꯏꯅ ꯃꯣꯏ ꯈꯨꯝꯃꯛꯀꯅꯦꯕ, ꯈꯪꯕ꯭ꯔꯥ? ꯑꯗꯨꯗ ꯑꯜꯂꯥꯅꯅꯦ, ꯏꯃꯥꯟ ꯋꯥꯂꯥꯁꯨ ꯀꯔꯤ ꯒꯨꯅꯥ ꯇꯧꯗꯕꯒꯤ ꯆꯪꯍꯜꯂꯤꯃꯤꯅ, ꯑꯩꯈꯣꯏꯁꯨ ꯒꯨꯅꯥ ꯇꯧꯗꯦꯅ ꯍꯥꯏꯔꯁꯤ꯫ ꯑꯩꯅ ꯃꯈꯣꯏꯁꯦ ꯍꯥꯏꯅꯔꯛꯑꯅꯦꯕ, ꯈꯪꯕ꯭ꯔꯥ? ꯍꯥꯏꯅꯔꯛꯄ ꯀꯥꯟꯗ ꯑꯜꯂꯥꯅꯅꯦ, ꯃꯈꯣꯏ ꯃꯈꯣꯏꯅ ꯇꯧꯈꯤꯕ, ꯈꯨꯠꯅ ꯇꯧꯈꯤꯕ ꯒꯨꯅꯥꯗꯨ ꯈꯨꯠꯄꯨ ꯃꯔꯣꯟ ꯊꯣꯛꯍꯜꯂꯅꯤ꯫ ꯆꯤꯟꯅ ꯇꯧꯈꯤꯕꯗꯨ ꯆꯤꯟꯅ, ꯐꯥꯏꯒꯟꯅ ꯇꯧꯈꯤꯕꯗꯨ ꯐꯥꯏꯒꯟꯅ, ꯈꯣꯡꯅ ꯇꯧꯈꯤꯕꯗꯨ ꯈꯣꯡꯅ ꯍꯥꯏꯔꯅꯦꯕ꯫ ꯃꯇꯝꯗꯨꯗ ꯑꯩꯈꯣꯏ ꯒꯨꯅꯥ ꯑꯝꯇ ꯇꯧꯗꯦ, ꯁꯤꯔꯛꯀ ꯇꯧꯗꯦꯅ ꯃꯆꯤꯟꯅ ꯈꯨꯝꯃꯛꯀꯅꯦꯕ꯫ ꯈꯨꯝꯃꯛꯄ ꯀꯥꯟꯗ ꯑꯜꯂꯥꯅ ꯃꯆꯤꯟꯁꯤ ꯗꯛ ꯂꯥꯎꯅ ꯃꯣꯍꯣꯔ ꯌꯩꯁꯤꯟꯈ꯭ꯔꯦꯗꯅ, ꯑꯗꯨꯒ ꯃꯥꯅ ꯇꯧꯈꯤꯕ ꯍꯛꯆꯥꯡꯒꯤ ꯀꯌꯥꯠ ꯀꯌꯥꯠꯁꯤꯅ ꯇꯧꯈꯤꯕ ꯊꯕꯛ ꯃꯈꯣꯏꯗꯨ, ꯐꯠꯇꯕ ꯃꯈꯣꯏꯗꯨ ꯍꯦꯛ ꯂꯣꯏꯅ ꯄꯨꯊꯣꯛꯍꯜꯂꯅꯦꯕ꯫ ꯀꯨꯔꯥꯟ ꯌꯥꯁꯤꯟꯗ ꯍꯥꯏꯔꯤꯗꯅ, "اليوم نختم على أفواههم", ꯉꯁꯤꯒꯤ ꯍꯁꯔꯒꯤ ꯅꯨꯃꯤꯠ ꯑꯁꯤꯗꯗꯤ ꯑꯩꯅ ꯅꯈꯣꯏꯒꯤ ꯅꯆꯤꯟꯁꯤꯡꯗꯨ ꯃꯣꯍꯣꯔ ꯌꯩꯁꯤꯟꯈ꯭ꯔꯅꯤ, ꯊꯤꯡꯖꯤꯟꯈ꯭ꯔꯅꯤ, ꯁꯣ ꯂꯣꯟꯁꯤꯟꯈ꯭ꯔꯅꯤ ꯅꯆꯤꯟꯁꯤꯡꯗꯨ꯫ "وتكلمنا أيديهم", ꯅꯈꯣꯏꯒꯤ ꯅꯈꯨꯠꯁꯤꯡꯗꯨꯒ ꯑꯩꯅ ꯋꯥꯔꯤ ꯁꯥꯟꯅꯔꯅꯤ꯫ "وتشهد أرجلهم", ꯅꯈꯣꯏꯒꯤ ꯅꯈꯣꯡꯁꯤꯡꯗꯨꯒ, ꯅꯈꯣꯡꯁꯤꯡ ꯑꯗꯨꯅ ꯒꯋꯥ ꯄꯤꯍꯜꯂꯅꯤ, ꯁꯥꯈꯤ ꯄꯤꯍꯜꯂꯅꯤ꯫ ꯈꯪꯕ꯭ꯔꯥ? "تكلمنا أيديهم وتشهد أرجلهم بما كانوا يكسبون", ꯅꯈꯣꯏ ꯅꯈꯣꯏꯅ ꯇꯧꯈꯤꯕ ꯊꯕꯛꯁꯤꯡ ꯑꯗꯨ ꯂꯣꯏꯅꯃꯛꯀꯤ ꯂꯣꯏꯅꯃꯛ ꯑꯩꯅ ꯐꯣꯡꯗꯣꯛꯍꯜꯂꯛꯑꯅꯤꯅ ꯑꯜꯂꯥꯅ ꯍꯥꯏ꯫ ꯁꯨꯃꯥꯏꯅ ꯐꯣꯡꯗꯣꯛꯍꯜꯂꯛꯄ ꯃꯇꯝꯗꯣ, ꯑꯗꯨꯗꯒꯤꯗꯤ ꯎꯄꯥꯏ ꯂꯩꯇꯗꯅ ꯃꯈꯣꯏꯁꯤ ꯀꯔꯤꯅ ꯍꯥꯏꯔꯛꯑꯅꯤ? ꯂꯣꯠꯄ ꯉꯝꯃꯔꯣꯏ꯫ "ꯆꯨꯝꯃꯤ ꯑꯜꯂꯥ, ꯑꯩꯈꯣꯏ ꯇꯧꯔꯛꯇꯦ, ꯑꯩꯈꯣꯏ ꯁꯤꯁꯤ ꯇꯧꯈꯤ, ꯁꯤꯁꯤ ꯇꯧꯈꯤꯅ"꯫ ꯃꯥꯅ ꯃꯥꯅ ꯇꯧꯈꯤꯕ ꯒꯨꯅꯥꯗꯨ ꯉꯁꯥꯏ ꯃꯁꯥꯒꯤ ꯍꯛꯆꯥꯡ ꯀꯌꯥꯠ ꯃꯈꯣꯏꯅ ꯄꯤꯔꯛꯑꯃꯤꯅ ꯆꯦꯟꯕ ꯌꯥꯔꯛꯇꯗꯅꯅꯦ, ꯈꯨꯝꯗꯣꯔꯛꯑꯅꯦꯕ ꯑꯩꯈꯣꯏ ꯆꯨꯝꯃꯦꯅ꯫ ꯑꯗꯨꯕꯨ ꯁꯤꯗ ꯀꯔꯤꯅ ꯍꯥꯏꯔꯤ ꯑꯜꯂꯥꯅ? "ولا يكتمون الله حديثا", ꯅꯨꯃꯤꯠ ꯑꯗꯨꯗꯗꯤ ꯃꯈꯣꯏꯅ ꯑꯜꯂꯥꯍꯒꯤ ꯃꯃꯥꯡꯗ ꯂꯣꯠꯂꯔꯣꯏꯌꯦ꯫ ꯀꯔꯤꯒꯨꯝꯕ ꯋꯥꯐꯝ ꯑꯃ ꯐꯥꯎꯕ ꯉꯝꯃꯔꯣꯏꯕ ꯂꯣꯠꯄ꯫ ꯂꯣꯠꯇꯨꯅ ꯍꯣꯠꯅꯔꯝꯒꯅꯤ, ꯉꯝꯃꯛꯇ꯭ꯔꯕ ꯀꯥꯟꯗ ꯃꯈꯣꯏ ꯐꯣꯡꯗꯣꯔꯛꯑꯅꯦꯕ꯫ ꯃꯈꯣꯏꯅ ꯂꯣꯠꯄ ꯉꯝꯗꯗꯅ ꯐꯣꯡꯗꯣꯔꯛꯀꯗꯕ ꯋꯥꯐꯝꯗꯨꯕꯨ ꯑꯜꯂꯥꯍꯅ ꯁꯤꯗ ꯀꯔꯤ ꯍꯥꯏꯔꯤ? "ولا يكتمون الله حديثا", ꯅꯨꯃꯤꯠ ꯑꯗꯨꯗ ꯃꯈꯣꯏ ꯂꯣꯠꯂꯔꯣꯏ ꯑꯜꯂꯥꯍꯒꯤ ꯃꯃꯥꯡꯗ, حديثا, ꯀꯔꯤꯒꯨꯝꯕ ꯍꯗꯤꯁ ꯑꯃ ꯐꯥꯎꯕ, ꯋꯥꯐꯝ ꯑꯃ ꯐꯥꯎꯕ, ꯀꯔꯤꯒꯨꯝꯕ ꯋꯥꯐꯝ ꯑꯃ ꯐꯥꯎ ꯂꯣꯠꯄ ꯉꯝꯃꯔꯣꯏꯕ ꯑꯜꯂꯥꯍꯒꯤ ꯃꯃꯥꯡꯗ꯫ ꯁꯤꯐꯥꯎꯇꯪ ꯇꯧꯔꯁꯤ꯫ ꯑꯌꯥꯠ 42꯫